ꯃꯌꯥꯝ ꯐꯤꯂꯝ ꯑꯃꯈꯛꯇꯪ ꯑꯦꯛꯁꯄ꯭ꯂꯦꯟ ꯇꯧꯖꯔꯝꯒꯦ꯫ ꯐꯤꯂꯝ ꯑꯗꯨꯒꯤ ꯃꯃꯤꯡꯅ ꯗ ꯒ꯭ꯔꯦꯠ ꯒꯦꯠꯁꯕꯤ, ꯑꯗꯨꯒ ꯃꯍꯥꯛꯅ ꯐꯪꯈꯤꯕ IMDb ꯔꯦꯇꯤꯡꯅ 10ꯒꯤ ꯃꯅꯨꯡꯗ 7.2ꯅꯤ꯫ ꯐꯤꯂꯝ ꯑꯁꯤ 2013ꯗ ꯔꯤꯂꯤꯁ ꯇꯧꯈꯤꯕ ꯐꯤꯂꯝ ꯑꯃꯅꯤ꯫ ꯍꯣꯔꯦꯟ ꯌꯥꯎꯔꯛꯀꯗꯕ ꯀꯦꯔꯦꯛꯇꯔ ꯈꯔꯒꯤ ꯃꯃꯤꯡꯒ ꯍꯥꯏꯖꯔꯝꯒꯦ꯫ ꯑꯍꯥꯟꯕꯗ ꯖꯦ ꯒꯦꯠꯁꯕꯤ꯫ ꯖꯦ ꯒꯦꯠꯁꯕꯤꯒꯤ ꯔꯣꯜ ꯂꯧꯔꯤꯕꯅ ꯂꯤꯑꯣꯅꯥꯔꯗꯣ ꯗ ꯗꯤꯀꯥꯄ꯭ꯔꯤꯑꯣ꯫ ꯅꯤꯛ ꯀꯦꯔꯥꯋꯦꯒꯤ ꯔꯣꯜ ꯂꯧꯔꯤꯕꯅ ꯇꯣꯕꯦ ꯃꯦꯒꯨꯋꯥꯌꯔ꯫ ꯇꯣꯝ ꯕ꯭ꯌꯨꯀꯦꯅꯟꯒꯤ ꯔꯣꯜ ꯂꯧꯔꯤꯕꯅ ꯖꯣꯜ ꯏꯗꯖꯔꯇꯣꯟ꯫ ꯗꯦꯁꯤꯒꯤ ꯔꯣꯜ ꯂꯧꯔꯤꯕꯅ ꯀꯦꯔꯤ ꯃꯨꯂꯤꯒꯥꯟ꯫ ꯃꯦꯌꯔ ꯋꯨꯜꯐꯁꯟꯒꯤ ꯔꯣꯜ ꯂꯧꯔꯤꯕꯅ ꯑꯃꯤꯇꯥꯚ ꯕꯆꯟ꯫ ꯖꯣꯔꯗꯥꯟ ꯕꯦꯀꯔꯒꯤ ꯔꯣꯜ ꯂꯧꯔꯤꯕꯅ ꯏꯂꯤꯖꯥꯕꯦꯊ ꯗꯦꯕꯦꯀꯤ꯫ ꯋꯤꯜꯁꯟꯒꯤ ꯔꯣꯜ ꯂꯧꯔꯤꯕꯅ ꯖꯦꯁꯣꯟ ꯀ꯭ꯂꯥꯔꯛ꯫ ꯃꯥꯔꯇꯜꯒꯤ ꯔꯣꯜ ꯂꯧꯔꯤꯕꯅ ꯏꯜꯁꯥ ꯐꯤꯁꯔ꯫ ꯍꯔꯖꯣꯛꯀꯤ ꯔꯣꯜ ꯂꯧꯔꯤꯕꯅ ꯔꯤꯆꯥꯔꯗ ꯀꯥꯔꯇꯔ꯫ ꯑꯍꯥꯟꯕ ꯁꯤꯟꯁꯤꯗ ꯅꯤꯛ ꯁꯥꯏꯀ꯭ꯔꯦꯇꯤꯛꯀꯤ ꯀ꯭ꯂꯤꯅꯤꯛ ꯑꯃꯗ ꯂꯩꯔꯝꯃꯤ, ꯑꯗꯨꯒ ꯃꯍꯥꯛꯀꯤ ꯊꯣꯛꯈ꯭ꯔꯕ ꯍꯧꯈ꯭ꯔꯕ ꯊꯧꯗꯣꯛꯁꯤꯡ ꯑꯗꯨ ꯗꯣꯛꯇꯔꯗ ꯋꯥꯔꯤ ꯑꯣꯏꯅ ꯂꯤꯔꯝꯃꯤ꯫ ꯅꯤꯛ ꯃꯍꯥꯛꯅ ꯅꯍꯥ ꯑꯣꯏꯔꯤꯉꯩ ꯃꯇꯝꯗ ꯌꯥꯝꯅ ꯈꯨꯗꯣꯡꯊꯤꯕ ꯇꯥꯈꯤꯕ ꯆꯍꯤꯅꯤ꯫ ꯃꯍꯥꯛꯀꯤ ꯃꯄꯥꯅ ꯃꯉꯣꯟꯗ ꯑꯦꯗꯚꯥꯏꯁ ꯀꯌꯥ ꯑꯃ ꯄꯤꯈꯤ, ꯃꯇꯝ ꯄꯨꯝꯅꯃꯛꯇ ꯑꯐꯕ ꯃꯤꯁꯤꯡ ꯂꯣꯏꯅꯅꯕ, ꯎꯅꯅꯕ ꯍꯣꯠꯅꯧ ꯍꯥꯏꯅ꯫ ꯃꯍꯥꯛꯀꯤ ꯃꯄꯥꯅ ꯃꯉꯣꯟꯗ ꯄꯤꯈ꯭ꯔꯤꯕ ꯑꯦꯗꯚꯥꯏꯁꯁꯤꯡ ꯑꯗꯨ ꯂꯣꯏꯅ ꯃꯥꯡꯍꯟꯈꯤ, ꯑꯗꯨꯒ ꯃꯍꯥꯛꯀꯤ ꯃꯄꯥꯅ ꯄꯤꯈ꯭ꯔꯤꯕ ꯑꯦꯗꯚꯥꯏꯁꯁꯤꯡ ꯑꯗꯨꯒꯤ ꯃꯅꯨꯡꯗ ꯑꯃꯈꯛꯇꯪꯗꯤ ꯃꯍꯥꯛꯅ ꯉꯥꯛꯇꯨꯅ ꯆꯠꯈꯤ꯫ ꯃꯈꯣꯏ ꯃꯌꯥꯝ ꯌꯨ ꯊꯛꯇꯨꯅ ꯃ꯭ꯌꯨꯖꯤꯛꯇ ꯉꯥꯎꯗꯨꯅ ꯂꯩꯈꯤ꯫ ꯀꯅꯥꯝꯇꯅ ꯑꯅꯧꯕ ꯑꯃ ꯄꯨꯊꯣꯛꯅꯕꯒꯤ ꯋꯥꯈꯜ ꯑꯃꯠꯇ ꯈꯟꯈꯤꯗꯦ꯫ ꯃꯍꯥꯛꯅ ꯅ꯭ꯌꯨ ꯌꯣꯔꯛꯇ ꯂꯥꯛꯄ ꯃꯇꯝꯗ ꯌꯥꯝꯅ ꯍꯩꯅꯈꯤꯗꯦ, ꯃꯤꯁꯤꯡ ꯂꯣꯏꯅꯕ ꯍꯩꯅꯈꯤꯗꯦ, ꯄꯨꯝꯅꯃꯛ ꯑꯃꯠꯇ ꯍꯩꯅꯈꯤꯗꯦ꯫ ꯃꯤꯑꯣꯏ ꯑꯃꯈꯛꯅ ꯃꯍꯥꯛꯀꯤ ꯍꯩꯅꯗꯕꯗꯨ ꯂꯣꯏꯅ ꯃꯥꯡꯍꯟꯈꯤ, ꯂꯣꯏꯅ ꯍꯩꯅꯍꯟꯈꯤ꯫ ꯗꯣꯛꯇꯔꯗꯨꯅ ꯃꯤꯑꯣꯏ ꯑꯃ ꯍꯥꯏꯕꯗꯤ ꯀꯅꯥꯅꯣ? ꯅꯤꯛꯅ ꯒꯦꯠꯁꯕꯤ꯫ ꯗꯣꯛꯇꯔꯅ ꯃꯍꯥꯛ ꯅꯍꯥꯛꯀꯤ ꯃꯔꯨꯞꯂꯥ? ꯅꯤꯛ ꯊꯣꯡꯅꯥꯎ ꯃꯄꯥꯟꯗ ꯊꯣꯛꯂꯛꯇꯨꯅ, ꯃꯍꯥꯛ ꯅꯨꯄꯤ ꯊꯤꯗꯕ ꯑꯁꯥ ꯌꯥꯝꯅ ꯆꯥꯎꯕ ꯃꯤꯅꯤ꯫ ꯑꯩꯅ ꯊꯦꯡꯅꯔꯛꯄ ꯃꯤꯁꯤꯡꯗꯒꯤ ꯑꯩ ꯃꯍꯥꯛꯄꯨ ꯑꯃꯨꯛ ꯍꯟꯅ ꯎꯅꯕ ꯄꯥꯝꯃꯤ꯫ ꯃꯉꯣꯟꯗ ꯀꯔꯤꯒꯨꯝꯕ ꯑꯃ ꯂꯩ꯫ ꯃꯍꯥꯛꯁꯤ ꯌꯥꯝꯅ ꯈꯪꯒꯟꯕ ꯃꯤꯅꯤ꯫ ꯃꯍꯥꯛꯁꯤ ꯃꯥꯏꯜ 10,000ꯃꯨꯛ ꯂꯥꯞꯄ ꯃꯐꯝꯗ ꯖ꯭ꯋꯥꯔ ꯍꯥꯕꯗꯨ ꯈꯪꯕ ꯉꯝꯕ ꯃꯦꯆꯤꯟ ꯑꯃꯒꯨꯝꯕꯅꯤ꯫ ꯗꯣꯛꯇꯔꯗꯨꯅ, ꯅꯪꯅ ꯃꯥ ꯀꯗꯥꯏꯗ ꯊꯦꯡꯅꯈꯤꯕꯒꯦ? ꯅꯤꯛꯅ ꯄꯥꯔꯇꯤ ꯑꯃꯗ ꯍꯥꯏꯗꯨꯅ ꯋꯥꯔꯤ ꯂꯤꯔꯛꯏ꯫ ꯅ꯭ꯌꯨ ꯌꯣꯔꯛ ꯁꯝꯃꯔ 1922, ꯁꯤꯇꯤ ꯑꯗꯨ ꯀꯟꯇ꯭ꯔꯣꯜ ꯇꯧꯕ ꯉꯝꯗꯅ ꯃ꯭ꯌꯨꯖꯤꯛꯇ ꯉꯥꯎꯔꯝꯃꯤ꯫ ꯁꯥꯒꯠꯄ ꯈꯣꯒꯠꯄꯁꯨ ꯔꯦꯀꯣꯔꯗ ꯂꯩꯅ ꯋꯥꯡꯈꯠꯂꯛꯂꯤ, ꯑꯗꯨꯒ ꯐꯦꯛꯇꯔꯤ ꯏꯟꯗꯁꯇ꯭ꯔꯤꯁꯤꯡꯁꯨ ꯈꯣꯡꯐꯝ ꯆꯦꯠꯅ ꯂꯤꯡꯈꯠꯅꯔꯛꯂꯤ꯫ ꯑꯗꯨꯅ ꯄꯥꯔꯇꯤ ꯁꯤꯟꯕꯒꯤ ꯆꯥꯡꯁꯨ ꯑꯆꯧꯕ ꯉꯥꯛꯇ ꯁꯤꯜꯂꯝꯃꯤ꯫ ꯌꯨꯁꯨ ꯌꯥꯝꯅ ꯍꯣꯡꯅ ꯃꯔꯥꯡ ꯀꯥꯏꯅ ꯁꯨꯡꯂꯤ꯫ ꯋꯥꯜ ꯁ꯭ꯇ꯭ꯔꯤꯠꯁꯤꯗꯅ ꯅꯍꯥ ꯑꯣꯏꯕꯁꯤꯡꯒꯤ ꯑꯃꯗꯤ ꯃꯌꯥꯝꯒꯤ ꯊꯕꯛ ꯐꯪꯅꯕꯒꯤ ꯄꯥꯟꯗꯝ ꯑꯣꯏꯔꯤ꯫ ꯅꯤꯛꯁꯨ ꯃꯌꯥꯝꯗꯨꯒꯤ ꯃꯅꯨꯡꯗ ꯑꯃꯅꯤ꯫ ꯃꯍꯥꯛ ꯂꯣꯡ ꯑꯥꯏꯂꯦꯟꯗ ꯂꯩꯕ ꯁꯤꯇꯤꯗꯒꯤ ꯃꯥꯏꯜ 20 ꯂꯥꯞꯅ ꯂꯩꯕ ꯚꯥꯔꯥ ꯑꯃꯗ ꯂꯩ꯫ ꯃꯐꯝ ꯑꯗꯨꯒꯤ ꯃꯃꯤꯡꯅ ꯋꯦꯁ ꯏꯛ ꯀꯧꯏ꯫ ꯃꯍꯥꯛꯀꯤ ꯋꯥꯜ ꯃꯅꯤꯡꯗ ꯑꯆꯧꯕ ꯀꯣꯅꯨꯡ ꯑꯃ ꯂꯩ, ꯖꯦꯟꯇꯜꯃꯦꯟ ꯑꯃꯒꯤꯅꯤ꯫ ꯃꯍꯥꯛ ꯍꯧꯖꯤꯛ ꯐꯥꯎꯕꯒꯤ ꯑꯣꯏꯅꯗꯤ ꯎꯅꯗ꯭ꯔꯤ, ꯃꯃꯤꯡꯅ ꯒꯦꯠꯁꯕꯦ ꯀꯧꯏ꯫ ꯑꯁꯦꯡꯕ ꯋꯥꯔꯤꯗ ꯑꯃꯨꯛꯀ ꯂꯥꯛꯏ꯫ ꯗꯣꯛꯇꯔꯅ ꯃꯍꯥꯛ ꯅꯍꯥꯛꯀꯤ ꯌꯨꯝ ꯊꯪꯅꯕ ꯃꯤꯔꯥ? ꯅꯤꯛꯅ ꯑꯩꯒꯤ ꯌꯨꯝ ꯊꯪꯅꯕ ꯃꯤ ꯍꯥꯏꯗꯨꯅ ꯋꯥꯔꯤ ꯑꯃꯨꯛꯀ ꯃꯈꯥ ꯇꯥꯅ ꯂꯤꯔꯛꯏ꯫ ꯀꯥꯂꯦꯟ ꯊꯥ ꯃꯇꯝꯗ ꯃꯍꯥꯛꯀꯤ ꯑꯪꯀꯜꯒꯤ ꯃꯆꯥꯅꯨꯄꯤ ꯗꯦꯁꯤ ꯍꯣꯏꯗ ꯆꯥꯛ ꯆꯥꯕ ꯆꯠꯂꯤ꯫ ꯃꯍꯥꯛꯅ ꯂꯩꯔꯤꯕꯁꯤꯅ ꯋꯦꯁ ꯏꯛꯀꯤ ꯇꯨꯔꯦꯟ ꯋꯥꯡꯃꯗ ꯂꯩꯕ ꯏꯁ ꯏꯛ ꯍꯥꯏꯔꯤꯕ ꯃꯐꯝ ꯑꯗꯨꯗꯅꯤ꯫ ꯃꯍꯥꯛꯀꯤ ꯅꯨꯄꯥꯅ ꯑꯃꯦꯔꯤꯀꯥꯒꯤ ꯄꯩꯁꯥ ꯌꯥꯝꯅ ꯄꯥꯏꯕ ꯅꯨꯄꯥꯅꯤ꯫ ꯃꯃꯤꯡꯅ ꯇꯣꯝ ꯕ꯭ꯌꯨꯀꯦꯅꯦꯟ ꯀꯧꯏ꯫ ꯃꯍꯥꯛꯀ ꯅꯤꯛꯀ ꯄꯨꯜꯂꯛꯄꯅ ꯌꯨꯅꯤꯚꯔꯁꯤꯇꯤ ꯑꯃꯗꯒꯤ ꯄꯨꯜꯂꯛꯄꯅꯤ꯫ ꯃꯍꯥꯛꯇꯤ ꯁꯥꯟꯅꯔꯣꯏ ꯑꯣꯏꯅ ꯍꯧꯔꯛꯏ꯫ ꯃꯍꯥꯛ ꯍꯧꯖꯤꯛꯇꯤ ꯃꯥꯏ ꯄꯥꯛꯄ ꯃꯤ ꯑꯣꯏꯔꯦ꯫ ꯑꯗꯨꯅ ꯇꯣꯉꯥꯟ ꯇꯣꯉꯥꯟꯕ ꯃꯤ ꯀꯌꯥꯁꯨ ꯄꯨꯜꯂꯦ꯫ ꯁꯥꯟꯅꯕ ꯂꯣꯏꯔꯒ ꯆꯪꯂꯛꯄ ꯃꯇꯝꯗ ꯃꯍꯥꯛꯀꯤ ꯊꯕꯛ ꯇꯧꯕ ꯃꯤ ꯑꯃꯅ ꯐꯣꯟ ꯂꯥꯛꯑꯦ ꯍꯥꯏꯗꯨꯅ ꯇꯣꯝꯗ ꯄꯤ꯫ ꯅꯨꯄꯤꯒꯤ ꯈꯣꯟꯖꯦꯜꯗ ꯑꯩꯅꯤ ꯍꯥꯏꯔꯛꯏ꯫ ꯇꯣꯝ ꯕ꯭ꯌꯨꯀꯦꯅꯦꯟꯅ "ꯅꯪ ꯃꯐꯝ ꯑꯁꯤꯗꯩꯁꯤꯗ ꯑꯩꯗ ꯐꯣꯟ ꯇꯧꯔꯛꯀꯅꯨ" ꯍꯥꯏꯗꯨꯅ ꯐꯣꯟꯗꯨ ꯊꯝꯃꯤ꯫ ꯃꯇꯝꯗꯨꯗ ꯅꯤꯛꯅ ꯇꯣꯝꯗ ꯀꯧꯔꯛꯄꯗꯨꯗ ꯌꯥꯝꯅ ꯍꯔꯥꯎꯅ ꯀꯥ ꯑꯃꯗ ꯆꯪꯃꯤꯟꯅꯔꯛꯇꯨꯅ ꯃꯍꯥꯛꯅ ꯄꯣꯂꯣ ꯁꯥꯟꯅꯕꯗ ꯐꯪꯂꯛꯈꯤꯕ ꯄ꯭ꯔꯥꯏꯖ ꯃꯌꯥꯝꯁꯤꯡꯗꯨ ꯌꯦꯡꯍꯟꯗꯨꯅ ꯀꯥ ꯑꯃꯗ ꯑꯃꯨꯛꯀ ꯆꯪꯃꯤꯟꯅꯔꯛꯏ꯫ ꯃꯌꯥꯝ, ꯄꯣꯂꯣ ꯍꯥꯏꯕꯁꯤ ꯃꯁꯥꯟꯅ ꯑꯁꯤ ꯑꯩꯈꯣꯏ ꯀꯪꯂꯩꯄꯥꯛꯇꯒꯤ ꯍꯧꯈꯤꯕꯅꯤ꯫ ꯑꯁꯨꯛ ꯌꯥꯝꯅ ꯐꯖꯕ ꯐꯤꯂꯝ, ꯌꯥꯝꯅ ꯃꯔꯨ ꯑꯣꯏꯕ ꯔꯣꯜ ꯂꯧꯔꯤꯕ ꯇꯣꯝ ꯕ꯭ꯌꯨꯀꯦꯅꯦꯟꯅ ꯄꯣꯂꯣ ꯁꯥꯟꯅꯕꯅꯤ ꯍꯥꯏꯕꯁꯤ ꯃꯩꯇꯩ ꯑꯩꯈꯣꯏꯒꯤꯗꯃꯛꯇꯗꯤ ꯌꯥꯝꯅ ꯆꯥꯎꯊꯣꯛꯆꯅꯤꯡꯉꯥꯏꯅꯤ꯫ ꯊꯣꯡ ꯃꯌꯥꯝꯗꯨ ꯂꯣꯟꯁꯤꯜꯂꯤ꯫ ꯁꯣꯐꯥꯗꯒꯤ ꯈꯨꯠ ꯑꯃ ꯊꯥꯡꯒꯠꯂꯛꯇꯨꯅ "ꯑꯩꯒꯤ ꯅꯨꯡꯁꯤꯕ ꯅꯪꯂꯥ?" ꯍꯥꯏꯗꯨꯅ ꯃꯍꯥꯛꯀꯤ ꯑꯪꯀꯜꯒꯤ ꯃꯆꯥꯅꯨꯄꯤ ꯗꯦꯁꯤꯗꯨ ꯍꯧꯒꯠꯂꯛꯏ꯫ ꯅꯤꯛꯅ ꯈꯜꯂꯤ, ꯇꯣꯝ ꯕ꯭ꯌꯨꯀꯦꯅꯦꯟꯒꯤ ꯐꯖꯔꯕ ꯅꯨꯄꯤꯁꯤ ꯄ꯭ꯔꯤꯊꯤꯕꯤꯗ ꯂꯩꯔꯤꯕ ꯃꯤ ꯑꯃꯠꯇꯅ ꯎꯕ ꯄꯥꯝꯂꯣꯏꯗꯕ ꯀꯅꯥꯁꯨ ꯂꯩꯇꯦ ꯍꯥꯏꯅ꯫ ꯗꯦꯁꯤꯅ, "ꯆꯤꯀꯥꯒꯣꯗ ꯂꯩꯍꯧꯔꯤꯕ ꯃꯤꯁꯤꯡꯗꯨꯅ ꯑꯩꯕꯨ ꯅꯤꯡꯁꯤꯡꯅꯍꯧꯕ꯭ꯔꯥ?" ꯅꯤꯛꯅ, "ꯅꯤꯡꯁꯤꯡꯅꯍꯧꯏ꯫ ꯃꯤ ꯃꯌꯥꯝ ꯑꯃꯅ ꯃꯈꯣꯏꯒꯤ ꯅꯨꯡꯁꯤꯕꯗꯨ ꯊꯥꯔꯛꯂꯤ꯫" ꯗꯦꯁꯤꯅ, "ꯀꯌꯥꯗ ꯐꯖꯈ꯭ꯔꯕ!" ꯅꯤꯛꯅ ꯑꯃꯨꯛ ꯃꯈꯥ ꯇꯥꯅ, "ꯇꯁꯦꯡꯅ ꯃꯈꯣꯏ ꯑꯋꯥꯕ ꯐꯥꯎꯍꯧꯏ, ꯃꯈꯣꯏ ꯀꯞꯍꯧꯏ, ꯃꯈꯣꯏ ꯀꯟꯅ ꯂꯥꯎꯍꯧꯏ꯫ ꯗꯦꯁꯤ ꯕ꯭ꯌꯨꯀꯦꯅꯦꯟ, ꯑꯩꯈꯣꯏ ꯅꯪ ꯌꯥꯎꯗꯅ ꯍꯤꯡꯕ ꯉꯝꯂꯣꯏ" ꯍꯥꯏꯅ꯫ ꯗꯦꯁꯤꯅ ꯅꯤꯛꯀꯤ ꯃꯈꯨꯠꯇꯨ ꯄꯥꯏꯗꯨꯅ, "ꯑꯩ ꯅꯨꯡꯉꯥꯏꯕꯅ ꯄꯦꯔꯥꯂꯥꯏꯁ ꯇꯧꯔꯦ" ꯍꯥꯏꯗꯨꯅ ꯃꯈꯥꯗ ꯆꯤꯡꯊꯕꯗꯒꯤ ꯃꯈꯥꯗ ꯇꯥꯏ꯫ ꯑꯗꯨꯒ ꯃꯍꯥꯛꯀꯤ ꯃꯅꯥꯛꯇ ꯂꯩꯔꯤꯕ ꯅꯨꯄꯤꯗꯨ ꯃꯁꯛ ꯇꯥꯛꯏ꯫ ꯃꯍꯥꯛꯀꯤ ꯃꯃꯤꯡꯅ ꯖꯣꯔꯗꯥꯟ ꯕꯦꯀꯔ ꯀꯧꯏ, ꯒꯣꯜꯐꯀꯤ ꯑꯐꯥꯎꯕ ꯄ꯭ꯂꯦꯌꯔ ꯑꯃꯅꯤ ꯍꯥꯏꯅ꯫ ꯖꯣꯔꯗꯥꯟ ꯕꯦꯀꯔꯁꯦ ꯅꯤꯛꯀꯤꯗꯤ ꯃꯍꯥꯛꯅ ꯊꯦꯡꯅꯔꯛꯄ ꯃꯤꯁꯤꯡꯗꯒꯤ ꯈ꯭ꯋꯥꯏꯗꯒꯤ ꯀꯤꯕ ꯅꯨꯄꯤ ꯑꯃꯅꯤ꯫ ꯅꯤꯛ ꯍꯧꯒꯠꯇꯨꯅ, "ꯑꯩ ꯅꯪ ꯎꯈ꯭ꯔꯦ ꯁ꯭ꯄꯣꯔꯠꯀꯤ ꯂꯥꯏꯔꯤꯛ ꯀꯣꯚꯔ ꯑꯃꯗ" ꯍꯥꯏꯗꯨꯅ ꯍꯦꯟꯁꯦꯛ ꯇꯧꯅꯕ ꯈꯨꯠ ꯄꯤ꯫ ꯖꯣꯔꯗꯥꯟ ꯕꯦꯀꯔ ꯈꯨꯠꯁꯣꯛꯅꯗꯅ ꯍꯧꯒꯠꯂꯤ꯫ ꯅꯤꯛ ꯖꯣꯔꯗꯥꯟ ꯕꯦꯀꯔ ꯀꯤꯔꯕꯁꯨ ꯃꯥꯗ ꯌꯦꯡꯕ ꯃꯇꯝꯗ ꯅꯨꯡꯉꯥꯏꯕ ꯐꯥꯎꯈꯤ꯫ ꯇꯣꯝꯅ, ꯅꯤꯛ, ꯅꯪ ꯗꯦꯁꯤꯅ ꯋꯦꯁ ꯏꯛꯇ ꯂꯩ ꯍꯥꯏ, ꯈꯨꯗꯣꯡꯆꯥꯕ ꯐꯪꯅꯕ ꯑꯃꯗꯤ ꯄꯩꯁꯥ ꯐꯪꯅꯕꯒꯤꯗꯃꯛꯇ꯫" ꯗꯣꯔꯥꯟ ꯕꯦꯀꯔꯅ, "ꯋꯦꯁ ꯏꯛꯇꯒꯤ ꯀꯅꯥꯒꯨꯝꯕ ꯑꯃ ꯑꯩ ꯈꯪꯉꯤ꯫" ꯅꯤꯛꯅ, "ꯑꯩꯗꯤ ꯀꯅꯥꯝꯇ ꯈꯪꯗꯦ꯫" ꯗꯣꯔꯥꯟ ꯕꯦꯀꯔꯅ, "ꯅꯪ ꯒꯦꯠꯁꯕꯦꯗꯤ ꯈꯪꯒꯗꯕꯅꯤ꯫" ꯗꯦꯁꯤꯅ, "ꯒꯦꯠꯁꯕꯦ ꯍꯥꯏꯕ?" ꯒꯦꯠꯁꯕꯦ ꯀꯅꯥꯅꯣ ꯍꯪꯂꯤꯉꯩ ꯃꯇꯝꯗ ꯁꯥꯔꯚꯦꯟ ꯑꯃ ꯆꯪꯂꯛꯇꯨꯅ, "ꯃꯦꯗꯥꯝ, ꯆꯥꯛ ꯆꯥꯅꯕ ꯂꯣꯏꯔꯦ" ꯍꯥꯏꯔꯛꯏ꯫ ꯗꯦꯁꯤ ꯀꯔꯤꯒꯨꯝꯕ ꯋꯥꯈꯜ ꯑꯃ ꯈꯜꯂꯤ꯫ ꯆꯥꯛ ꯆꯥꯅꯕ ꯃꯈꯣꯏ ꯄꯨꯟꯅ ꯐꯝꯂꯝꯃꯤ꯫ ꯗꯦꯁꯤꯅ ꯅꯤꯛꯇ, "ꯑꯩꯈꯣꯏ ꯏꯃꯨꯡꯒꯤ ꯑꯔꯣꯟꯕ ꯋꯥꯔꯤ ꯑꯃ ꯈꯪꯕ ꯄꯥꯝꯕ꯭ꯔꯥ?" ꯅꯤꯛꯅ, "ꯃꯗꯨꯒꯤꯗꯃꯛꯇꯅꯤ ꯑꯩꯅ ꯂꯥꯛꯂꯤꯕꯁꯦ꯫" ꯗꯦꯁꯤꯅ, "ꯕꯨꯠꯂꯔꯒꯤ ꯅꯥꯇꯣꯟꯒꯤ ꯃꯇꯥꯡꯗꯅꯤ ꯑꯔꯣꯟꯕ ꯋꯥꯔꯤꯗꯨ꯫" ꯖꯣꯔꯥꯟ ꯕꯦꯀꯔꯅ, "ꯃꯗꯨ ꯐꯠꯇꯕꯗꯒꯤ ꯈ꯭ꯋꯥꯏꯗꯒꯤ ꯐꯠꯇꯕ ꯑꯃꯅꯤ꯫" ꯗꯦꯁꯤꯅ, "ꯅꯤꯛ, ꯅꯪ ꯋꯦꯁ ꯏꯛꯇꯒꯤ ꯅꯨꯄꯤ ꯑꯃ ꯂꯨꯍꯣꯡꯂꯅꯤ ꯍꯥꯏꯅ ꯃꯌꯥꯝꯅ ꯍꯥꯏꯅꯩ꯫" ꯅꯤꯛꯅ, "ꯃꯗꯨ ꯑꯔꯥꯟꯕꯅꯤ, ꯑꯩ ꯌꯥꯝꯅ ꯂꯥꯏꯔꯩ꯫" ꯖꯣꯔꯥꯟ ꯕꯦꯀꯔꯅ, "ꯂꯥꯏꯔꯕꯒ ꯂꯨꯍꯣꯡꯂꯕꯗꯤ ꯌꯥꯝꯅ ꯊꯨꯅ ꯑꯍꯜ ꯑꯣꯏꯒꯅꯤ, ꯌꯥꯝꯅ ꯊꯨꯅꯁꯨ ꯁꯤꯒꯅꯤ꯫" ꯅꯤꯛꯅ, "ꯑꯇꯣꯞꯄ ꯋꯥꯔꯤ ꯑꯃ ꯁꯥꯟꯅꯔꯁꯤ, ꯋꯥꯔꯤꯗꯨꯅ ꯏꯁꯥꯕꯨ ꯌꯥꯝꯅ ꯆꯥꯎꯈꯠꯇꯕ ꯑꯃꯒꯨꯝꯅ ꯐꯥꯎꯍꯜꯂꯦ꯫" ꯇꯣꯝꯅ, "ꯂꯥꯏꯔꯕ ꯍꯥꯏꯕꯁꯤꯁꯨ ꯃꯈꯜ ꯑꯃꯅꯤ꯫ The Rise of the Colour Emperors ꯍꯥꯏꯔꯤꯕ ꯂꯥꯏꯔꯤꯛ ꯑꯗꯨ ꯄꯥꯔꯕ꯭ꯔꯥ? ꯂꯥꯏꯔꯤꯛ ꯑꯗꯨꯅ ꯀꯔꯤ ꯍꯥꯏꯔꯤ? ꯈꯨꯗꯨꯝ ꯆꯟꯁꯤꯟꯗꯨꯅ ꯊꯝꯂꯤꯕ ꯈꯨꯗꯤꯡꯃꯛ ꯂꯣꯏꯅ ꯅꯥꯟꯊꯣꯛꯂꯛꯀꯅꯤ꯫" ꯑꯁꯨꯝꯅ ꯋꯥꯔꯤ ꯁꯥꯟꯅꯔꯤꯉꯩ ꯃꯇꯝꯗ ꯐꯣꯟ ꯑꯃ ꯂꯥꯛꯏ꯫ ꯁꯥꯔꯚꯦꯟ ꯑꯃꯅ ꯄꯥꯏꯗꯨꯅ, "ꯃꯣꯟꯁꯤꯌꯔ ꯕ꯭ꯌꯨꯀꯦꯅꯦꯟꯂꯥ?" ꯑꯗꯨ ꯍꯥꯏꯔꯛꯄꯗꯒꯤ ꯇꯣꯝ ꯕ꯭ꯌꯨꯀꯦꯅꯦꯟ ꯑꯩ ꯑꯃꯨꯛ ꯍꯜꯂꯛꯈꯤꯅꯤ ꯍꯥꯏꯔꯝꯗꯨꯅ ꯋꯥꯔꯤ ꯁꯥꯟꯅꯕꯗꯨ ꯇꯥꯗꯅꯕꯒꯤꯗꯃꯛꯇ ꯊꯣꯡ ꯂꯣꯟꯁꯤꯟꯗꯨꯅ ꯆꯪꯈꯤ꯫ ꯗꯦꯁꯤꯁꯨ ꯇꯣꯝ ꯕ꯭ꯌꯨꯀꯦꯅꯦꯟꯒꯤ ꯃꯅꯥꯛꯇ ꯆꯪꯈꯤ꯫ ꯅꯤꯛꯅ, "ꯅꯪꯅ ꯉꯁꯥꯏ ꯍꯥꯏꯈꯤꯕ ꯒꯦꯠꯁꯕꯦꯗꯨ ꯑꯩꯒ ꯌꯨꯝ ꯊꯪꯅꯩ꯫" ꯖꯣꯔꯥꯟ ꯕꯦꯀꯔꯅ, "ꯂꯥꯡꯒꯅꯨ, ꯀꯔꯤ ꯇꯧꯔꯤꯕꯅꯣ ꯍꯥꯏꯕꯗꯨ ꯑꯩ ꯇꯥꯕ ꯄꯥꯝꯃꯤ꯫" ꯅꯤꯛꯅ, "ꯀꯩꯗꯧꯔꯕꯒꯦ?" ꯖꯣꯔꯥꯟ ꯕꯦꯀꯔꯅ, "ꯇꯣꯝꯒꯤ ꯅꯨꯄꯤ ꯈꯔ ꯅ꯭ꯌꯨ ꯌꯣꯔꯛꯇ ꯂꯩ꯫" ꯇꯣꯝ ꯑꯃꯁꯨꯡ ꯗꯦꯁꯤ ꯍꯥꯏꯐꯦꯠ ꯁꯥꯎꯅꯔꯞ ꯇꯧꯅ ꯊꯣꯛꯂꯛꯇꯨꯅ ꯑꯃꯨꯛ ꯐꯝꯃꯤ꯫ ꯇꯣꯝꯅ, "ꯆꯥꯛ ꯆꯥꯕ ꯂꯣꯏꯔꯒ ꯅꯤꯛ ꯇꯥꯎꯟꯗ ꯆꯠꯄ ꯄꯥꯝꯃꯤ, ꯌꯦꯜ ꯀ꯭ꯂꯕꯇ꯫" ꯅꯤꯛꯅ, "ꯑꯩ ꯑꯌꯨꯛ ꯉꯟꯇꯥ ꯊꯕꯛ ꯂꯩ꯫" ꯇꯣꯝꯅ, "ꯑꯗꯨꯒꯨꯝꯕ ꯋꯥꯗꯣ ꯉꯥꯡꯒꯅꯨ꯫" ꯑꯃꯨꯛꯀꯁꯨ ꯐꯣꯟ ꯂꯥꯛꯏ꯫ ꯗꯦꯁꯤ ꯐꯣꯟ ꯂꯥꯛꯄꯒꯤ ꯃꯈꯣꯟꯗꯨ ꯇꯥꯕ ꯃꯇꯝꯗ ꯌꯥꯝꯅ ꯋꯥꯔꯝꯃꯤ꯫ ꯅꯤꯛ ꯑꯃꯗꯤ ꯗꯦꯁꯤ ꯃꯄꯥꯟꯗ ꯊꯣꯛꯂꯛꯇꯨꯅ ꯋꯥꯔꯤ ꯁꯥꯟꯅꯔꯝꯃꯤ꯫ ꯗꯦꯁꯤꯅ, "ꯄꯨꯝꯅꯃꯛꯁꯦ ꯐꯠꯇꯕ ꯉꯥꯛꯇꯅꯤ꯫" ꯅꯤꯛꯅ, "ꯑꯁꯦꯡꯕꯒꯤ?" ꯗꯦꯁꯤꯅ, "ꯑꯩ ꯃꯐꯝ ꯈꯨꯗꯤꯡꯃꯛ ꯆꯠꯂꯨꯔꯦ, ꯄꯣꯠ ꯈꯨꯗꯤꯡꯃꯛ ꯂꯣꯏꯅ ꯎꯔꯦ, ꯊꯕꯛ ꯈꯨꯗꯤꯡꯃꯛ ꯇꯧꯔꯦ꯫ ꯑꯩꯒꯤ ꯐꯠꯇꯕ ꯃꯇꯝ ꯀꯌꯥ ꯂꯩꯈꯤ" ꯍꯥꯏꯅ ꯅꯨꯡꯉꯥꯏꯇꯕ ꯋꯥꯔꯤ ꯀꯌꯥ ꯑꯃ ꯅꯤꯛꯇ ꯁꯥꯔꯝꯃꯤ꯫ ꯅꯤꯛꯅ ꯃꯍꯥꯛꯀꯤ ꯅꯨꯡꯉꯥꯏꯇꯕ ꯑꯗꯨ ꯀꯣꯛꯅꯅꯕꯒꯤꯗꯃꯛꯇ, "ꯅꯪꯒꯤ ꯅꯆꯥꯅꯨꯄꯤꯒ ꯅꯪꯒ ꯋꯥꯔꯤ ꯁꯥꯟꯅꯔꯝꯒꯅꯤ, ꯑꯗꯨꯒ ꯃꯍꯥꯛ ꯈꯨꯗꯤꯡꯃꯛꯁꯨ ꯂꯣꯏꯅ ꯆꯥꯔꯝꯒꯅꯤ꯫" ꯗꯦꯁꯤꯅ, "ꯄꯦꯃꯤꯔꯥ?" "ꯍꯣꯏ꯫ ꯃꯨꯟꯅ ꯇꯥꯎ ꯅꯤꯛ꯫ ꯑꯩꯅ ꯅꯔꯁꯇ ꯍꯪꯈꯤ ꯃꯍꯥꯛ ꯄꯣꯛꯄ ꯃꯇꯝꯗ ꯅꯨꯄꯤꯔ ꯅꯨꯄꯥꯔ ꯍꯥꯏꯅ꯫ ꯃꯍꯥꯛꯅ ꯈꯨꯝꯂꯛꯈꯤ ꯅꯨꯄꯤꯅꯤ ꯍꯥꯏꯅ꯫ ꯑꯩ ꯀꯞꯈꯤ, ꯑꯩ ꯍꯔꯥꯎꯈꯤ ꯃꯍꯥꯛ ꯅꯨꯄꯤ ꯑꯣꯏꯔꯝꯕꯒꯤꯗꯃꯛꯇ꯫ ꯑꯗꯨꯒ ꯑꯩꯅ ꯈꯟꯈꯤ ꯃꯍꯥꯛ ꯁꯣꯏꯗꯅ ꯄꯪꯒꯅꯤ ꯍꯥꯏꯅ꯫ ꯄꯪꯕ ꯍꯥꯏꯕꯁꯤ ꯄ꯭ꯔꯤꯊꯤꯕꯤꯗ ꯂꯩꯔꯤꯕ ꯅꯨꯄꯤꯁꯤꯡꯒꯤ ꯃꯈꯣꯏꯅ ꯇꯧꯕ ꯉꯝꯕ ꯊꯕꯛꯅꯤ꯫ ꯑꯄꯪꯕ ꯐꯖꯕ ꯍꯥꯏꯕꯁꯦ ꯑꯉꯥꯟꯕ ꯑꯇꯥꯡꯕ ꯄꯣꯠ ꯈꯨꯗꯤꯡꯃꯛ ꯊꯨꯅ ꯃꯥꯡꯈꯤꯒꯅꯤ, ꯑꯗꯨꯒ ꯑꯃꯨꯛ ꯍꯜꯂꯛꯂꯔꯣꯏ꯫ ꯅꯤꯛ ꯌꯨꯝꯗ ꯍꯜꯂꯛꯄ ꯃꯇꯝꯗ ꯒꯦꯠꯁꯕꯤ ꯇꯨꯔꯦꯟ ꯃꯄꯥꯟꯗ ꯂꯦꯞꯇꯨꯅ ꯂꯩꯔꯝꯃꯤ꯫ ꯃꯍꯥꯛꯀꯤ ꯃꯑꯣꯡ ꯑꯗꯨ ꯀꯔꯤꯒꯨꯝꯕ ꯑꯃꯝꯕ ꯃꯔꯛ ꯑꯗꯨꯗ ꯌꯧꯁꯤꯟꯅꯕ ꯀꯟꯅ ꯍꯣꯠꯅꯔꯤ꯫ ꯑꯁꯦꯡꯕ ꯋꯥꯔꯤꯗ ꯑꯃꯨꯛꯀ ꯂꯥꯛꯏ꯫ ꯅꯤꯛꯅ ꯑꯁꯪꯕ ꯃꯉꯥꯜ, "ꯗꯣꯛꯇꯔ, ꯑꯩ ꯃꯁꯤ ꯍꯥꯏꯕ ꯄꯥꯝꯗꯦ꯫ ꯗꯣꯛꯇꯔꯅ ꯑꯗꯨ ꯑꯣꯏꯕ ꯇꯥꯔꯒꯗꯤ ꯏꯔꯣ꯫ ꯅꯪꯅ ꯅꯤꯡꯁꯤꯡꯕ, ꯅꯪꯒꯤ ꯋꯥꯈꯜ, ꯅꯪꯅ ꯂꯩꯔꯝꯕ ꯃꯐꯝ꯫" ꯅꯤꯛ ꯆꯪꯁꯤꯜꯂꯛꯇꯨꯅ ꯋꯥꯔꯤ ꯑꯃꯨꯛꯀ ꯂꯤꯔꯛꯏ꯫ ꯋꯦꯁ ꯏꯟꯗ ꯑꯃꯁꯨꯡ ꯁꯤꯇꯤꯒꯤ ꯃꯔꯛꯇ ꯅ꯭ꯌꯨ ꯌꯣꯔꯛꯁꯦ ꯐꯠꯇꯕ ꯍꯨꯟꯗꯣꯛꯐꯝ ꯑꯣꯏꯔꯦ꯫ ꯀꯣꯏꯂꯥ ꯀꯌꯥ ꯃꯩ ꯊꯥꯗꯨꯅ ꯃꯤꯑꯣꯏꯕꯁꯤꯡꯅ ꯁꯦꯝꯒꯠꯂꯤ ꯒꯣꯜꯗꯟ ꯁꯤꯇꯤ ꯑꯃ ꯑꯣꯏꯅꯕꯒꯤꯗꯃꯛꯇ꯫ ꯃꯁꯤꯒꯤ ꯑꯉꯛꯄ ꯃꯐꯝ ꯑꯁꯤ ꯗꯣꯛꯇꯔ T.J. ꯏꯀꯜꯁꯕꯔꯒ ꯍꯥꯏꯔꯤꯕꯁꯤꯅ ꯌꯦꯡꯁꯤꯜꯂꯤ꯫ ꯃꯐꯝ ꯄꯨꯝꯅꯃꯛ ꯃꯍꯥꯛꯀꯤ ꯃꯃꯤꯠ ꯑꯁꯤꯕꯨ ꯂꯥꯏꯒꯨꯝꯕꯅꯤ ꯍꯥꯏꯅ ꯈꯟꯅꯩ꯫ ꯇꯣꯝꯅ ꯅꯤꯛꯇ ꯌꯦꯜ ꯀ꯭ꯂꯕꯇ ꯆꯥꯛ ꯆꯥꯕ ꯆꯠꯂꯨꯁꯤ ꯍꯥꯏꯅ ꯕꯥꯔꯇꯣꯟ ꯇꯧꯔꯛꯄꯗꯒꯤ ꯅꯤꯛꯁꯨ ꯆꯠꯂꯝꯃꯤ꯫ ꯑꯗꯨꯕꯨ ꯃꯈꯣꯏ ꯆꯥꯛ ꯆꯥꯕ ꯆꯠꯈꯤꯗꯦ꯫ ꯇ꯭ꯔꯦꯟ ꯈꯥꯝꯂꯤꯉꯩ ꯃꯇꯝꯗ ꯀꯨꯝꯊꯔꯛꯑꯣ ꯍꯥꯏꯗꯨꯅ ꯀꯨꯝꯊꯔꯛꯇꯨꯅ ꯋꯤꯜꯁꯟ ꯀꯧꯕ ꯒꯥꯔꯤ ꯋꯥꯛꯁꯣꯞ ꯇꯧꯕ ꯑꯃꯒꯤ ꯃꯅꯥꯛꯇ ꯂꯥꯛꯂꯝꯃꯤ꯫ ꯋꯤꯜꯁꯟꯒ ꯇꯣꯝꯒ ꯍꯥꯟꯅ ꯈꯪꯅꯔꯝꯃꯤ꯫ ꯇꯣꯝꯅ, "ꯅꯪꯒꯤ ꯀꯔꯕꯥꯔꯗꯨ ꯀꯔꯝ ꯇꯧꯔꯤ?" ꯋꯤꯜꯁꯟꯅ, "ꯀꯝꯄ꯭ꯂꯦꯟ ꯀꯔꯤꯁꯨ ꯇꯧꯅꯤꯡꯉꯥꯏ ꯂꯩꯇꯦ, ꯐꯖꯅ ꯑꯗꯨꯝ ꯄꯥꯡꯊꯣꯛꯂꯤ꯫ ꯑꯗꯣ ꯅꯪꯒꯤ ꯀꯥꯔꯗꯨ ꯀꯔꯝ ꯀꯥꯟꯗ ꯑꯩꯗ ꯑꯃꯨꯛꯀ ꯌꯣꯜꯂꯛꯀꯅꯤ?" ꯇꯣꯝꯅ, "ꯀꯥꯔꯗꯨ ꯑꯩꯒꯤ ꯃꯤꯁꯤꯡꯅ ꯊꯕꯛ ꯈꯔ ꯁꯤꯖꯤꯟꯅꯔꯤ꯫" ꯒꯥꯔꯤ ꯌꯣꯟꯕꯒꯤ ꯋꯥꯔꯤ ꯁꯥꯟꯅꯔꯤꯉꯩ ꯃꯇꯝꯗ ꯋꯤꯜꯁꯟꯒꯤ ꯅꯨꯄꯤꯗꯨ ꯃꯁꯥꯗꯨ ꯏꯔꯥꯡꯒ ꯂꯣꯏꯅꯅ ꯀꯨꯝꯊꯔꯛꯇꯨꯅ, "ꯃꯤ ꯂꯥꯛꯂꯒ ꯐꯝꯐꯝ ꯄꯤꯗ꯭ꯔꯤꯕ ꯀꯔꯤꯒꯤꯅꯣ?" ꯍꯥꯏꯅ ꯃꯍꯥꯛꯀꯤ ꯅꯨꯄꯥꯗ ꯍꯥꯏꯔꯝꯃꯤ꯫ ꯋꯤꯜꯁꯟꯅ, "ꯍꯣꯏ, ꯐꯝꯅꯕ ꯂꯧꯊꯣꯛꯂꯨꯈꯤꯒꯦ" ꯍꯥꯏꯗꯨꯅ ꯆꯪꯈꯤꯔꯤꯉꯩ ꯃꯇꯝꯗ ꯇꯣꯝꯒꯤ ꯃꯅꯥꯛꯇ ꯑꯃꯨꯛꯀ ꯏꯔꯥꯡꯒ ꯂꯣꯏꯅꯅ ꯆꯪꯂꯛꯏ꯫ ꯇꯣꯝꯅ ꯅꯤꯛꯀꯁꯨ ꯈꯪꯅꯍꯜꯂꯝꯃꯤ꯫ ꯅꯤꯛꯀ ꯈꯪꯅꯕ ꯃꯇꯝꯗꯗꯤ ꯋꯤꯜꯁꯟꯒꯤ ꯅꯨꯄꯤ ꯃꯥꯔꯇꯜꯗꯨ ꯀꯌꯥ ꯏꯟꯇꯔꯦꯁ ꯂꯧꯔꯝꯗꯦ꯫ ꯇꯣꯝꯅ ꯃꯍꯥꯛꯀꯤ ꯅꯨꯄꯥ ꯊꯣꯛꯂꯛꯄꯒꯤ ꯇꯥꯟꯖꯥ ꯌꯦꯡꯗꯨꯅ ꯋꯤꯜꯁꯟꯒꯤ ꯅꯨꯄꯤꯗ "ꯑꯩ ꯅꯪ ꯄꯥꯝꯃꯤ" ꯍꯥꯏꯗꯨꯅ ꯄꯩꯁꯥ ꯈꯔ ꯄꯤꯗꯨꯅ ꯃꯊꯪꯒꯤ ꯇ꯭ꯔꯦꯟꯗ ꯂꯥꯛꯑꯣ ꯍꯥꯏꯔꯝꯃꯤ꯫ ꯋꯤꯜꯁꯟꯒꯤ ꯅꯨꯄꯤꯅ, "ꯀꯥꯗꯨꯗ ꯍꯨꯏ ꯄꯨꯔꯛꯄ ꯌꯥꯒꯗ꯭ꯔꯥ?" ꯇꯣꯝꯅ, "ꯅꯪꯅ ꯑꯄꯥꯝꯕ ꯈꯨꯗꯤꯡꯃꯛ ꯂꯣꯏꯅ ꯌꯥꯒꯅꯤ꯫ ꯅꯆꯟꯅꯨꯄꯤꯁꯨ ꯅꯤꯛꯀꯤꯗꯃꯛꯇ ꯄꯨꯔꯛꯎ꯫" ꯅꯤꯛꯅ, "ꯅꯠꯇꯦ, ꯅꯠꯇꯦ, ꯑꯩ ꯃꯗꯨ ꯄꯥꯝꯗꯦ꯫" ꯋꯤꯜꯁꯟꯒꯤ ꯅꯨꯄꯤꯅ, "ꯀꯦꯊꯔꯤꯟꯁꯤ ꯃꯥꯕꯨ ꯈꯪꯕ ꯃꯤꯁꯤꯡꯅ ꯐꯖꯩ ꯍꯥꯏ꯫" ꯅꯤꯛꯅ ꯇꯁꯦꯡꯅ ꯃꯗꯨ ꯄꯥꯝꯗꯦ꯫ ꯇꯣꯝꯅ ꯃꯥꯔꯇꯟ ꯅꯨꯡꯉꯥꯏꯍꯟꯗꯕ ꯄꯥꯝꯕ꯭ꯔꯥ ꯍꯥꯏꯅ ꯍꯥꯏꯔꯛꯄꯗꯒꯤ ꯅꯤꯛꯁꯨ ꯑꯗꯨꯝ ꯌꯥꯈꯤ꯫ ꯅꯤꯛ ꯀꯥ ꯑꯃꯗ ꯐꯝꯗꯨꯅ ꯇꯣꯝꯒ ꯃꯥꯔꯇꯜꯒ ꯑꯔꯣꯟꯕ ꯊꯝꯕꯗꯨ ꯉꯥꯏꯔꯝꯃꯤ꯫ ꯉꯥꯏꯕ ꯋꯥꯔꯗꯨꯅ ꯃꯄꯥꯟꯗ ꯊꯣꯛꯀꯦ ꯊꯣꯡ ꯍꯥꯡꯗꯣꯛꯄ ꯃꯇꯝꯗ ꯀꯦꯊꯔꯤꯟ ꯂꯦꯞꯇꯨꯅ ꯂꯩꯔꯝꯃꯤ꯫ "ꯑꯩ ꯀꯦꯊꯔꯤꯟꯅꯤ, ꯃꯐꯝ ꯑꯁꯤꯗꯩꯁꯤꯗ ꯑꯩꯈꯣꯏꯒꯤ ꯄꯥꯔꯇꯤ ꯂꯩꯕ꯭ꯔꯥ?" ꯅꯤꯛ ꯃꯅꯨꯡꯗ ꯑꯃꯨꯛ ꯃꯈꯣꯏ ꯑꯍꯨꯝꯅ ꯄꯨꯁꯤꯜꯂꯛꯏ꯫ ꯃꯥꯔꯇꯜꯒ ꯇꯣꯝꯒꯁꯨ ꯂꯣꯏꯔꯗꯨꯅ ꯃꯄꯥꯟꯗ ꯊꯣꯛꯂꯛꯏ꯫ ꯅꯤꯛ ꯀꯦꯊꯔꯤꯟꯅ ꯇꯧꯔꯤꯕ ꯃꯑꯣꯡꯗꯣ ꯍꯩꯅꯗꯗꯨꯅ ꯃꯄꯥꯟꯗ ꯊꯣꯛꯑꯒ ꯉꯥꯏꯔꯝꯒꯦ ꯇꯧꯕ ꯃꯇꯝꯗ ꯇꯣꯝꯅ ꯑꯃꯨꯛ ꯅꯝꯗꯨꯅ ꯀꯧꯁꯤꯜꯂꯤ꯫ ꯅꯤꯛꯅ, "ꯑꯩ ꯃꯐꯝ ꯑꯁꯤ ꯀꯌꯥ ꯅꯨꯡꯉꯥꯏꯇ꯭ꯔꯦ, ꯗꯦꯁꯤꯁꯨ ꯑꯩꯒꯤ ꯀꯖꯟꯅꯤ꯫" ꯇꯣꯝꯅ, "ꯑꯩ ꯈꯪꯉꯤ ꯅꯪ ꯌꯦꯡꯕ ꯄꯥꯝꯒꯅꯤ ꯍꯥꯏꯕ꯫ ꯀꯣꯂꯦꯖꯀꯤ ꯃꯇꯝꯗꯣ ꯅꯤꯡꯁꯤꯡꯉꯤ, ꯑꯩ ꯅꯪꯗ ꯀꯩꯁꯨꯝꯇ ꯍꯥꯏꯔꯣꯏ" ꯍꯥꯏꯗꯨꯅ ꯄꯨꯁꯤꯜꯂꯛꯇꯨꯅ ꯑꯃꯨꯛ ꯐꯝꯍꯜꯂꯤ꯫ ꯀꯦꯊꯔꯤꯟ ꯅꯤꯛꯀꯤ ꯃꯅꯥꯛꯇ ꯐꯝꯖꯤꯜꯂꯛꯇꯨꯅ, "ꯅꯪ ꯂꯣꯡ ꯑꯥꯏꯂꯦꯟꯗ ꯂꯩꯕ ꯅꯠꯇ꯭ꯔꯥ?" ꯅꯤꯛꯅ, "ꯑꯩ ꯋꯦꯁ ꯏꯛꯇ ꯂꯩ꯫" ꯀꯦꯊꯔꯤꯟꯅ, "ꯑꯩ ꯃꯐꯝ ꯑꯗꯨꯗꯩꯗ ꯊꯥ ꯑꯃꯒꯤ ꯃꯃꯥꯡꯗ ꯄꯥꯔꯇꯤ ꯌꯥꯎꯕ ꯂꯥꯛꯂꯝꯃꯤ꯫ ꯅꯪ ꯒꯦꯠꯁꯕꯤ ꯍꯥꯏꯕꯗꯨ ꯈꯪꯕ꯭ꯔꯥ?" ꯅꯤꯛꯅ, "ꯑꯩ ꯃꯍꯥꯛꯀꯤ ꯌꯨꯝ ꯅꯥꯀꯟꯗ ꯂꯩ꯫" ꯀꯦꯊꯔꯤꯟꯅ, "ꯃꯍꯥꯛ ꯑꯁꯤ ꯀꯦꯁꯤꯌꯔ ꯋꯤꯂꯤꯌꯝꯒꯤ ꯃꯥꯃꯒꯤ ꯃꯆꯥꯅꯤ, ꯖꯔꯃꯟꯒꯤ ꯐꯠꯇꯕ ꯅꯤꯡꯊꯧꯗꯨ ꯈꯪꯕ꯭ꯔꯥ?" ꯅꯤꯛꯀꯤ ꯇꯝꯄꯥꯛꯇ ꯑꯃꯨꯛ ꯐꯝꯖꯤꯜꯂꯛꯇꯨꯅ ꯒꯨꯂꯤ ꯑꯃ ꯄꯨꯊꯣꯔꯛꯏ, ꯁꯤꯡꯂꯤ ꯅꯥꯎꯔꯤ ꯅꯨꯡꯉꯥꯏꯅꯕꯅꯤ ꯍꯥꯏꯗꯨꯅ꯫ ꯅꯤꯛꯅ, "ꯑꯩꯒꯤ ꯁꯤꯡꯂꯤ ꯅꯥꯎꯔꯤ ꯀꯔꯤꯁꯨ ꯇꯧꯗꯦ꯫" ꯀꯦꯊꯔꯤꯟꯅ ꯒꯨꯂꯤ ꯑꯗꯨ ꯃꯥꯅ ꯎꯝꯁꯜꯂꯕ ꯃꯇꯨꯡꯗ ꯅꯤꯛꯇ ꯀꯦ ꯇꯧꯁꯤꯟꯗꯨꯅ ꯏꯟꯁꯤꯟꯗꯨꯅ ꯌꯨ ꯑꯃꯨꯛꯀ ꯄꯤꯊꯛꯈꯤ꯫ ꯃꯗꯨꯒꯤ ꯅꯨꯃꯤꯠꯇꯨ ꯅꯤꯛ ꯑꯅꯤꯔꯛ ꯉꯥꯎꯈꯤ, ꯑꯌꯨꯛꯇ ꯑꯃꯒ ꯅꯨꯡꯊꯤꯜꯗ ꯑꯃꯒ꯫ ꯅꯤꯛ ꯈꯔ ꯅꯨꯡꯉꯥꯏꯕ ꯍꯧꯔꯦ, ꯒꯨꯂꯤꯗꯨꯒꯤ ꯅꯤꯁꯥꯗꯨꯒ ꯌꯨꯗꯨꯒꯤ ꯅꯤꯁꯥꯗꯨꯒ ꯄꯨꯟꯕꯅ꯫ ꯉꯥꯏꯍꯥꯛ ꯂꯩꯕꯗꯒꯤꯗꯤ ꯃꯈꯣꯏ ꯃꯌꯥꯝ ꯅꯨꯡꯉꯥꯏꯕꯅ ꯐꯤꯔꯣꯜ ꯑꯃꯠꯇ ꯒ꯭ꯌꯥꯟ ꯃꯦꯟ ꯇꯥꯈꯤꯗ꯭ꯔꯦ꯫ ꯀꯦꯊꯔꯤꯟꯒ ꯅꯤꯛꯀꯁꯨ ꯃꯈꯣꯏ ꯑꯅꯤ ꯑꯔꯣꯟꯕ ꯃꯔꯤ ꯊꯝꯈꯤ꯫ ꯅꯨꯃꯤꯠꯇꯨ ꯇꯣꯝꯅ ꯃꯥꯔꯇꯜꯗꯨ ꯌꯨꯝꯗ ꯍꯜꯍꯟꯗꯕꯤꯗ ꯂꯣꯟꯅ ꯊꯝꯈꯤ꯫ ꯅꯤꯛ ꯊꯣꯡꯅꯥꯎꯗ ꯌꯦꯡꯊꯣꯛꯂꯨꯕ ꯃꯇꯝꯗ ꯃꯍꯥꯛꯅ ꯎꯔꯨꯕ ꯈꯨꯗꯤꯡꯃꯛ ꯃꯤꯑꯣꯏꯕꯒꯤ ꯑꯔꯣꯟꯕ ꯊꯝꯐꯝ ꯉꯥꯛꯇ ꯑꯣꯏꯔꯝꯃꯤ꯫ ꯇꯣꯝꯒ ꯃꯥꯔꯇꯜꯒꯁꯨ ꯀꯥ ꯃꯅꯨꯡꯗꯒꯤ ꯃꯥꯔꯇꯜꯅ "ꯗꯦꯁꯤ, ꯗꯦꯁꯤ" ꯍꯥꯏꯗꯨꯅ ꯁꯥꯎꯅꯔꯛꯇꯨꯅ ꯊꯣꯛꯂꯛꯏ꯫ ꯇꯣꯝꯅ, "ꯅꯪ ꯃꯥꯒꯤ ꯃꯃꯤꯡ ꯄꯟꯕꯒꯤ ꯍꯛ ꯂꯩꯇꯦ꯫" ꯃꯥꯔꯇꯜꯅ, "ꯑꯩ ꯃꯥꯒꯤ ꯃꯃꯤꯡ ꯄꯟꯒꯅꯤ" ꯍꯥꯏꯕꯗꯒꯤ ꯇꯣꯝꯅ ꯈꯨꯄꯥꯛꯅ ꯊꯥꯖꯤꯟꯈꯤ꯫ ꯃꯗꯨꯗꯒꯤ ꯃꯈꯣꯏꯒꯤ ꯄꯥꯔꯇꯤ ꯑꯗꯨ ꯂꯣꯏꯁꯤꯟꯈꯤ꯫ ꯅꯤꯛ ꯅꯣꯡꯉꯥꯜꯂꯛꯄꯗ ꯃꯌꯨꯝꯗ ꯍꯧꯒꯠꯂꯛꯏ꯫ ꯃꯍꯥꯛ ꯀꯃꯥꯏꯅ ꯇꯧꯗꯅ ꯌꯨꯝꯗ ꯌꯧꯔꯛꯈꯤꯕꯅꯣ ꯍꯥꯏꯕꯗꯨ ꯈꯪꯈꯤꯗꯦ꯫ ꯃꯍꯥꯛꯅ ꯍꯧꯒꯠꯄ ꯃꯇꯝꯗ ꯅꯨꯡꯉꯥꯏꯇꯕ ꯑꯃ ꯐꯥꯎꯈꯤ, ꯃꯔꯝꯗꯤ ꯒꯦꯠꯁꯕꯤꯅ ꯃꯉꯣꯟꯗ ꯌꯦꯡꯗꯨꯅ ꯂꯩꯔꯝꯃꯤ꯫ ꯑꯁꯦꯡꯕ ꯋꯥꯔꯤꯗ ꯑꯃꯨꯛꯀ ꯂꯥꯛꯏ꯫ ꯗꯣꯛꯇꯔꯗꯨꯅ, "ꯅꯪꯗ ꯌꯦꯡꯂꯝꯂꯤꯕ?" ꯅꯤꯛꯅ, "ꯍꯣꯏ, ꯒꯦꯠꯁꯕꯤꯅ ꯃꯇꯝ ꯄꯨꯝꯅꯃꯛꯇ ꯑꯩꯉꯣꯟꯗ ꯌꯦꯡꯂꯝꯃꯤ꯫" ꯗꯣꯛꯇꯔꯗꯨꯅ, "ꯅꯪꯅ ꯃꯗꯨ ꯀꯔꯝꯅ ꯈꯪꯂꯤꯕ?" ꯅꯤꯛꯅ, "ꯑꯩ ꯕꯥꯔꯇꯣꯟ ꯐꯪꯈꯤ꯫ ꯑꯩ ꯈꯛꯇꯅꯤ ꯃꯍꯥꯛꯅ ꯕꯥꯔꯇꯣꯟ ꯇꯧꯔꯛꯂꯤꯕꯁꯦ꯫" ꯋꯥꯔꯤꯗ ꯑꯃꯨꯛꯀ ꯂꯥꯛꯏ꯫ ꯃꯤ ꯈꯔ ꯂꯥꯛꯇꯨꯅ ꯅꯤꯛꯇ ꯄꯥꯔꯇꯤ ꯌꯥꯎꯅꯅꯕꯒꯤꯗꯃꯛꯇ ꯕꯥꯔꯇꯣꯟ ꯄꯤꯔꯝꯃꯤ꯫ ꯑꯗꯨꯒ ꯄꯥꯔꯇꯤ ꯑꯗꯨꯗ ꯂꯥꯛꯂꯤꯕ ꯅ꯭ꯌꯨ ꯌꯣꯔꯛꯀꯤ ꯃꯤꯁꯤꯡꯗꯣ ꯕꯥꯔꯇꯣꯟ ꯇꯧꯕ ꯃꯤ ꯑꯃꯠꯇ ꯅꯠꯇꯦ꯫ ꯁꯤꯇꯤꯗꯨꯗ ꯂꯩꯔꯤꯕ ꯃꯤꯁꯤꯡꯅ ꯒꯥꯔꯤ ꯊꯧꯗꯨꯅ ꯒꯦꯠꯁꯕꯤꯒꯤ ꯌꯨꯝꯗ ꯊꯨꯡꯅꯔꯤ꯫ ꯅꯤꯛꯁꯨ ꯃꯌꯥꯝꯒꯤ ꯃꯔꯛꯇ ꯆꯪꯂꯛꯇꯨꯅ ꯄꯥꯔꯇꯤ ꯃꯐꯝ ꯑꯗꯨ ꯌꯧꯔꯦ꯫ ꯃꯐꯝ ꯑꯗꯨꯗ ꯂꯩꯔꯝꯃꯤꯕ ꯃꯤꯁꯤꯡꯁꯦ ꯕꯤꯂꯤꯌꯅꯔ, ꯄ꯭ꯂꯦꯕꯣꯏ, ꯄ꯭ꯂꯦꯕꯣꯏ ꯍꯥꯏꯕꯗꯤ ꯅꯥꯇꯩ ꯆꯥꯗꯕ ꯐꯤꯂꯝ ꯀꯨꯝꯃꯤꯕ ꯍꯦꯔꯣꯁꯤꯡ, ꯈꯨꯗꯝ ꯑꯣꯏꯅ ꯍꯥꯏꯔꯕꯗ ꯖꯣꯅꯤ ꯁꯤꯟ, ꯃꯈꯣꯏꯁꯤꯡ ꯑꯁꯤꯕꯨ ꯑꯩꯈꯣꯏꯅ ꯄ꯭ꯂꯦꯕꯣꯏ ꯍꯥꯏꯅ ꯈꯪꯅꯩ꯫ Phone number exchange governor, film star, ꯕ꯭ꯔꯣꯗꯋꯦ ꯗꯥꯏꯔꯦꯛꯇꯔ, ꯇꯣꯉꯥꯟ ꯇꯣꯉꯥꯟꯕ ꯑꯆꯧ ꯑꯁꯥꯡ ꯉꯥꯛꯇꯅꯤ ꯄꯨꯜꯂꯤꯕꯁꯦ꯫ ꯅꯤꯛ ꯁꯤꯜꯂꯤ ꯂꯥꯡꯂꯤꯕ ꯃꯤꯁꯤꯡ ꯑꯗꯨꯗ ꯄꯥꯔꯇꯤꯁꯤꯒꯤ ꯃꯄꯨ ꯃꯤꯁꯇꯔ ꯒꯦꯠꯁꯕꯤ ꯀꯗꯥꯏꯗ ꯂꯩꯕꯒꯦ ꯈꯪꯕ꯭ꯔꯥ ꯍꯥꯏꯅ ꯍꯪꯂꯝꯃꯤ, ꯃꯍꯥꯛꯀꯤ ꯌꯨꯝ ꯅꯥꯀꯟꯗ ꯂꯩꯕꯅꯤ ꯍꯥꯏꯅ꯫ ꯅꯨꯄꯥꯗꯨꯅ ꯒꯦꯠꯁꯕꯤ ꯍꯥꯏꯕ꯫ ꯒꯦꯠꯁꯕꯤ ꯀꯩꯗꯧꯅꯨꯡꯗꯁꯨ ꯎꯈꯤꯗ꯭ꯔꯤ꯫ ꯃꯗꯨ ꯍꯥꯏꯔꯛꯄꯗꯨꯗ ꯈꯪꯅꯕ ꯀꯅꯥꯁꯨ ꯌꯥꯎꯗꯕꯗꯨꯗ ꯈꯔ ꯅꯨꯡꯉꯥꯏꯔꯝꯗꯦ꯫ ꯃꯍꯥꯛꯀꯤ ꯅꯨꯡꯉꯥꯏꯇꯕꯗꯨ ꯐꯅꯕꯒꯤꯗꯃꯛꯇ ꯌꯨ ꯊꯛꯆꯜꯂꯤ꯫ ꯄꯥꯔꯇꯤ ꯑꯗꯨ ꯖꯣꯔꯗꯥꯟ ꯕꯦꯀꯔꯁꯨ ꯌꯥꯎꯔꯝꯃꯤ꯫ ꯄꯥꯔꯇꯤ ꯑꯗꯨꯁꯨ ꯑꯗꯨꯛꯀꯤ ꯃꯇꯤꯛ ꯅꯨꯡꯉꯥꯏꯕ ꯄꯥꯔꯇꯤ ꯍꯥꯏꯕꯗꯨ ꯑꯣꯏꯔꯤ꯫ ꯃꯇꯥꯡ ꯑꯁꯤꯗꯩꯁꯤꯗ ꯄꯥꯔꯇꯤ ꯑꯁꯤꯗꯩꯁꯤꯗ ꯊꯥꯔꯤꯕ ꯏꯁꯩ ꯑꯁꯤꯅ ꯐꯔꯒꯤꯒꯤ "Little Party Never Kill Nobody" ꯍꯥꯏꯔꯤꯕ ꯏꯁꯩ ꯑꯗꯨꯅꯤ꯫ ꯅꯤꯛꯀꯤ ꯃꯅꯥꯛꯇ ꯖꯣꯔꯗꯥꯟ ꯕꯦꯀꯔ ꯆꯪꯂꯛꯇꯨꯅ ꯈꯨꯠ ꯁꯣꯛꯅꯗꯨꯅ, "ꯑꯩ ꯅꯤꯡꯁꯤꯡꯂꯤ ꯅꯪ ꯃꯍꯥꯛꯀꯤ ꯌꯨꯝ ꯅꯥꯀꯟꯗ ꯂꯩ ꯍꯥꯏꯕꯗꯨ꯫" ꯅꯤꯛꯅ, "ꯃꯁꯤ ꯌꯥꯝꯅ ꯅꯨꯡꯉꯥꯏꯕ ꯄꯥꯔꯇꯤ ꯃꯈꯜ ꯑꯃꯅꯤ, ꯅꯪ ꯕꯥꯔꯇꯣꯟ ꯐꯪꯕ꯭ꯔꯥ?" ꯖꯣꯔꯗꯥꯟ ꯕꯦꯀꯔꯅ, "ꯒꯦꯠꯁꯕꯤꯅ ꯀꯅꯥꯝꯇꯗ ꯕꯥꯔꯇꯣꯟ ꯇꯧꯗꯦ꯫" ꯅꯤꯛꯅ, "ꯑꯩꯗꯤ ꯇꯧꯔꯛꯏ, ꯑꯩ ꯏꯊꯟꯇ ꯑꯣꯏꯔ ꯃꯥꯜꯂꯦ꯫ ꯑꯗꯣ ꯒꯦꯠꯁꯕꯤ ꯀꯅꯥꯅꯣ?" ꯅꯨꯄꯥ ꯑꯃꯅ ꯑꯃꯨꯛ, "ꯃꯍꯥꯛ ꯋꯥꯔ ꯃꯇꯝꯒꯤ ꯖꯔꯃꯟꯒꯤ ꯁ꯭ꯄꯥꯏꯅꯤ꯫" ꯑꯃꯅ ꯑꯃꯨꯛꯀ, "ꯀꯦꯖꯔ ꯍꯥꯠꯈꯤꯕ ꯅꯨꯄꯥ ꯑꯗꯨꯅꯤ꯫" ꯑꯇꯣꯞꯄ ꯃꯤꯁꯤꯡ ꯑꯃꯅ ꯑꯃꯨꯛꯀ, "ꯃꯤ ꯍꯥꯠꯄ ꯃꯇꯝꯗ ꯌꯥꯝꯅ ꯅꯨꯡꯉꯥꯏꯕ ꯃꯤꯅꯤ, ꯃꯍꯥꯛꯅ ꯃꯤ ꯍꯥꯠꯂꯕꯁꯨ ꯃꯉꯣꯟꯗ ꯀꯔꯤꯁꯨ ꯇꯧꯕ ꯉꯝꯂꯣꯏ, ꯌꯥꯝꯅ ꯊꯨꯅ ꯏꯁꯣꯔꯗꯒꯤ ꯍꯦꯟꯅ ꯄꯩꯁꯥ ꯄꯥꯏꯈꯤꯕ ꯃꯤꯅꯤ꯫" ꯅꯤꯛꯅ ꯖꯣꯔꯗꯥꯟꯗ, "ꯃꯍꯥꯛꯅ ꯃꯤ ꯍꯥꯠꯂꯤ ꯍꯥꯏꯕꯁꯤ ꯊꯥꯖꯕ꯭ꯔꯥ?" ꯖꯣꯔꯗꯥꯟꯅ, "ꯂꯥꯛꯑꯣ, ꯃꯍꯥꯛ ꯊꯤꯔꯨꯁꯤ" ꯍꯥꯏꯗꯨꯅ ꯃꯊꯛꯇ ꯀꯥꯈꯠꯂꯛꯏ꯫ "ꯑꯗꯨꯒ ꯃꯁꯥꯗ ꯍꯪꯉꯨ꯫" ꯒꯦꯠꯁꯕꯤ ꯊꯤꯕ ꯃꯊꯛꯇ ꯀꯥꯔꯛꯏ꯫ ꯀꯥ ꯃꯅꯨꯡꯗ ꯆꯪꯂꯛꯇꯨꯅ ꯒꯦꯠꯁꯕꯤꯒꯤ ꯃꯇꯥꯡꯗ ꯋꯥꯔꯤ ꯁꯥꯟꯅꯕꯗꯨ ꯑꯍꯜ ꯑꯃꯅ ꯇꯥꯔꯝꯃꯤ꯫ ꯑꯍꯜ ꯑꯗꯨꯅ, "ꯃꯁꯤꯒꯤ ꯌꯨꯝ ꯑꯁꯤꯗꯩꯁꯤꯗ ꯒꯦꯠꯁꯕꯤ ꯐꯪꯂꯣꯏ, ꯃꯐꯝ ꯈꯨꯗꯤꯡꯃꯛꯇꯁꯨ ꯐꯪꯂꯣꯏ, ꯃꯔꯝꯗꯤ ꯒꯦꯠꯁꯕꯤ ꯂꯩꯇꯦ꯫" ꯖꯣꯔꯗꯥꯟ ꯕꯦꯀꯔꯅ, "ꯑꯩ ꯃꯍꯥꯛ ꯑꯃꯨꯛ ꯎꯅꯈ꯭ꯔꯦ꯫" ꯑꯍꯜ ꯑꯗꯨꯅ, "ꯑꯁꯦꯡꯕꯔꯣ? ꯀꯔꯝꯕꯅꯣ? ꯅꯤꯡꯊꯧꯒꯤ ꯃꯆꯥꯗꯨꯔꯥ? ꯁ꯭ꯄꯥꯏꯗꯨꯔꯥ? ꯃꯤ ꯍꯥꯠꯄ ꯃꯤꯗꯨꯔꯥ? ꯑꯩꯗꯤ ꯒꯦꯠꯁꯕꯤꯒꯤ ꯃꯔꯝꯗ ꯈꯪꯕ ꯇꯁꯦꯡꯅ ꯃꯤ ꯑꯃ ꯐꯥꯎꯕ ꯊꯦꯡꯅꯈꯤꯗ꯭ꯔꯤ꯫" ꯖꯣꯔꯗꯥꯟ ꯕꯦꯀꯔꯅ, "ꯃꯍꯥꯛꯅ ꯑꯆꯧꯕ ꯄꯥꯔꯇꯤ ꯉꯥꯛꯇ ꯁꯤꯜꯂꯤ, ꯃꯌꯥꯝ ꯈꯪꯅꯅꯕꯒꯤꯗꯃꯛꯇ꯫ ꯑꯄꯤꯛꯄ ꯄꯥꯔꯇꯤ ꯑꯣꯏꯔꯕꯗꯤ ꯑꯔꯣꯟ ꯑꯊꯨꯞꯀꯤ ꯑꯣꯏꯒꯗꯕꯅꯤ꯫" ꯑꯁꯨꯝꯅ ꯋꯥꯔꯤ ꯁꯥꯟꯅꯗꯨꯅ ꯃꯈꯣꯏꯁꯨ ꯑꯃꯨꯛ ꯀꯨꯝꯊꯔꯛꯇꯨꯅ ꯃꯌꯥꯝꯒꯤ ꯃꯔꯛꯇ ꯖꯒꯣꯏ ꯁꯥꯕ ꯌꯥꯎꯔꯝꯃꯤ꯫ ꯉꯥꯏꯍꯥꯛ ꯖꯒꯣꯏ ꯁꯥꯃꯤꯟꯅꯔꯕ ꯃꯇꯨꯡꯗ ꯅꯨꯄꯥ ꯑꯃꯅ ꯖꯣꯔꯗꯥꯟ ꯕꯦꯀꯔꯗꯨ ꯄꯨꯗꯨꯅ ꯆꯠꯈꯤ꯫ ꯑꯗꯨꯒ ꯅꯨꯄꯥ ꯑꯃꯅ ꯐꯥꯌꯔꯋꯥꯔꯛ ꯑꯆꯧꯕ ꯑꯃ ꯇꯧꯔꯒꯅꯤ ꯍꯥꯏꯅ ꯂꯥꯎꯔꯛꯄꯗꯒꯤ ꯖꯣꯔꯗꯥꯟꯅ ꯅꯤꯛꯇ ꯑꯃꯨꯛ ꯀꯧꯔꯛꯏ꯫ ꯃꯊꯛꯇ ꯀꯥꯈꯠꯂꯛꯏ꯫ ꯖꯣꯔꯗꯥꯟꯒ ꯆꯠꯃꯤꯟꯅꯔꯤꯕ ꯅꯨꯄꯥꯗꯨꯅ ꯅꯤꯛꯇ, "ꯑꯇꯣꯞꯄ ꯅꯨꯄꯤ ꯑꯃ ꯌꯦꯡꯉꯣ, ꯄꯩꯁꯥ ꯄꯥꯏꯕ ꯅꯨꯄꯤꯗꯤ ꯂꯥꯏꯔꯕꯒ ꯅꯨꯄꯥꯒ ꯂꯨꯍꯣꯡꯂꯣꯏ꯫ ꯃꯍꯥꯛ ꯑꯩꯒꯤꯅꯤ, ꯅꯪꯒꯤ ꯅꯁꯛꯇꯨ ꯋꯥꯔꯒꯤ ꯃꯇꯝꯗ ꯈꯥꯏꯗꯣꯛꯈꯤꯕ ꯑꯍꯨꯝꯁꯨꯕ ꯀꯥꯡꯕꯨꯗꯨ ꯃꯥꯜꯂꯤ꯫" ꯅꯤꯛꯅ, "ꯍꯣꯏ, 9 ꯕꯇꯥꯂꯤꯌꯟꯗꯅꯤ꯫" ꯅꯨꯄꯥꯗꯨꯅ, "ꯑꯩꯗꯤ 7 ꯁꯨꯕꯗꯅꯤ꯫" ꯃꯁꯛ ꯎꯠꯇꯕ ꯅꯨꯄꯥ ꯑꯃꯅ ꯅꯤꯛꯇ ꯈꯨꯠ ꯁꯣꯛꯇꯨꯅ, "ꯃꯐꯝ ꯑꯁꯤꯒꯤ ꯃꯇꯝꯁꯤ ꯅꯨꯡꯉꯥꯏꯔꯝꯒꯅꯤ ꯈꯜꯂꯤ, ꯑꯣꯜ ꯁ꯭ꯄꯣꯔꯠ꯫" ꯅꯤꯛꯅ, "ꯍꯣꯏ, ꯄꯨꯝꯅꯃꯛꯁꯦ ꯂꯣꯏꯅ ꯅꯨꯡꯉꯥꯏ꯫ ꯃꯍꯥꯛꯀꯤ ꯌꯨꯝ ꯊꯪꯅꯕ ꯅꯥꯀꯟꯗ ꯂꯩꯕꯅꯤ ꯑꯩ꯫ ꯃꯍꯥꯛꯅ ꯑꯩꯗ ꯕꯥꯔꯇꯣꯟ ꯇꯧꯔꯛꯏ, ꯑꯩ ꯈꯛꯇ ꯃꯥꯜꯂꯤ ꯃꯍꯥꯛꯅ ꯑꯩꯗ ꯕꯥꯔꯇꯣꯟ ꯇꯧꯔꯛꯂꯤꯕꯁꯦ꯫ ꯑꯗꯨꯕꯨ ꯑꯩ ꯍꯧꯖꯤꯛ ꯐꯥꯎꯕ ꯃꯤꯁꯇꯔ ꯒꯦꯠꯁꯕꯤ ꯑꯗꯨ ꯎꯅꯕ ꯐꯪꯗ꯭ꯔꯤ꯫" ꯅꯨꯄꯥꯗꯨꯅ ꯑꯃꯨꯛ, "ꯀꯅꯥꯝꯇꯅ ꯃꯍꯥꯛ ꯎꯅꯗꯦ꯫" ꯅꯤꯛꯅ ꯅꯨꯄꯥꯗꯨꯗ, "ꯃꯈꯣꯏꯅ ꯍꯥꯏ ꯀꯦꯁꯤꯌꯔ ꯋꯤꯂꯤꯌꯝꯒꯤꯅ ꯑꯍꯨꯝꯁꯨꯕ ꯀꯖꯟꯅꯤ ꯍꯥꯏ, ꯑꯗꯨꯒ ꯐꯠꯇꯕꯒꯤꯅ ꯑꯅꯤꯁꯨꯕ ꯀꯖꯟꯅꯤ ꯍꯥꯏ꯫" ꯅꯨꯄꯥꯗꯨꯅ ꯅꯤꯛꯅ ꯍꯥꯏꯔꯤꯕꯒꯤ ꯄꯥꯎꯈꯨꯝꯗꯨ ꯄꯤꯗꯨꯅ ꯌꯨ ꯒ꯭ꯂꯥꯁ ꯑꯃ ꯂꯧꯗꯨꯅ, "ꯑꯩꯗꯤ ꯈꯜꯂꯨꯔꯦ ꯑꯩꯁꯦ ꯑꯐꯕ ꯌꯨꯝꯕꯨ ꯑꯃ ꯑꯣꯏꯔꯝꯂꯔꯣꯏꯗ꯭ꯔꯥ ꯍꯥꯏꯅ, ꯑꯣꯜ ꯁ꯭ꯄꯣꯔꯠ" ꯍꯥꯏꯗꯨꯅ ꯇꯞꯅ ꯂꯩꯊꯣꯛꯂꯛꯇꯨꯅ, "ꯑꯩ ꯒꯦꯠꯁꯕꯤꯅꯤ꯫" ꯅꯤꯛ ꯑꯃꯗꯤ ꯃꯐꯝ ꯑꯗꯨꯗ ꯂꯩꯔꯤꯕ ꯃꯤꯁꯤꯡꯗꯨ ꯌꯥꯝꯅ ꯉꯛꯄ ꯑꯃꯒ ꯂꯣꯏꯅꯅ ꯍꯔꯥꯎꯔꯝꯃꯤ꯫ ꯃꯇꯝꯗꯨꯗ ꯐꯥꯌꯔꯋꯥꯔꯛ ꯑꯆꯧꯕꯗꯨꯁꯨ ꯊꯥꯒꯠꯂꯛꯏ꯫ ꯅꯤꯛꯅ ꯈꯜꯂꯤ ꯃꯍꯥꯛꯀꯤ ꯃꯃꯣꯟ ꯃꯤꯅꯣꯛꯁꯦ ꯈ꯭ꯋꯥꯏꯗꯒꯤ ꯑꯇꯥꯡꯕ ꯃꯤꯅꯣꯛꯅꯤ ꯍꯥꯏꯅ꯫ ꯁꯤꯒꯤ ꯒ꯭ꯂꯥꯁ ꯊꯥꯡꯒꯠꯄꯒꯤ ꯃꯇꯥꯡꯁꯤ ꯃꯇꯝ ꯑꯃꯗ ꯃꯦꯝꯁꯇ ꯌꯥꯝꯅ ꯁꯤꯖꯤꯟꯅꯔꯝꯃꯤ꯫ ꯃꯈꯣꯏ ꯑꯅꯤ ꯃꯐꯝꯗꯨꯗ ꯈꯪꯅꯔꯝꯃꯤ꯫ ꯅꯤꯛꯅ, "ꯑꯩ ꯀꯩ ꯍꯥꯏꯒꯗꯕꯅꯣ ꯈꯪꯗ꯭ꯔꯦ, ꯑꯩꯕꯨ ꯉꯥꯛꯄꯤꯌꯨ꯫" ꯒꯦꯠꯁꯕꯤꯅ, "ꯃꯗꯨ ꯀꯔꯤꯁꯨ ꯀꯥꯏꯗꯦ꯫" ꯅꯤꯛꯅ, "ꯑꯩ ꯌꯨ ꯌꯥꯝꯅ ꯊꯛꯈ꯭ꯔꯦ꯫" ꯒꯦꯠꯁꯕꯤꯒꯤ ꯃꯅꯥꯛꯇ ꯍꯦꯔꯖꯣꯒ ꯆꯪꯂꯛꯇꯨꯅ ꯆꯤꯀꯥꯒꯣꯒꯤ ꯐꯣꯟ ꯂꯥꯛꯑꯦ ꯍꯥꯏꯔꯝꯃꯤ꯫ ꯒꯦꯠꯁꯕꯤꯅ ꯅꯤꯛꯇ, "ꯍꯌꯦꯡ ꯑꯌꯨꯛ ꯑꯅꯧꯕ ꯃꯐꯝ ꯑꯃꯗ ꯆꯠꯀꯅꯤ, ꯅꯪ ꯑꯩꯒ ꯆꯠꯃꯤꯟꯅꯕ ꯄꯥꯝꯕ꯭ꯔꯥ?" ꯅꯤꯛꯅ, "ꯀꯔꯝꯕ ꯃꯇꯝꯗ?" ꯒꯦꯠꯁꯕꯤꯅ, "ꯅꯪ ꯀꯔꯝꯕ ꯃꯇꯝꯗ ꯀꯣꯠ ꯁꯨꯠ ꯇꯥꯏ ꯇꯧꯕꯒꯦ?" ꯅꯤꯛꯅ, "ꯅꯪꯒ ꯑꯗꯨꯝ ꯃꯥꯟꯅꯩ꯫" ꯒꯦꯠꯁꯕꯤ ꯃꯤꯁ ꯕꯦꯀꯔꯒꯤ ꯃꯅꯥꯛꯇ ꯆꯪꯂꯛꯇꯨꯅ ꯈꯨꯠ ꯁꯣꯛꯇꯨꯅ, "ꯅꯪꯕꯨ ꯑꯃꯨꯛ ꯎꯅꯕꯁꯤ ꯌꯥꯝꯅ ꯅꯨꯡꯉꯥꯏ꯫" ꯑꯗꯨꯒ ꯅꯤꯛꯇ ꯑꯃꯨꯛ, "ꯃꯐꯝ ꯑꯁꯤꯗꯩꯁꯤꯗ ꯅꯪꯅ ꯑꯄꯥꯝꯕ ꯂꯩꯔꯕꯗꯤ ꯍꯪꯉꯨ꯫ ꯑꯩ ꯃꯅꯨꯡꯗ ꯆꯪꯂꯨꯈꯤꯒꯦ꯫" ꯖꯣꯔꯥꯟ ꯕꯦꯀꯔꯗ ꯑꯃꯨꯛ, "ꯅꯪ ꯀꯣꯟꯅ ꯑꯃꯨꯛ ꯁꯣꯏꯗꯅ ꯋꯥꯔꯤ ꯁꯥꯟꯅꯒꯅꯤ" ꯍꯥꯏꯔꯝꯗꯨꯅ ꯆꯪꯈꯤ꯫ ꯅꯤꯛꯅ, "ꯑꯩ ꯃꯍꯥꯛꯁꯦ ꯑꯣꯏꯔꯝꯒꯅꯤ ꯈꯜꯂꯨꯔꯦ" ꯍꯥꯏꯕ ꯂꯣꯏꯗ꯭ꯔꯤꯉꯩ ꯃꯇꯝꯗ ꯖꯣꯔꯥꯟ ꯕꯦꯀꯔꯅ, "ꯑꯍꯜ ꯑꯣꯏꯔꯝꯒꯅꯤ, ꯃꯁꯥ ꯅꯣꯏꯔꯝꯒꯅꯤ ꯍꯥꯏꯅ ꯈꯜꯂꯨꯕ꯭ꯔꯥ?" ꯅꯤꯛꯅ, "ꯍꯣꯏ, ꯅꯍꯥ ꯑꯃꯠꯇꯅ ꯏꯪ ꯆꯤꯛꯄ ꯃꯐꯝ ꯂꯣꯡ ꯑꯥꯏꯂꯦꯟꯁꯤ ꯂꯩꯕ ꯉꯝꯂꯣꯏ꯫" ꯖꯣꯔꯥꯟ ꯕꯦꯀꯔꯅ, "ꯃꯍꯥꯛꯅ ꯑꯃꯨꯛ ꯍꯥꯏꯈ꯭ꯔꯦ ꯃꯍꯥꯛꯁꯦ ꯑꯣꯛꯁꯐꯣꯔꯗꯀꯤ ꯃꯤꯅꯤ ꯍꯥꯏꯅ, ꯑꯗꯨꯕꯨ ꯑꯩ ꯊꯥꯖꯗꯦ꯫" ꯅꯤꯛꯅ, "ꯀꯩꯗꯧꯕꯒꯤ?" ꯖꯣꯔꯥꯟꯅ, "ꯑꯩ ꯈꯪꯗꯦ, ꯃꯍꯥꯛꯅ ꯃꯐꯝ ꯑꯗꯨ ꯄꯥꯝꯒꯅꯤ ꯍꯥꯏꯕ ꯑꯩ ꯊꯥꯖꯗꯦ꯫" ꯍꯦꯔꯖꯣꯒ ꯖꯣꯔꯗꯥꯟ ꯕꯦꯀꯔꯒꯤ ꯃꯅꯥꯛꯇ ꯆꯪꯂꯛꯇꯨꯅ, "ꯒꯦꯠꯁꯕꯤꯅ ꯅꯪ ꯅꯊꯟꯇ ꯋꯥꯔꯤ ꯁꯥꯟꯅꯕ ꯄꯥꯝꯃꯤ꯫" ꯖꯣꯔꯗꯥꯟ ꯈꯔ ꯉꯛꯂꯞꯅ ꯆꯪꯈꯤ꯫ ꯄꯥꯔꯇꯤ ꯑꯗꯨ ꯂꯣꯏꯔꯕ ꯐꯥꯎꯕꯇ ꯃꯉꯥꯎ ꯊꯤꯕ ꯀꯥꯡꯕꯨ ꯈꯔꯗꯤ ꯑꯗꯨꯃꯛ ꯂꯥꯡꯗꯨꯅ ꯂꯩꯔꯤ꯫ ꯅꯤꯛꯁꯨ ꯉꯥꯏꯍꯥꯛ ꯇꯨꯝꯊꯧꯔꯒ ꯍꯧꯒꯠꯂꯛꯄ ꯃꯇꯝꯗ ꯇꯥꯖ ꯃꯍꯜ ꯃꯃꯥꯡꯗ ꯒꯦꯠꯁꯕꯤꯅ ꯂꯦꯞꯄ ꯐꯣꯇꯣ ꯑꯃ ꯎꯔꯝꯃꯤ꯫ ꯅꯤꯛ ꯃꯄꯥꯟꯗ ꯊꯣꯛꯂꯛꯄ ꯃꯇꯝꯗ ꯖꯣꯔꯗꯥꯟꯅ ꯀꯧꯔꯛꯇꯨꯅ ꯃꯅꯥꯛꯇ ꯆꯪꯁꯤꯜꯂꯛꯇꯨꯅ, "ꯑꯩ ꯍꯧꯖꯤꯛ ꯌꯥꯝꯅ ꯅꯨꯡꯉꯥꯏꯇꯕ ꯋꯥꯔꯤ ꯑꯃ ꯇꯥꯔꯦ꯫" ꯃꯇꯝꯗꯨꯗ ꯉꯁꯥꯏꯒꯤ ꯅꯨꯄꯥꯗꯨ ꯖꯣꯔꯗꯥꯟꯒꯤ ꯃꯅꯥꯛꯇ ꯑꯃꯨꯛꯀ ꯆꯪꯂꯛꯇꯨꯅ, "ꯀꯗꯥꯏꯗ ꯂꯩꯔꯨꯕꯅꯣ? ꯀꯥꯔꯅ ꯉꯥꯏꯗꯨꯅ ꯂꯩꯔꯦ" ꯍꯥꯏꯗꯨꯅ ꯑꯃꯨꯛ ꯆꯤꯡꯗꯨꯅ ꯄꯨꯈꯤ꯫ ꯖꯣꯔꯗꯥꯟꯅ, "ꯂꯥꯛꯑꯣ, ꯑꯩꯈꯣꯏ ꯆꯠꯂꯦ꯫" ꯑꯩꯅ ꯇꯥꯔꯛꯂꯤꯕ ꯅꯨꯡꯉꯥꯏꯇꯕ ꯄꯥꯎ ꯑꯁꯤ ꯌꯥꯝꯅ ꯑꯉꯛꯄ ꯑꯃꯅꯤ꯫" ꯅꯤꯛꯅ ꯖꯣꯔꯥꯟꯒꯤ ꯃꯇꯨꯡ ꯏꯟꯅꯗꯨꯅ ꯍꯪꯉꯤ꯫ ꯖꯣꯔꯥꯟꯅ "ꯃꯐꯝ ꯑꯁꯤꯗꯗꯤ ꯍꯥꯏꯕ ꯅꯨꯡꯉꯥꯏꯔꯔꯣꯏ, ꯑꯩ ꯕꯥꯔꯇꯣꯟ ꯇꯧꯔꯛꯀꯦ" ꯍꯥꯏꯗꯨꯅ ꯒꯥꯔꯤ ꯊꯧꯈꯤ꯫ ꯒꯦꯠꯁꯕꯤ ꯑꯃꯨꯛ ꯊꯣꯛꯂꯛꯇꯨꯅ ꯅꯤꯛꯇ, "ꯖꯣꯔꯥꯟꯗꯨ ꯅꯪꯒ ꯂꯥꯞꯅꯍꯟꯈꯤꯕꯒꯤꯗꯃꯛꯇ ꯃꯗꯨꯒꯤꯗꯃꯛꯇ ꯁꯣꯏꯈ꯭ꯔꯦ꯫ ꯑꯗꯣ ꯍꯌꯦꯡ ꯑꯌꯨꯛ ꯑꯅꯧꯕ ꯃꯐꯝ ꯑꯃꯗ ꯆꯠꯄ ꯍꯥꯏꯕꯗꯨ ꯀꯥꯎꯒꯅꯨ꯫" ꯅꯤꯛꯅ "ꯍꯣꯏ꯫" ꯒꯦꯠꯁꯕꯤꯒꯤ ꯃꯅꯥꯛꯇ ꯍꯣꯔꯖꯣꯛ ꯑꯃꯨꯛ ꯆꯪꯂꯛꯇꯨꯅ ꯐꯤꯂꯥꯗꯦꯜꯐꯤꯌꯥꯒꯤ ꯐꯣꯟ ꯂꯥꯛꯑꯦ ꯍꯥꯏꯔꯛꯄꯗꯒꯤ ꯅꯤꯛꯇ ꯒꯨꯗ ꯅꯥꯏꯠ ꯍꯥꯏꯔꯝꯗꯨꯅ ꯆꯪꯈꯤ꯫ ꯖꯣꯔꯥꯟꯗꯨ ꯆꯠꯈ꯭ꯔꯕꯅ ꯈꯜꯂꯨꯕꯅꯤ, ꯆꯠꯂꯝꯗꯦ, ꯀꯣꯏꯊꯧ ꯊꯧꯅ ꯂꯩꯕꯖꯥꯠꯅꯤ꯫ ꯅꯤꯛꯇ ꯑꯃꯨꯛ ꯀꯧꯔꯛꯇꯨꯅ ꯃꯊꯪ ꯍꯞꯇꯥꯗ ꯆꯥ ꯊꯛꯃꯤꯟꯅꯁꯤ ꯍꯥꯏꯔꯛꯂꯝꯃꯤ꯫ ꯅꯤꯛꯅ "ꯍꯣꯏ, ꯐꯣꯟ ꯇꯧꯔꯛꯀꯦ꯫" ꯅꯤꯛ ꯌꯨꯝꯗ ꯍꯜꯂꯛꯄ ꯃꯇꯝꯗ ꯒꯦꯠꯁꯕꯤꯗꯨ ꯊꯣꯡꯅꯥꯎ ꯃꯄꯥꯟꯗ ꯋꯥꯔꯤ ꯁꯥꯟꯅꯕꯗꯨ ꯎꯔꯝꯃꯤ꯫ ꯒꯦꯠꯁꯕꯤ ꯅꯤꯛꯅ ꯌꯦꯡꯂꯤ ꯈꯪꯕꯗꯒꯤ ꯅꯣꯛꯐꯦꯠ ꯇꯧꯅ ꯈꯨꯠ ꯊꯥꯡꯒꯠꯂꯛꯏ꯫ ꯅꯤꯛꯁꯨ ꯈꯨꯠ ꯍꯥꯏꯔꯝꯗꯨꯅ ꯈꯤꯇꯪ ꯆꯤꯡꯅꯔꯞ ꯇꯧꯅ ꯆꯪꯈꯤ꯫ ꯅꯤꯛꯅ ꯗꯣꯛꯇꯔꯗ, "ꯑꯩꯈꯣꯏ ꯑꯅꯧꯕ ꯃꯐꯝ ꯑꯗꯨꯗ ꯆꯠꯇꯨꯅ ꯑꯩ ꯃꯍꯥꯛꯀꯤ ꯄꯥꯔꯇꯤ ꯑꯅꯤ ꯍꯦꯟꯕ ꯐꯥꯎꯕ ꯌꯥꯎꯈꯤ, ꯃꯍꯥꯛꯀꯤ ꯁꯃꯨꯗ꯭ꯔ ꯃꯄꯥꯟ ꯐꯥꯎꯕ ꯌꯥꯎꯅ꯫ ꯑꯗꯨꯝ ꯑꯣꯏꯅꯃꯛ ꯗꯣꯛꯇꯔ, ꯑꯩ ꯇꯁꯦꯡꯅ ꯒꯦꯠꯁꯕꯤꯒꯤ ꯃꯔꯝꯗ ꯀꯩꯁꯨꯝꯇ ꯈꯪꯈꯤꯗꯦ, ꯑꯩꯅ ꯃꯗꯨ ꯇꯧꯗ꯭ꯔꯤꯕ ꯐꯥꯎꯕ" ꯍꯥꯏꯔꯗꯨꯅ ꯋꯥꯔꯤ ꯑꯃꯨꯛꯀ ꯂꯥꯛꯏ꯫ ꯅꯤꯛ ꯂꯥꯏꯔꯤꯛ ꯄꯥꯔꯤꯉꯩ ꯃꯇꯝꯗ ꯒꯥꯔꯤ ꯑꯃ ꯌꯥꯝꯅ ꯌꯥꯡꯅ ꯊꯧꯖꯤꯜꯂꯛꯄꯗꯨ ꯎꯔꯝꯃꯤ꯫ ꯃꯄꯥꯟꯗ ꯊꯣꯛꯇꯨꯅ ꯌꯦꯡꯂꯝꯃꯤ꯫ ꯒꯦꯠꯁꯕꯤ ꯒꯥꯔꯤꯗꯒꯤ ꯀꯨꯝꯊꯔꯛꯇꯨꯅ, "ꯃꯁꯤ ꯐꯖꯗꯕ꯭ꯔꯥ? ꯃꯃꯥꯡꯗ ꯃꯁꯤꯒꯨꯝꯕ ꯒꯥꯔꯤ ꯑꯁꯤ ꯎꯈ꯭ꯔꯕ꯭ꯔꯥ? ꯃꯁꯤ ꯑꯩꯒꯤ ꯊꯕꯛꯀꯤꯗꯃꯛꯇ ꯁꯦꯝꯗꯣꯛꯂꯕꯅꯤ꯫ ꯗ꯭ꯔꯦꯁ ꯂꯣꯏꯁꯤꯜꯂꯣ, ꯑꯩꯈꯣꯏ ꯆꯥꯛ ꯆꯥꯕ ꯆꯠꯂꯨꯁꯤ" ꯍꯥꯏꯗꯨꯅ ꯒꯥꯔꯤ ꯌꯥꯝꯅ ꯌꯥꯡꯅ ꯊꯧꯗꯨꯅ ꯂꯥꯛꯏ꯫ ꯒꯦꯠꯁꯕꯤꯅ, "ꯅꯍꯥꯛꯀꯤ ꯑꯄꯥꯝꯕ ꯀꯔꯤ ꯑꯩꯒꯤ ꯃꯇꯥꯡꯗ ꯍꯥꯏꯕ ꯄꯥꯝꯕꯒꯦ?" ꯅꯤꯛꯅ, "ꯑꯩꯒꯤ ꯑꯄꯥꯝꯕ?" ꯒꯦꯠꯁꯕꯤꯅ, "ꯍꯣꯏ, ꯅꯪꯒꯤ ꯑꯄꯥꯝꯕ꯫ ꯅꯪꯁꯨ ꯑꯩꯒꯤ ꯃꯇꯥꯡꯗ ꯍꯥꯏꯅꯔꯤꯕ ꯑꯔꯥꯟꯕ ꯃꯌꯥꯝꯁꯤꯡꯁꯦ ꯂꯣꯏꯅ ꯇꯥꯔꯝꯂꯒꯅꯤ꯫ ꯑꯩ ꯃꯗꯨ ꯇꯥꯕ ꯄꯥꯝꯗꯦ꯫ ꯅꯪꯅ ꯇꯥꯔꯤꯕ ꯃꯌꯥꯝꯁꯤꯡꯗꯣ ꯑꯔꯥꯟꯕ ꯋꯥꯔꯤ ꯉꯥꯛꯇꯅꯤ꯫ ꯑꯩ ꯑꯁꯦꯡꯕ, ꯑꯩꯁꯦ ꯃꯤꯗꯜ ꯋꯦꯁꯀꯤ ꯌꯥꯝꯅ ꯄꯩꯁꯥ ꯄꯥꯏꯕ ꯏꯃꯨꯡ ꯑꯃꯒꯤ ꯃꯆꯥꯅꯤ꯫ ꯌꯥꯝꯅ ꯅꯨꯡꯉꯥꯏꯇꯕ ꯑꯃꯅ, ꯃꯈꯣꯏ ꯂꯣꯏꯅ ꯁꯤꯈ꯭ꯔꯦ꯫ ꯑꯩ ꯑꯃꯦꯔꯤꯀꯥꯗ ꯆꯠꯇꯨꯅ ꯑꯣꯛꯁꯐꯣꯔꯗꯇꯒꯤ ꯂꯥꯏꯔꯤꯛ ꯍꯩꯔꯛꯈꯤ, ꯃꯔꯝꯗꯤ ꯑꯩꯒꯤ ꯏꯃꯨꯡ ꯃꯅꯨꯡꯒꯤ ꯃꯤ ꯈꯨꯗꯤꯡꯃꯛ ꯂꯥꯏꯔꯤꯛ ꯂꯣꯏꯅ ꯍꯩꯔꯛꯏ꯫ ꯃꯁꯤ ꯑꯩꯈꯣꯏ ꯏꯃꯨꯡꯒꯤ ꯆꯠꯅꯕꯤꯅꯤ꯫" ꯅꯤꯛꯅ ꯈꯜꯂꯤ, ꯃꯍꯥꯛꯅ ꯉꯥꯡꯂꯤꯕꯁꯤꯡꯁꯤ ꯃꯤꯁꯤꯡꯅꯗꯤ ꯑꯣꯏꯗꯕꯅꯤ ꯍꯥꯏꯅ ꯈꯟꯅꯩ꯫ ꯒꯦꯠꯁꯕꯤꯅ, "ꯑꯩꯒꯤ ꯐꯦꯃꯤꯂꯤ ꯁꯤꯈ꯭ꯔꯕ ꯃꯇꯨꯡꯗ ꯑꯩ ꯄꯩꯁꯥ ꯌꯥꯝꯅ ꯂꯩꯈꯤ꯫ ꯑꯗꯨꯒꯤ ꯃꯇꯨꯡꯗ ꯑꯩ ꯅꯍꯥ ꯑꯣꯏꯔꯤꯕ ꯅꯤꯡꯊꯧ ꯃꯆꯥ ꯑꯃꯒꯨꯝꯅ ꯌꯨꯔꯣꯞꯀꯤ ꯀꯦꯄꯤꯇꯦꯜ ꯄꯨꯝꯅꯃꯛꯇ ꯂꯩꯈꯤ꯫" ꯅꯤꯛꯅ, "ꯌꯨꯔꯣꯞꯇ?" ꯒꯦꯠꯁꯕꯤꯅ, "ꯍꯣꯏ, ꯌꯨꯔꯣꯞꯇ꯫ Paris, Venice, Rome, Vienna, Zurich, Helsinki, Moscow, Istanbul, ꯃꯐꯝꯁꯤꯡꯁꯤꯗꯒꯤ ꯁꯅꯥ ꯂꯨꯄꯥ ꯃꯃꯜ ꯑꯇꯥꯡꯕꯁꯤꯡ ꯈꯣꯝꯖꯤꯟꯕ ꯑꯃꯗꯤ ꯁꯥ ꯍꯥꯠꯄꯒꯤ ꯑꯆꯧꯕ ꯃꯁꯥꯟꯅ, ꯂꯥꯏ ꯌꯦꯛꯄ ꯃꯌꯥꯝꯁꯤꯡꯁꯦ ꯑꯩ ꯏꯊꯟꯇꯅ ꯇꯧꯏ꯫ ꯑꯩꯒꯤ ꯀꯔꯤꯒꯨꯝꯕ ꯅꯨꯡꯉꯥꯏꯇꯕ ꯑꯃ ꯀꯥꯎꯊꯣꯛꯅꯕꯒꯤꯗꯃꯛꯇ꯫" ꯅꯤꯛꯅ ꯈꯟꯈꯤ, ꯃꯁꯤꯗꯒꯤ ꯍꯦꯟꯅ ꯑꯉꯛꯄ ꯑꯃ ꯂꯩꯔꯔꯣꯏ ꯍꯥꯏꯅ꯫ ꯒꯦꯠꯁꯕꯤꯅ, "ꯑꯗꯨꯗꯒꯤꯗꯤ ꯋꯥꯔ ꯑꯃꯨꯛ ꯂꯥꯛꯑꯦ꯫ ꯑꯥꯔꯒꯣꯟ ꯐꯣꯔꯦꯁꯇ ꯃꯦꯆꯤꯟ ꯒꯟ ꯑꯅꯤꯈꯛ ꯁꯤꯖꯤꯟꯅꯈꯤ꯫ ꯖꯔꯃꯟ ꯀꯥꯡꯕꯨꯒ ꯅꯥꯀꯟ ꯅꯥꯀꯟ ꯂꯩꯅꯈꯤ, ꯑꯗꯨꯕꯨ ꯃꯐꯝ ꯑꯗꯨꯗ ꯖꯔꯃꯟꯒꯤ ꯁꯤꯐꯥꯏ ꯑꯃꯠꯇ ꯂꯦꯝꯍꯧꯈꯤꯗꯦ꯫ ꯑꯁꯨꯝꯅ ꯋꯥꯔꯤ ꯁꯥꯟꯅꯗꯨꯅ ꯂꯥꯛꯄ ꯃꯇꯝꯗ ꯋꯤꯜꯁꯟꯒꯤ ꯅꯨꯄꯤꯗꯨ ꯃꯄꯥꯟꯗ ꯂꯦꯞꯇꯨꯅ ꯂꯩꯔꯝꯃꯤ꯫ ꯃꯈꯣꯏ ꯂꯥꯛꯄ ꯎꯕ ꯃꯇꯝꯗ ꯅꯨꯄꯥ ꯐꯥꯕ ꯌꯥꯅꯕ ꯃꯑꯣꯡ ꯑꯃ ꯎꯠꯁꯤꯜꯂꯛꯏ꯫" ꯒꯦꯠꯁꯕꯤꯅ ꯋꯥꯔꯤ ꯃꯈꯥ ꯇꯥꯅ, "ꯑꯦꯂꯥꯏꯠ ꯒꯣꯔꯃꯦꯟꯠ ꯈꯨꯗꯤꯡꯃꯛꯅ ꯑꯩꯗ ꯃꯦꯗꯜ ꯄꯤꯈꯤ꯫ ꯃꯣꯟꯇꯦꯅꯦꯒ꯭ꯔꯣ ꯍꯥꯏꯔꯤꯕ ꯂꯝꯗꯨ ꯐꯥꯎꯕ ꯌꯥꯎꯅ ꯑꯩꯉꯣꯟꯗ ꯃꯦꯗꯜ ꯄꯤꯈꯤ꯫ ꯁꯤꯗ ꯂꯩꯔꯦ, ꯃꯣꯟꯇꯦꯅꯦꯒ꯭ꯔꯣꯗꯒꯤ ꯄꯤꯔꯛꯈꯤꯕ ꯃꯦꯗꯜꯗꯨꯅꯤ" ꯍꯥꯏꯗꯨꯅ ꯌꯦꯡꯍꯜꯂꯝꯃꯤ꯫ ꯑꯗꯨꯒ ꯑꯃꯨꯛ ꯑꯣꯛꯁꯐꯣꯔꯗꯇ ꯂꯥꯏꯔꯤꯛ ꯇꯝꯂꯤꯉꯥꯏꯒꯤꯅꯤ ꯍꯥꯏꯗꯨꯅ ꯃꯈꯣꯏ ꯈꯔ ꯐꯣꯇꯣ ꯀꯥꯞꯃꯤꯟꯅꯕ ꯐꯣꯇꯣ ꯑꯃ ꯌꯦꯡꯍꯜꯂꯝꯃꯤ꯫ ꯅꯤꯛ ꯀꯔꯤ ꯍꯥꯏꯒꯗꯕꯅꯣ ꯈꯪꯗ꯭ꯔꯦ꯫ ꯐꯣꯇꯣ ꯑꯗꯨꯅ ꯆꯤꯡꯅꯍꯜꯂꯝꯕ ꯈꯨꯗꯤꯡꯃꯛ ꯂꯣꯏꯅ ꯃꯥꯡꯍꯟꯈ꯭ꯔꯦ꯫ ꯑꯗꯨꯕꯨ ꯄꯨꯝꯅꯃꯛꯇꯨꯗꯤ ꯑꯁꯦꯡꯕ ꯑꯣꯏꯔꯝꯒꯗ꯭ꯔꯥ? ꯒꯦꯠꯁꯕꯤꯅ, "ꯅꯪꯅ ꯑꯩꯒꯤ ꯋꯥꯔꯤꯁꯦ ꯗꯔꯀꯥꯔ ꯑꯣꯏꯗ꯭ꯔꯕꯁꯨ, ꯆꯥꯛ ꯆꯥꯕ ꯆꯠꯄ ꯃꯇꯝꯗ ꯅ꯭ꯌꯨ ꯌꯣꯔꯛꯀꯤ ꯃꯌꯥꯝꯒ ꯌꯥꯝꯅ ꯈꯦꯠꯅꯕ ꯕꯤꯖꯤꯅꯦꯁꯃꯦꯟ ꯑꯃ ꯈꯪꯅꯍꯟꯒꯦ꯫ ꯃꯃꯤꯡꯅ ꯃꯤꯁꯇꯔ ꯃꯥꯌꯔ ꯋꯨꯜꯐꯁꯦꯜꯐ ꯀꯧꯏ꯫ ꯌꯥꯝꯅ ꯑꯐꯕ ꯑꯩꯒꯤ ꯃꯔꯨꯞꯅꯤ꯫ ꯑꯩꯒꯤ ꯄꯨꯟꯁꯤꯒꯤ ꯃꯇꯥꯡꯗ ꯀꯔꯤꯒꯨꯝꯕ ꯈꯔꯗꯤ ꯅꯪ ꯈꯪꯂꯝꯂꯒꯅꯤ꯫ ꯅꯪꯅ ꯑꯩꯕꯨ ꯀꯩꯝꯇ ꯑꯣꯏꯗꯦ ꯍꯥꯏꯅ ꯈꯟꯕꯗꯨ ꯑꯩ ꯄꯥꯝꯗꯦ꯫" ꯅꯤꯛꯅ, "ꯑꯩ ꯈꯟꯗꯦ꯫" ꯒꯦꯠꯁꯕꯤꯅ ꯑꯃꯨꯛ, "ꯑꯩ ꯉꯁꯤ ꯅꯪꯗ ꯑꯆꯧꯕ ꯔꯤꯀ꯭ꯋꯦꯁ ꯑꯃ ꯇꯧꯒꯅꯤ꯫" ꯅꯤꯛꯅ, "ꯑꯆꯧꯕ ꯔꯤꯀ꯭ꯋꯦꯁ ꯍꯥꯏꯕ?" ꯅꯤꯛꯅ, "ꯍꯣꯏ, ꯖꯣꯔꯗꯥꯟ ꯕꯦꯀꯔꯅ ꯅꯨꯡꯊꯤꯟ ꯆꯥ ꯊꯛꯅꯅꯕ ꯃꯇꯝ ꯁꯣꯏꯗꯅ ꯍꯥꯏꯔꯛꯀꯅꯤ ꯅꯪꯗ꯫" ꯑꯁꯨꯝꯅ ꯋꯥꯔꯤ ꯁꯥꯟꯅꯗꯨꯅ ꯂꯥꯛꯄ ꯃꯇꯝꯗ ꯃꯤ ꯑꯃ ꯒꯥꯔꯤꯅ ꯊꯣꯝꯒꯦ ꯇꯧꯕ ꯃꯇꯝꯗ ꯄꯨꯂꯤꯁ ꯑꯃꯅ ꯇꯥꯟꯅꯔꯛꯏ꯫ ꯅꯤꯛꯅ, "ꯖꯣꯔꯗꯥꯟ ꯕꯦꯀꯔꯅ ꯃꯍꯥꯛꯅ ꯀꯔꯤ ꯄꯨꯔꯛꯀꯗꯧꯔꯤꯕ?" ꯒꯦꯠꯁꯕꯤꯅ, "ꯃꯥ ꯃꯈꯨꯠꯇ ꯀꯔꯤꯝꯇ ꯄꯥꯏꯔꯛꯂꯣꯏ꯫ ꯃꯤꯁ ꯕꯦꯀꯔꯁꯦ ꯌꯥꯝꯅ ꯊꯃꯣꯏ ꯁꯦꯡꯕ ꯁꯥꯟꯅꯔꯣꯏ ꯑꯃꯅꯤ꯫ ꯐꯠꯇꯕ ꯀꯔꯤꯁꯨ ꯇꯧꯔꯛꯂꯣꯏ꯫" ꯃꯇꯝꯗꯨꯗ ꯒꯥꯔꯤꯗꯨ ꯈꯥꯝꯃꯣ ꯍꯥꯏꯅ ꯄꯨꯂꯤꯁ ꯑꯃꯅ ꯂꯥꯎꯁꯤꯜꯂꯛꯏ꯫ ꯒꯦꯠꯁꯕꯤꯅ ꯖꯦ ꯒꯦꯠꯁꯕꯤ ꯊꯥꯕ ꯀꯥꯔꯗ ꯑꯃ ꯌꯦꯡꯍꯟꯕꯗꯒꯤ ꯀꯔꯤꯁꯨ ꯇꯧꯔꯝꯗꯅ ꯄꯨꯂꯤꯁ ꯑꯗꯨ ꯆꯠꯈꯤ꯫ ꯅꯤꯛꯅ ꯃꯗꯨ ꯎꯕ ꯃꯇꯝꯗ, "ꯅꯪꯒꯤ ꯑꯣꯛꯁꯐꯣꯔꯗꯀꯤ ꯃꯔꯨꯞꯂꯥ?" ꯒꯦꯠꯁꯕꯤꯅ, "ꯃꯈꯣꯏꯒꯤ ꯄꯨꯂꯤꯁ ꯀꯃꯤꯁꯅꯔꯗꯨꯒꯤ ꯑꯄꯥꯝꯕ ꯑꯃꯨꯛꯈꯛ ꯑꯩꯅ ꯇꯧꯈ꯭ꯔꯦ꯫ ꯃꯍꯥꯛꯅ ꯑꯩꯗ ꯈ꯭ꯔꯤꯁꯃꯥꯁꯀꯤ ꯀꯥꯔꯗ ꯆꯍꯤ ꯈꯨꯗꯤꯡꯒꯤ ꯊꯥꯔꯛꯏ꯫ ꯑꯩꯅ ꯊꯥꯖꯩ ꯃꯍꯥꯛ ꯑꯩꯈꯣꯏꯅ ꯆꯥꯛ ꯆꯥꯕ ꯆꯠꯂꯤꯕ ꯃꯐꯝ ꯑꯁꯤꯗ ꯁꯣꯏꯗꯅ ꯂꯩꯔꯝꯒꯅꯤ" ꯍꯥꯏꯅ꯫ ꯅꯤꯛ ꯈꯔ ꯉꯛꯂꯝꯃꯤ꯫ ꯃꯈꯣꯏꯅ ꯊꯣꯡ ꯌꯧꯔꯛꯄ ꯃꯇꯝꯗ ꯅꯤꯛ ꯊꯥꯖꯅꯤꯡꯉꯥꯏ ꯑꯣꯏꯗꯕ ꯃꯑꯣꯡꯗ ꯆꯃꯝꯅꯕ ꯐꯥꯎꯈꯤ꯫ ꯃꯍꯥꯛ ꯀꯔꯤ ꯈꯟꯒꯗꯕꯅꯣ ꯐꯥꯎꯕ ꯈꯪꯈꯤꯗꯦ꯫ ꯃꯥꯌꯔ ꯋꯨꯜꯐꯁꯦꯜꯐ ꯁꯝ ꯀꯛꯇꯨꯅ ꯂꯩꯔꯤꯉꯩ ꯃꯇꯝꯗ ꯒꯦꯠꯁꯕꯤ ꯆꯪꯂꯛꯇꯨꯅ ꯂꯦꯡꯖꯨꯝꯗ ꯇꯥꯞ ꯄꯥꯏ꯫ ꯃꯥꯌꯔꯅ ꯍꯥꯟꯅ ꯈꯪꯕꯒꯤ ꯃꯑꯣꯡꯗ "ꯃꯥꯏ ꯕꯣꯏ" ꯍꯥꯏꯗꯨꯅ ꯍꯧꯒꯠꯇꯨꯅ ꯀꯣꯟꯁꯤꯟꯅꯩ꯫ ꯑꯗꯨꯒ ꯃꯥꯌꯔꯗ ꯒꯦꯠꯁꯕꯤꯅ "ꯑꯩꯒꯤ ꯃꯔꯨꯞꯅꯤ" ꯍꯥꯏꯗꯨꯅ ꯈꯪꯅꯍꯜꯂꯝꯃꯤ꯫ ꯃꯥꯌꯔꯅ, "ꯑꯩ ꯅꯪꯒꯤ ꯃꯔꯝꯗ ꯈꯪꯉꯦ꯫ ꯃꯤꯁꯇꯔ ꯒꯦꯠꯁꯕꯤꯅ ꯅꯪꯒꯤ ꯃꯇꯥꯡꯗ ꯂꯣꯏꯅ ꯍꯥꯏꯔꯦ꯫" ꯒꯦꯠꯁꯕꯤ ꯃꯐꯝ ꯑꯃꯗ ꯆꯪꯗꯨꯅ ꯊꯣꯡ ꯊꯤꯜꯂꯤ꯫ ꯊꯣꯡꯅꯥꯎ ꯑꯃ ꯐꯠ ꯍꯥꯡꯗꯣꯛꯂꯛꯏ꯫ ꯃꯗꯨ ꯎꯕ ꯃꯇꯝꯗ ꯅꯤꯛ ꯉꯛꯂꯝꯃꯤ꯫ ꯒꯦꯠꯁꯕꯤꯅ ꯃꯅꯨꯡꯗ ꯆꯪꯒꯗ꯭ꯔꯥ? ꯃꯌꯥꯔꯅ ꯆꯥꯛꯂꯦꯟ ꯃꯆꯥ ꯑꯃ ꯑꯩꯈꯣꯏꯒ ꯄꯨꯟꯅ ꯆꯥꯔꯨꯁꯤ ꯍꯥꯏꯗꯨꯅ ꯃꯅꯨꯡꯗ ꯄꯨꯁꯤꯜꯂꯤ꯫ ꯅꯤꯛ ꯆꯪꯈ꯭ꯔꯕ ꯃꯇꯨꯡꯗ ꯃꯌꯥꯔꯒ ꯒꯦꯠꯁꯕꯤꯒ ꯃꯤꯠꯌꯦꯡ ꯑꯃ ꯌꯦꯡꯅꯩ꯫ ꯃꯅꯨꯡꯒꯤ ꯄꯥꯔꯇꯤꯗꯨꯁꯨ ꯈꯔ ꯑꯅꯩꯕ ꯄꯥꯔꯇꯤ ꯑꯣꯏꯔꯝꯂꯦ꯫ ꯄꯥꯔꯇꯤꯁꯤꯗꯩꯁꯤꯗ ꯊꯥꯔꯤꯕ ꯏꯁꯩꯁꯤꯅ ꯖꯦ-ꯖꯦꯠꯀꯤ $100 ꯕꯤꯜ ꯍꯥꯏꯔꯤꯕ ꯏꯁꯩꯗꯨꯅꯤ꯫ ꯃꯐꯝ ꯑꯗꯨꯗ ꯂꯩꯔꯝꯂꯤꯕꯁꯤꯡꯗꯨꯁꯨ ꯑꯐꯥꯎꯕ ꯉꯥꯛꯇꯅꯤ꯫ ꯒꯦꯠꯁꯕꯤꯅ ꯃꯊꯪꯒꯤ ꯕꯣꯛꯁꯤꯡꯒꯤ ꯍꯦꯚꯤ ꯋꯦꯠ ꯆꯦꯝꯄꯤꯌꯟꯁꯤꯞ ꯑꯣꯏꯒꯗꯕꯅꯤ ꯍꯥꯏꯕ ꯑꯃ ꯅꯤꯛꯀ ꯈꯪꯅꯍꯜꯂꯝꯃꯤ꯫ ꯑꯗꯨꯒ ꯀꯃꯤꯁꯅꯔꯗꯨꯁꯨ ꯃꯐꯝ ꯑꯗꯨꯗꯩꯗ ꯂꯩꯔꯝꯃꯤ꯫ ꯃꯈꯣꯏ ꯑꯍꯨꯝ ꯐꯝꯃꯤꯟꯅꯗꯨꯅ ꯃꯌꯥꯔꯅ ꯅꯤꯛꯇ, "ꯅꯪꯒꯤ ꯕꯤꯖꯤꯅꯦꯁꯇꯨ ꯀꯔꯝ ꯇꯧꯔꯤ?" ꯅꯤꯛꯅ, "ꯑꯗꯨꯝ ꯐꯖꯅ ꯄꯥꯡꯊꯣꯛꯂꯤ꯫" ꯃꯌꯥꯔꯅ, "ꯑꯩ ꯈꯪꯉꯤ ꯅꯪꯒꯤ ꯕꯤꯖꯤꯅꯦꯁꯇꯨ ꯑꯇꯣꯞꯄ ꯑꯃꯒ ꯃꯔꯤ ꯊꯝꯅꯅꯕ ꯌꯦꯡꯂꯤ ꯍꯥꯏꯕ꯫" ꯒꯦꯠꯁꯕꯤꯅ, "ꯃꯌꯥꯔ, ꯃꯍꯥꯛ ꯅꯠꯇꯦ, ꯅꯤꯡꯁꯤꯡꯂꯤꯕ꯭ꯔꯥ? ꯑꯩꯅ ꯅꯪꯗ ꯍꯥꯏꯈꯤꯕ ꯃꯔꯨꯞꯇꯨꯅꯤ꯫" ꯃꯌꯥꯔꯅ, "ꯑꯣ, ꯑꯩꯕꯨ ꯉꯥꯛꯄꯤꯌꯨ, ꯑꯩꯗꯤ ꯑꯔꯥꯟꯕ ꯃꯤ ꯑꯃꯗ ꯍꯥꯏꯔꯨꯔꯦ꯫" ꯃꯇꯝꯗꯨꯗ ꯒꯦꯠꯁꯕꯤ ꯐꯣꯟ ꯑꯃꯠꯇ ꯇꯧꯔꯨꯈꯤꯒꯦ ꯍꯥꯏꯗꯨꯅ ꯃꯐꯝ ꯑꯗꯨꯗꯒꯤ ꯊꯣꯛꯈꯤ꯫ ꯃꯌꯥꯔꯅ, "ꯒꯦꯠꯁꯕꯤ ꯑꯁꯤ ꯃꯤꯗꯜ ꯋꯦꯁꯀꯤ ꯈ꯭ꯋꯥꯏꯗꯒꯤ ꯑꯐꯕ ꯏꯃꯨꯡ ꯑꯃꯅꯤ꯫ ꯅꯨꯡꯉꯥꯏꯇꯕꯅ ꯃꯈꯣꯏꯒꯤ ꯏꯃꯨꯡꯒꯤ ꯃꯤ ꯂꯣꯏꯅ ꯁꯤꯈ꯭ꯔꯦ꯫ ꯋꯥꯔ ꯂꯣꯏꯔꯕ ꯃꯇꯨꯡꯗ ꯒꯦꯠꯁꯕꯤꯒ ꯑꯩꯒ ꯎꯅꯈꯤ꯫ ꯑꯩꯅ ꯈꯪꯈꯤ ꯌꯥꯝꯅ ꯑꯐꯕ ꯃꯤꯅꯤ ꯍꯥꯏꯅ꯫ ꯃꯍꯥꯛ ꯋꯥꯔꯒꯤ ꯍꯦꯔꯣꯅꯤ, ꯃꯦꯗꯜ ꯀꯌꯥ ꯑꯃ ꯐꯪꯈꯤ, ꯑꯗꯨꯒ ꯑꯣꯛꯁꯐꯣꯔꯗꯇ ꯂꯥꯏꯔꯤꯛ ꯇꯝꯗꯨꯅ ꯂꯥꯏꯔꯤꯛ ꯍꯩꯔꯛꯄꯅꯤ꯫ ꯅꯍꯥꯛꯀꯤ ꯃꯔꯨꯞ ꯑꯃꯅ ꯃꯍꯥꯛꯅ ꯊꯥꯖꯕ ꯅꯨꯄꯤ ꯑꯃ ꯂꯨꯍꯣꯡꯈꯤꯕ ꯇꯥꯔꯒꯗꯤ ꯃꯍꯥꯛꯅ ꯀꯩꯗꯧꯅꯨꯡꯗꯁꯨ ꯅꯪꯒꯤ ꯅꯨꯄꯤꯗ ꯃꯤꯠꯌꯦꯡ ꯀꯥꯔꯟ ꯇꯥꯔꯛꯂꯣꯏ꯫ ꯑꯗꯣ ꯅꯪ ꯋꯥꯜ ꯁ꯭ꯇ꯭ꯔꯤꯠꯇ ꯊꯕꯛ ꯇꯧꯏ, ꯆꯨꯝꯕ꯭ꯔꯥ?" ꯅꯤꯛꯅ, "ꯍꯣꯏ, ꯇꯧꯏ꯫" ꯃꯌꯥꯔꯅ, "ꯅꯪꯅ ꯌꯦꯡꯂꯤꯕꯗꯨ ꯑꯩꯒꯤ ꯇꯥꯏ ꯄꯤꯟꯁꯤꯗꯔꯥ? ꯃꯁꯤ ꯃꯤꯑꯣꯏꯕꯒꯤ ꯈ꯭ꯋꯥꯏꯗꯒꯤ ꯐꯕ ꯇꯥꯏ ꯄꯤꯟ ꯑꯃꯅꯤ꯫" ꯃꯈꯣꯏ ꯑꯅꯤꯒꯤ ꯃꯑꯣꯡꯗꯨ ꯒꯦꯠꯁꯕꯤ ꯆꯤꯡꯅꯔꯛꯇꯨꯅ, "ꯀꯩꯁꯨꯝꯇ ꯇꯧꯗꯕ꯭ꯔꯥ?" ꯅꯤꯛꯅ, "ꯍꯣꯏ, ꯑꯩꯈꯣꯏ ꯑꯇꯣꯞꯄ ꯃꯧꯁꯤꯡꯒꯤ ꯃꯇꯥꯡꯗ ꯋꯥꯔꯤ ꯁꯥꯟꯅꯔꯝꯕꯅꯤ" ꯍꯥꯏꯅ ꯏꯆꯝ ꯆꯝꯅ ꯀꯔꯤꯁꯨ ꯈꯪꯗꯅ ꯈꯨꯝꯈꯤ꯫ ꯒꯦꯠꯁꯕꯤꯅ, "ꯑꯇꯣꯞꯄ ꯃꯧꯁꯤꯡꯒꯤ ꯃꯇꯥꯡꯗ ꯍꯥꯏꯕ?" ꯅꯤꯛꯅ, "ꯍꯣꯏ꯫" ꯃꯌꯥꯔꯅ, "ꯐꯔꯦ, ꯑꯩ ꯃꯐꯝ ꯑꯁꯤꯗ ꯑꯩꯒꯤ ꯊꯕꯛ ꯐꯖꯅ ꯇꯧꯈ꯭ꯔꯦ, ꯑꯩ ꯆꯠꯂꯒꯦ꯫ ꯅꯍꯥꯛꯀꯤ ꯃꯔꯨꯞꯀ ꯑꯃꯗꯤ ꯅꯪꯒꯤ ꯅꯨꯄꯤꯒꯤ ꯃꯇꯥꯡꯗ ꯋꯥꯔꯤ ꯁꯥꯟꯅꯕ ꯂꯣꯏꯔꯦ" ꯍꯥꯏꯗꯨꯅ ꯆꯠꯈꯤ꯫ ꯅꯤꯛꯅ ꯒꯦꯠꯁꯕꯤꯗ, "ꯃꯍꯥꯛ ꯑꯁꯤ ꯀꯅꯥꯅꯣ, ꯑꯦꯛꯇꯔꯔꯥ?" ꯒꯦꯠꯁꯕꯤꯅ, "ꯅꯠꯇꯦ, ꯃꯍꯥꯛ ꯒꯦꯝ ꯁꯥꯟꯅꯕ ꯃꯤꯅꯤ꯫ 1919ꯗ ꯁꯤꯟꯈꯤꯕ ꯕꯦꯁꯕꯣꯜ ꯄ꯭ꯔꯤꯊꯤꯕꯤꯒꯤ ꯑꯣꯏꯕꯗꯨ ꯃꯍꯥꯛꯅ ꯁꯤꯟꯕꯅꯤ꯫" ꯅꯤꯛꯅ, "ꯃꯍꯥꯛꯅ ꯀꯔꯝ ꯇꯧꯗꯅ?" ꯒꯦꯠꯁꯕꯤꯅ, "ꯃꯍꯥꯛ ꯌꯥꯝꯅ ꯁ꯭ꯃꯥꯔꯠ ꯑꯣꯏꯕ ꯃꯤꯅꯤ꯫" ꯅꯤꯛꯇꯤ ꯈꯔ ꯊꯥꯖꯔꯝꯗꯦ꯫ ꯒꯦꯠꯁꯕꯤꯅ, "ꯃꯤꯁ ꯕꯦꯀꯔꯅ ꯋꯥꯔꯤ ꯁꯥꯟꯅꯅꯕ ꯅꯉꯣꯟꯗ ꯍꯥꯏꯔꯛꯀꯅꯤ꯫" ꯃꯇꯝꯗꯨꯗ ꯇꯣꯝ ꯕ꯭ꯌꯨꯀꯦꯅꯟ ꯃꯐꯝ ꯑꯗꯨꯗ ꯆꯪꯂꯛꯇꯨꯅ ꯀꯧꯔꯛꯏ꯫ ꯇꯣꯝꯒ ꯅꯤꯛꯀ ꯈꯨꯠ ꯁꯣꯛꯅꯗꯨꯅ ꯇꯣꯝꯅ, "ꯅꯪ ꯗꯦꯁꯤꯅ ꯁꯥꯎꯔꯦ, ꯅꯪꯅ ꯐꯣꯟ ꯃꯉꯣꯟꯗ ꯀꯔꯤꯝꯇ ꯇꯧꯔꯛꯇꯕꯒꯤ꯫" ꯅꯤꯛꯅ ꯇꯣꯝ ꯑꯃꯁꯨꯡ ꯒꯦꯠꯁꯕꯤ ꯃꯈꯣꯏ ꯑꯅꯤ ꯈꯪꯅꯅꯕꯒꯤꯗꯃꯛꯇ ꯍꯥꯏꯔꯛꯂꯝꯃꯤ꯫ ꯒꯦꯠꯁꯕꯤ ꯑꯃꯁꯨꯡ ꯇꯣꯝ ꯃꯈꯣꯏ ꯑꯅꯤ ꯈꯨꯠ ꯁꯣꯛꯅꯗꯨꯅ ꯀꯌꯥ ꯍꯩꯅꯗꯕꯒꯤ ꯃꯑꯣꯡ ꯎꯠꯅꯔꯝꯃꯤ꯫ ꯀꯔꯤ ꯃꯔꯝꯒꯤ ꯍꯩꯅꯗꯕꯒꯤ ꯃꯑꯣꯡ ꯎꯠꯂꯤꯕꯅꯣ ꯍꯥꯏꯕꯗꯨ ꯐꯤꯂꯝ ꯑꯁꯤ ꯂꯣꯏꯕ ꯐꯥꯎꯕ ꯇꯥꯕ ꯃꯇꯝꯗ ꯈꯪꯒꯅꯤ꯫ ꯃꯈꯣꯏ ꯑꯅꯤ ꯈꯨꯠ ꯁꯣꯛꯅꯔꯕ ꯃꯇꯨꯡꯗ ꯒꯦꯠꯁꯕꯤ ꯋꯥꯈꯜ ꯈꯔ ꯅꯨꯡꯉꯥꯏꯇꯅ ꯇꯨꯃꯤꯟꯅ ꯊꯣꯛꯈꯤ꯫ ꯇꯣꯝꯅ ꯅꯤꯛꯇ "ꯑꯁꯤꯒꯨꯝꯕ ꯃꯐꯝ ꯑꯁꯤꯗꯩꯁꯤꯗ ꯅꯪ ꯊꯦꯡꯅꯒꯅꯤ ꯍꯥꯏꯕ ꯈꯜꯂꯨꯗꯦ꯫" ꯅꯤꯛꯅ ꯒꯦꯠꯁꯕꯤꯅ ꯆꯥꯛ ꯆꯔꯥ ꯑꯃꯈꯛ ꯆꯥꯅꯅꯕꯒꯤꯗꯃꯛ ꯂꯥꯛꯃꯤꯟꯅꯕꯅꯤ ꯍꯥꯏꯅ ꯂꯩꯊꯣꯛꯂꯛꯄ ꯃꯇꯝꯗ ꯒꯦꯠꯁꯕꯤ ꯂꯩꯔꯝꯗꯦ꯫ ꯔꯦꯁꯇꯨꯔꯦꯟꯠ ꯑꯃꯗ ꯅꯤꯛ ꯂꯥꯛꯇꯨꯅ ꯃꯐꯝ ꯑꯗꯨꯗ ꯂꯩꯔꯝꯕ ꯋꯦꯇꯔꯗ ꯒꯣꯜꯐ ꯁꯥꯟꯅꯕꯤ ꯑꯐꯥꯎꯕꯤ ꯖꯣꯔꯗꯥꯟ ꯕꯦꯀꯔꯗꯨ ꯎꯕ꯭ꯔꯥ ꯍꯪꯂꯗꯨꯅ ꯖꯣꯔꯗꯥꯟꯒꯤ ꯃꯅꯥꯛꯇ ꯆꯪꯂꯛꯏ꯫ ꯈꯔ ꯁꯥꯎꯔꯞꯅ ꯖꯣꯔꯗꯥꯟꯗ, "ꯅꯪ ꯑꯃꯁꯨꯡ ꯒꯦꯠꯁꯕꯤꯅ ꯁꯥꯟꯅꯔꯤꯕ ꯒꯦꯝꯁꯤ ꯀꯔꯤꯅꯣ?" ꯒꯦꯠꯁꯕꯤꯅ ꯃꯥꯒꯤ ꯒꯥꯔꯤꯗꯨꯗ ꯑꯩꯕꯨ ꯄꯨꯔꯦ꯫ ꯃꯍꯥꯛꯀꯤ ꯄꯨꯟꯁꯤꯒꯤ ꯃꯇꯥꯡꯗ ꯑꯃꯗꯤ ꯂꯥꯟꯒꯤ ꯃꯇꯥꯡꯗ ꯋꯥꯔꯤ ꯀꯌꯥ ꯑꯃ ꯑꯩꯉꯣꯟꯗ ꯂꯤꯔꯦ꯫ ꯖꯣꯔꯗꯥꯟꯅ "ꯇꯞꯅ ꯍꯥꯏꯌꯨ, ꯃꯤ ꯂꯣꯏꯅ ꯇꯥꯔꯅꯤ꯫" ꯑꯗꯨ ꯐꯥꯎꯕ ꯅꯤꯛ ꯇꯣꯛꯇꯦ꯫ ꯅꯤꯛꯅ "ꯑꯗꯨꯒ ꯀꯔꯤꯒꯤ ꯑꯆꯧꯕ ꯔꯤꯀ꯭ꯋꯦꯁ ꯑꯃꯅꯣ?" ꯖꯣꯔꯗꯥꯟꯅ "ꯒꯦꯠꯁꯕꯤꯅ ꯗꯦꯁꯤꯗꯨ ꯆꯥ ꯊꯛꯃꯤꯟꯅꯕꯒꯤ ꯕꯥꯔꯇꯣꯟ ꯇꯧꯕ ꯄꯥꯝꯃꯤ꯫" ꯅꯤꯛ ꯑꯗꯨ ꯍꯥꯏꯔꯛꯄꯗꯒꯤ ꯇꯨꯃꯤꯟꯅ ꯉꯥꯏꯍꯥꯛ ꯂꯩꯔꯗꯨꯅ, "ꯗꯦꯁꯤ ꯑꯃꯁꯨꯡ ꯒꯦꯠꯁꯕꯤ ꯀꯩꯗꯧꯕꯒꯤ ꯃꯈꯣꯏ ꯑꯅꯤ ꯆꯥ ꯊꯛꯃꯤꯟꯅꯒꯗꯧꯔꯤꯕ?" ꯖꯣꯔꯗꯥꯟꯅ "ꯑꯇꯣꯞꯄ ꯅꯨꯃꯤꯗꯥꯡꯁꯤꯡꯗꯗꯤ ꯑꯩ ꯀꯩꯁꯨꯝꯇ ꯈꯪꯈꯤꯗꯦ꯫ ꯅꯪꯅ ꯈꯪꯍꯧꯕ ꯒꯦꯠꯁꯕꯤꯒ ꯑꯩꯒ ꯎꯅꯈꯤꯕ ꯅꯨꯃꯤꯠꯇꯨꯒꯤ ꯅꯨꯃꯤꯗꯥꯡꯗ ꯑꯩ ꯈꯪꯈꯤ" ꯍꯥꯏꯗꯨꯅ ꯋꯥꯔꯤ ꯂꯤꯔꯛꯏ꯫ "ꯆꯍꯤ 5ꯒꯤ ꯃꯃꯥꯡꯗ ꯂꯨꯏꯁꯚꯤꯂꯦꯗ ꯅꯨꯃꯤꯠꯇꯨ ꯑꯩꯒꯤ ꯑꯅꯧꯕ ꯏꯪꯂꯤꯁꯀꯤ ꯒꯣꯜꯐ ꯁꯥꯟꯅꯅꯕꯒꯤ ꯈꯨꯃꯨꯛ ꯐꯪꯕ ꯅꯨꯃꯤꯠꯅꯤ꯫ ꯗꯦꯁꯤ ꯀꯦꯝꯞ ꯇꯦꯂꯔ ꯍꯥꯏꯔꯤꯕ ꯃꯐꯝ ꯑꯗꯨꯗ ꯂꯩꯔꯤꯕ ꯑꯣꯐꯤꯁꯥꯔꯁꯤꯡꯗꯨꯅ ꯃꯁꯛ ꯌꯥꯝꯅ ꯈꯪꯕ ꯅꯨꯄꯤꯅꯤ꯫ ꯑꯣꯐꯤꯁꯥꯔ ꯃꯌꯥꯝꯗꯨꯒꯤ ꯃꯅꯨꯡꯗ ꯃꯍꯥꯛꯀ ꯒꯥꯔꯤ ꯃꯅꯨꯡꯗ ꯂꯩꯃꯤꯟꯅꯔꯝꯂꯤꯕ ꯅꯨꯄꯥꯗꯨ ꯒꯦꯠꯁꯕꯤ ꯑꯣꯏꯔꯝꯈꯤ꯫ ꯒꯦꯠꯁꯕꯤꯗ ꯑꯇꯣꯞꯄ ꯅꯨꯄꯤꯁꯤꯡꯅ ꯌꯦꯡꯂꯛꯄ ꯑꯗꯨꯒꯨꯝꯅ ꯒꯦꯠꯁꯕꯤꯅ ꯗꯦꯁꯤꯗ ꯌꯦꯡꯈꯤ꯫" ꯅꯤꯛꯅ "ꯑꯗꯨꯗꯒꯤ ꯀꯩꯗꯧꯔꯕ?" ꯖꯣꯔꯗꯥꯟꯅ "ꯒꯦꯠꯁꯕꯤꯗꯨ ꯂꯥꯟ ꯊꯥꯈ꯭ꯔꯦ꯫ ꯂꯥꯟ ꯂꯣꯏꯔꯕ ꯐꯥꯎꯕꯇ ꯗꯦꯁꯤꯅ ꯒꯦꯠꯁꯕꯤ ꯍꯜꯂꯛꯄ ꯉꯥꯏꯈꯤ꯫ ꯑꯗꯨꯕꯨ ꯒꯦꯠꯁꯕꯤ ꯀꯔꯤ ꯃꯔꯝꯒꯤꯅꯣ ꯈꯪꯗꯅ ꯂꯥꯟꯗꯒꯤ ꯍꯜꯂꯛꯈꯤꯗꯦ꯫ ꯆꯍꯤ 1ꯒꯤ ꯃꯇꯨꯡꯗ ꯆꯤꯀꯥꯒꯣꯒꯤ ꯇꯣꯝ ꯕ꯭ꯌꯨꯀꯦꯅꯟ ꯗꯦꯁꯤ ꯒꯦꯠꯁꯕꯤꯒꯤ ꯃꯈꯨꯠꯇꯒꯤ ꯍꯨꯔꯥꯟꯈꯤ꯫ ꯇꯣꯝꯅ ꯗꯦꯁꯤꯗ $350,000 ꯇꯥꯕ ꯂꯤꯛ ꯄꯤꯈꯤ꯫ ꯃꯈꯣꯏ ꯑꯅꯤ ꯂꯨꯍꯣꯡꯕꯒꯤ ꯅꯨꯃꯤꯠꯀꯤ ꯑꯌꯨꯛꯇ ꯒꯦꯠꯁꯕꯤꯒꯤ ꯆꯤꯊꯤ ꯐꯪꯈꯤ꯫ ꯃꯗꯨ ꯄꯥꯔꯨꯕ ꯃꯇꯝꯗ ꯗꯦꯁꯤꯅ ꯇꯣꯝꯗ ꯍꯥꯏꯌꯨ, ꯗꯦꯁꯤꯒꯤ ꯋꯥꯈꯜ ꯍꯣꯡꯈ꯭ꯔꯦ ꯍꯥꯏꯅ ꯂꯤꯛ ꯑꯗꯨ ꯊꯥꯗꯠꯈꯤ꯫" ꯅꯤꯛꯅ "ꯆꯤꯊꯤ ꯑꯗꯨꯅ ꯀꯔꯤ ꯍꯥꯏꯔꯤꯕ?" ꯖꯣꯔꯗꯥꯟꯅ "ꯑꯩ ꯈꯪꯗꯦ, ꯃꯍꯥꯛꯅ ꯑꯩꯗ ꯍꯥꯏꯈꯤꯗꯦ꯫ ꯆꯤꯊꯤꯗꯨꯒꯤ ꯃꯇꯝꯗꯨ ꯊꯦꯡꯈ꯭ꯔꯦ꯫ ꯅꯨꯃꯤꯠ ꯑꯗꯨꯒꯤ ꯄꯨꯡ 5 ꯇꯥꯕ ꯃꯇꯝꯗ ꯇꯣꯝ ꯑꯃꯁꯨꯡ ꯗꯦꯁꯤ ꯃꯈꯣꯏ ꯑꯅꯤ ꯂꯨꯍꯣꯡꯈꯤ꯫ ꯍꯅꯤꯃꯨꯟꯒꯤ ꯃꯇꯨꯡꯗ ꯃꯈꯣꯏ ꯑꯅꯤ ꯁꯥꯟꯇꯥ ꯕꯥꯔꯕꯥꯔꯥꯗ ꯎꯈꯤ꯫ ꯇꯁꯦꯡꯅ ꯑꯃꯨꯛ ꯐꯥꯎꯕ ꯎꯈꯤꯗ꯭ꯔꯤ ꯃꯍꯥꯛꯀꯤ ꯅꯨꯄꯤꯅ ꯃꯍꯥꯛꯀꯤ ꯅꯨꯄꯥꯕꯨ ꯅꯨꯡꯁꯤꯖꯕꯗꯨ꯫ ꯅꯤꯛꯅ "ꯑꯉꯛꯄꯅꯤ, ꯒꯦꯠꯁꯕꯤꯒꯤ ꯌꯨꯝꯒ ꯇꯣꯝꯒꯤ ꯌꯨꯝꯒ ꯌꯥꯝꯅ ꯅꯛꯅꯩ꯫ ꯖꯣꯔꯗꯥꯟꯅ ꯒꯦꯠꯁꯕꯤꯅ ꯗꯦꯁꯤꯒ ꯅꯛꯅꯅꯕꯒꯤꯗꯃꯛꯇ ꯌꯨꯝ ꯑꯗꯨ ꯃꯐꯝ ꯑꯗꯨꯗ ꯁꯥꯈꯤꯕꯅꯤ꯫ ꯑꯗꯨꯒ ꯒꯦꯠꯁꯕꯤꯅ ꯁꯤꯜꯂꯤꯕ ꯄꯥꯔꯇꯤ ꯃꯌꯥꯝꯗꯨꯁꯨ ꯗꯦꯁꯤ ꯅꯣꯡꯃꯇꯪ ꯑꯣꯏꯔꯕꯁꯨ ꯂꯥꯛꯀꯅꯤ ꯍꯥꯏꯕꯒꯤ ꯑꯁꯥꯗꯅꯤ꯫ ꯃꯍꯥꯛꯅ ꯌꯥꯝꯅ ꯇꯣꯏꯅ ꯍꯪꯉꯤ ꯗꯦꯁꯤꯒꯤ ꯃꯇꯥꯡꯗ꯫ ꯅꯤꯛꯅ ꯒꯦꯠꯁꯕꯤ ꯑꯁꯤ ꯅꯨꯄꯤ ꯑꯃꯒꯤꯗꯃꯛꯇ ꯆꯍꯤ 5 ꯁꯨꯡꯎ ꯎꯗꯕ, ꯑꯗꯨꯒ ꯍꯧꯖꯤꯛꯅ ꯃꯥꯅ ꯗꯦꯁꯤꯒ ꯆꯥ ꯊꯛꯃꯤꯟꯅꯅꯕꯒꯤꯗꯃꯛꯇ ꯕꯥꯔꯇꯣꯟ ꯇꯧꯕ ꯄꯥꯝꯃꯤ꯫ ꯃꯗꯨꯒꯤ ꯕꯥꯔꯇꯣꯟꯗꯨ ꯌꯥꯝꯅ ꯔꯤꯖꯥꯔꯕ ꯑꯣꯏꯒꯅꯤ꯫ ꯗꯦꯁꯤꯅꯗꯤ ꯃꯗꯨ ꯄꯥꯝꯒꯗ꯭ꯔꯥ ꯒꯦꯠꯁꯕꯤꯒ ꯎꯅꯕꯗꯨ? ꯖꯣꯔꯗꯥꯟꯅ ꯃꯍꯥꯛꯇꯤ ꯇꯁꯦꯡꯅ ꯈꯪꯗ꯭ꯔꯤꯕꯅꯤ, ꯅꯪꯅ ꯃꯥꯗ ꯆꯥ ꯊꯛꯃꯤꯟꯅꯅꯕ ꯕꯥꯔꯇꯣꯟꯗ ꯇꯧ, ꯒꯦꯠꯁꯕꯤ ꯑꯗꯨꯝ ꯆꯪꯂꯛꯀꯅꯤ꯫ ꯅꯤꯛꯅ ꯈꯜꯂꯤ, ꯑꯩꯒꯤ ꯀꯖꯟ ꯂꯨꯍꯣꯡꯂꯕꯤ ꯅꯨꯄꯤ ꯑꯃꯕꯨ ꯄꯨꯜꯍꯟꯕ, ꯑꯩꯅ ꯈꯪꯕꯗ ꯌꯥꯝꯅ ꯂꯨꯔꯕ ꯃꯤ ꯑꯃꯒ ꯃꯁꯤꯕꯨ ꯆꯨꯝꯒꯗ꯭ꯔꯥ ꯍꯥꯏꯅ꯫ ꯑꯁꯨꯝꯅ ꯅꯤꯛ ꯍꯜꯂꯛꯈꯤ꯫ ꯃꯍꯥꯛꯅ ꯍꯜꯂꯛꯄ ꯃꯇꯝꯗ ꯒꯦꯠꯁꯕꯤ ꯑꯗꯨ ꯋꯥꯜ ꯃꯅꯥꯛꯇ ꯂꯦꯞꯇꯨꯅ ꯅꯤꯛ ꯂꯥꯛꯄꯗꯨ ꯎꯁꯤꯟꯅꯗꯨꯅ ꯂꯦꯞꯇꯨꯅ ꯂꯩꯔꯝꯃꯤ꯫ ꯅꯤꯛ ꯒꯦꯠꯁꯕꯤ ꯎꯔꯝꯃꯤ꯫ ꯒꯦꯠꯁꯕꯤꯗ ꯅꯤꯛꯅ, "ꯅꯪꯒꯤ ꯃꯐꯝꯁꯤ ꯄ꯭ꯔꯤꯊꯤꯕꯤꯒꯤ ꯈ꯭ꯋꯥꯏꯗꯒꯤ ꯐꯖꯕ ꯃꯐꯝ ꯑꯃꯒꯨꯝꯕꯅꯤ꯫" ꯒꯦꯠꯁꯕꯤ ꯂꯩꯊꯣꯛꯂꯛꯇꯨꯅ, "ꯃꯥꯟꯕ꯭ꯔꯣ? ꯁ꯭ꯋꯤꯃꯤꯡ ꯄꯨꯜ ꯑꯃꯗ ꯆꯠꯂꯨꯁꯤ ꯅꯪꯅ ꯄꯥꯝꯂꯕꯗꯤ꯫" ꯅꯤꯛꯅ, "ꯆꯠꯂꯒꯨꯝꯁꯤ, ꯐꯃꯨꯡ ꯆꯪꯂꯒꯦ꯫" ꯒꯦꯠꯁꯕꯤꯅ, "ꯑꯣ, ꯐꯔꯦ ꯐꯔꯦ ꯑꯗꯨꯏꯗꯤ" ꯍꯥꯏꯗꯨꯅ ꯈꯔ ꯅꯨꯡꯉꯥꯏꯇꯕꯒꯤ ꯃꯑꯣꯡ ꯎꯠꯂꯤ꯫ ꯅꯤꯛꯅ, "ꯅꯍꯥꯛꯀꯤ ꯔꯤꯀ꯭ꯋꯦꯁ ꯑꯗꯨ ꯇꯥꯕ ꯃꯇꯝꯗ ꯑꯩ ꯍꯔꯥꯎꯏ꯫ ꯑꯩ ꯗꯦꯁꯤꯗ ꯆꯥ ꯊꯛꯅꯅꯕꯒꯤꯗꯃꯛꯇ ꯐꯣꯟ ꯇꯧꯒꯅꯤ꯫ ꯅꯪ ꯃꯗꯨꯒꯤ ꯅꯨꯃꯤꯠꯇꯨꯗ ꯀꯔꯝꯕ ꯐꯤꯖꯣꯜ ꯁꯦꯠꯀꯅꯤ?" ꯒꯦꯠꯁꯕꯤꯅ, "ꯑꯩ ꯅꯪ ꯈꯨꯗꯣꯡꯊꯤꯕ ꯇꯥꯍꯟꯕ ꯄꯥꯝꯗꯦ꯫" ꯅꯤꯛꯅ, "ꯍꯌꯦꯡ ꯌꯥꯒꯗ꯭ꯔꯥ?" ꯒꯦꯠꯁꯕꯤꯅ, "ꯍꯌꯦꯡ ꯍꯥꯏꯕ?" ꯍꯥꯏꯗꯨꯅ, "ꯑꯩ ꯃꯐꯝ ꯑꯁꯤꯒꯤ ꯅꯥꯄꯤꯁꯤꯡꯁꯦ ꯀꯛꯄ ꯄꯥꯝꯃꯤ꯫ ꯅꯪꯒꯤ ꯄꯩꯁꯥ ꯃꯔꯥꯡ ꯀꯥꯏꯅ ꯂꯩꯇꯦ꯫ ꯅꯪꯅ ꯇꯧꯔꯤꯕ ꯊꯕꯛꯇꯨꯒꯤ ꯃꯇꯥꯏꯗ ꯃꯌꯥꯔꯒ ꯕꯤꯖꯤꯅꯦꯁ ꯇꯧꯃꯤꯟꯅꯔꯣ꯫" ꯑꯗꯨꯕꯨ ꯅꯤꯛꯅꯗꯤ ꯌꯥꯔꯝꯗꯦ꯫ ꯑꯗꯨꯝꯅ ꯉꯥꯏꯍꯥꯛ ꯋꯥꯔꯤ ꯁꯥꯟꯅꯔꯕ ꯃꯇꯨꯡꯗ ꯃꯈꯣꯏ ꯑꯅꯤ ꯀꯥꯏꯅꯈꯤ꯫ ꯅꯣꯡꯉꯥꯟꯕꯒ ꯅꯤꯛꯀꯤ ꯌꯨꯝꯗ ꯊꯕꯛ ꯁꯨꯕ ꯃꯤ ꯃꯌꯥꯝ ꯑꯃ ꯂꯥꯛꯇꯨꯅ ꯃꯐꯝꯁꯤꯡꯗꯨ ꯁꯦꯡꯗꯣꯛꯂꯝꯃꯤ꯫ ꯑꯗꯨꯒ ꯅꯣꯡꯁꯨ ꯇꯥꯕ ꯍꯧꯔꯛꯂꯝꯃꯤ꯫ ꯉꯥꯏꯍꯥꯛ ꯂꯩꯔꯒ ꯒꯦꯠꯁꯕꯤ ꯃꯥꯒꯤ ꯃꯤ ꯃꯌꯥꯝ ꯑꯃꯒ ꯂꯥꯛꯇꯨꯅ ꯂꯩ ꯑꯃꯗꯤ ꯀꯦꯛꯁꯤꯡ ꯄꯨꯗꯨꯅ ꯆꯪꯂꯛꯇꯨꯅ ꯒꯦꯠꯁꯕꯤꯅ, "ꯈꯕꯔ ꯑꯃꯗꯗꯤ ꯄꯨꯡ 4ꯗ ꯅꯣꯡ ꯇꯥꯕꯗꯨ ꯂꯦꯞꯀꯅꯤ ꯍꯥꯏ, ꯑꯗꯨꯒ ꯍꯧꯖꯤꯛ ꯐꯥꯎꯕ ꯂꯦꯞꯇꯦ꯫ ꯑꯩꯅ ꯈꯟꯕꯗ ꯃꯗꯨ ꯅꯨꯡꯇꯤꯒꯤ ꯐꯣꯡꯕ ꯄꯥꯎ ꯑꯣꯏꯔꯝꯒꯅꯤ ꯈꯜꯂꯤ꯫" ꯄꯨꯔꯛꯂꯤꯕꯁꯤꯡ ꯑꯗꯨ ꯒꯦꯠꯁꯕꯤꯅ ꯐꯝꯐꯝꯗ ꯊꯝꯅꯕ ꯃꯥꯒꯤ ꯃꯤꯁꯤꯡꯗ ꯍꯥꯏꯈꯤ꯫ ꯃꯈꯣꯏ ꯑꯅꯤꯁꯨ ꯃꯅꯨꯡꯗ ꯆꯪꯂꯛꯇꯨꯅ ꯄꯨꯡ 4 ꯇꯥꯕ ꯉꯥꯏꯃꯤꯟꯅꯔꯝꯃꯤ꯫ ꯄꯨꯡ 4 ꯇꯥꯔꯝꯗꯥꯏꯗ ꯒꯦꯠꯁꯕꯤꯅ, "ꯑꯩ ꯅꯨꯃꯤꯠ ꯆꯨꯞꯄ ꯑꯃ ꯉꯥꯏꯕ ꯉꯝꯂꯣꯏ, ꯑꯩ ꯆꯠꯂꯒꯅꯤ" ꯍꯥꯏꯗꯨꯅ ꯊꯣꯛꯈꯤ꯫ ꯅꯤꯛꯅ ꯄꯨꯡ 4 ꯇꯥꯒꯗꯕ ꯃꯤꯅꯤꯠ 2 ꯋꯥꯠꯂꯤ ꯍꯥꯏꯗꯨꯅ ꯒꯦꯠꯁꯕꯤ ꯑꯗꯨ ꯈꯥꯝꯃꯤ꯫ ꯒꯦꯠꯁꯕꯤꯅ ꯀꯅꯥꯝꯇ ꯆꯥ ꯊꯛꯄ ꯂꯥꯛꯇꯦ ꯍꯥꯏꯗꯨꯅ ꯆꯠꯂꯒꯅꯤ ꯍꯥꯏꯅ ꯊꯣꯛꯄ ꯃꯇꯝꯗ ꯒꯥꯔꯤꯒꯤ ꯍꯣꯔꯟ ꯑꯃ ꯈꯣꯡꯂꯛꯏ꯫ ꯒꯦꯠꯁꯕꯤ ꯈꯔ ꯄꯥꯈꯠꯅ ꯂꯦꯞꯄꯤ꯫ ꯅꯤꯛ ꯊꯣꯛꯇꯨꯅ ꯌꯦꯡꯂꯨꯕ ꯃꯇꯝꯗ ꯅꯤꯛꯅ ꯃꯍꯥꯛꯅꯤ ꯍꯥꯏꯗꯨꯅ ꯁꯥꯇꯤꯟ ꯄꯥꯏꯗꯨꯅ ꯊꯣꯛꯇꯨꯅ ꯄꯨꯁꯤꯜꯂꯛꯏ꯫ ꯗꯦꯁꯤꯅ, "ꯅꯪ ꯃꯐꯝ ꯑꯁꯤꯗꯩꯁꯤꯗ ꯂꯩꯕ꯭ꯔꯥ?" ꯅꯤꯛꯅ, "ꯍꯣꯏ, ꯂꯩ꯫" ꯗꯦꯁꯤꯅ, "ꯑꯩ ꯏꯊꯟꯇ ꯂꯥꯛꯍꯜꯂꯤꯕ ꯀꯔꯤꯒꯤꯅꯣ?" ꯅꯤꯛꯅ, "ꯑꯔꯣꯟꯕ ꯑꯃ ꯂꯩꯕꯒꯤꯅꯤ꯫ ꯅꯪꯒꯤ ꯒꯥꯔꯤ ꯗ꯭ꯔꯥꯏꯚꯔꯁꯦ ꯂꯥꯞꯅ ꯂꯩꯅꯕ ꯍꯥꯏꯈꯣ꯫" ꯗꯦꯁꯤꯅ ꯄꯨꯡ 1 ꯂꯩꯔꯒ ꯂꯥꯛꯑꯣ ꯍꯥꯏꯗꯨꯅ ꯆꯠꯍꯟꯈꯤ꯫ ꯗꯦꯁꯤ ꯂꯩ ꯃꯌꯥꯝ ꯂꯩꯕ ꯅꯤꯛ ꯑꯃꯁꯨꯡ ꯒꯦꯠꯁꯕꯤ ꯐꯝꯂꯝꯕ ꯀꯥꯗꯨꯒꯤ ꯃꯄꯥꯗ ꯂꯦꯞꯇꯨꯅ ꯌꯥꯝꯅ ꯑꯉꯛꯄ ꯐꯥꯎꯅ ꯆꯪꯈꯤꯗꯨꯅ, "ꯑꯩ ꯃꯁꯤ ꯊꯥꯖꯗꯦ꯫" ꯃꯅꯨꯡꯗꯒꯤ ꯗꯦꯁꯤꯅ ꯅꯤꯛꯇ, "ꯅꯪꯒꯤ ꯒ꯭ꯔꯤꯟ ꯍꯥꯎꯁ ꯊꯝꯕ꯭ꯔꯥ?" ꯍꯥꯏꯗꯨꯅ ꯂꯩꯁꯤꯡꯗꯨ ꯄꯥꯏꯗꯨꯅ ꯍꯪꯂꯛꯏ꯫ ꯅꯤꯛ ꯆꯪꯁꯤꯟꯗꯨꯅ ꯌꯦꯡꯕ ꯃꯇꯝꯗ ꯒꯦꯠꯁꯕꯤ ꯀꯥꯗꯨꯗ ꯂꯩꯔꯝꯗꯦ꯫ ꯉꯥꯏꯍꯥꯛ ꯂꯩꯔꯒ ꯊꯣꯡ ꯊꯤꯜꯂꯛꯄꯗꯒꯤ ꯅꯤꯛ ꯊꯣꯛꯇꯨꯅ ꯍꯥꯡꯗꯣꯛꯂꯨꯕ ꯃꯇꯝꯗ ꯒꯦꯠꯁꯕꯤ ꯑꯗꯨ ꯅꯣꯡꯅ ꯄꯨꯡꯆꯣꯠ ꯆꯣꯠꯇꯨꯅ ꯂꯩꯔꯝꯗꯨꯅ ꯆꯪꯂꯛꯏ꯫ ꯅꯤꯛꯅ "ꯀꯔꯤꯅꯣ ꯅꯪꯅ ꯇꯧꯔꯤꯗꯣ?" ꯍꯥꯏꯕ ꯈꯨꯝꯗꯅ ꯆꯪꯂꯛꯇꯨꯅ ꯃꯁꯝꯗꯣ ꯍꯥꯠꯀꯠꯇꯨꯅ ꯗꯦꯁꯤꯅ ꯂꯩꯔꯤꯕ ꯀꯥꯒꯤ ꯊꯣꯡꯒꯥꯟꯗ ꯂꯦꯞꯇꯨꯅ ꯂꯩ꯫ ꯗꯦꯁꯤ ꯒꯦꯠꯁꯕꯤ ꯎꯕ ꯃꯇꯝꯗ ꯀꯞꯀꯦ ꯇꯧꯗꯨꯅ, "ꯑꯩ ꯅꯪ ꯑꯃꯨꯛ ꯍꯟꯅ ꯎꯅꯕꯁꯤ ꯌꯥꯝꯅ ꯅꯨꯡꯉꯥꯏ꯫" ꯒꯦꯠꯁꯕꯤꯅꯁꯨ, "ꯑꯩ ꯅꯪ ꯎꯅꯕꯁꯤ ꯌꯥꯝꯅ ꯅꯨꯡꯉꯥꯏ꯫" ꯃꯈꯣꯏ ꯑꯅꯤꯒꯤ ꯐꯝꯐꯝꯗ ꯅꯤꯛ ꯆꯥ ꯄꯨꯁꯤꯜꯂꯛꯇꯨꯅ ꯒꯦꯠꯁꯕꯤꯅ "ꯑꯩꯈꯣꯏ ꯃꯃꯥꯡꯗ ꯎꯅꯈ꯭ꯔꯦ" ꯍꯥꯏꯕ ꯍꯧꯔꯛꯄ ꯃꯇꯝꯗ ꯘꯔꯤꯗ ꯊꯦꯡꯕꯗꯒꯤ ꯃꯈꯥꯗ ꯇꯥꯗꯨꯅ ꯅꯥꯟꯊꯣꯛꯏ꯫ ꯒꯦꯠꯁꯕꯤꯅ "ꯘꯔꯤ ꯑꯁꯤ ꯌꯥꯝꯅ ꯊꯨꯅ ꯁꯦꯝꯅꯅꯕ ꯃꯤ ꯊꯥꯔꯛꯀꯦ꯫" ꯑꯗꯨꯒ ꯑꯃꯨꯛ ꯘꯔꯤꯗꯨ ꯁꯦꯝꯖꯤꯜꯂꯤ, ꯑꯗꯨꯒ ꯐꯝꯗꯨꯅ ꯅꯤꯛꯇ "ꯘꯔꯤꯒꯤ ꯃꯇꯥꯡꯗ ꯁꯣꯏꯈ꯭ꯔꯦ꯫" ꯅꯤꯛꯅ "ꯌꯥꯝꯅ ꯀꯨꯏꯔꯕ ꯘꯔꯤꯅꯤ꯫" ꯗꯦꯁꯤꯅ "ꯅꯨꯡꯁꯤꯔꯕꯗꯤ ꯃꯇꯝꯁꯨ ꯅꯨꯡꯁꯤꯒꯗꯕꯅꯤ꯫" ꯒꯦꯠꯁꯕꯤꯅ "ꯍꯣꯏ꯫" ꯗꯦꯁꯤꯅ "ꯑꯩꯈꯣꯏ ꯆꯍꯤ ꯀꯌꯥ ꯑꯃ ꯎꯅꯈꯤꯗ꯭ꯔꯦ?" ꯒꯦꯠꯁꯕꯤꯅ "ꯍꯣꯏ, ꯆꯍꯤ 5 ꯍꯦꯟꯅ ꯎꯅꯈꯤꯗ꯭ꯔꯦ꯫" ꯅꯤꯛꯅ ꯆꯥ ꯍꯩꯗꯨꯅ ꯃꯈꯣꯏ ꯑꯅꯤꯗ ꯄꯤꯔꯗꯨꯅ ꯉꯥꯏꯍꯥꯛ ꯐꯝꯂꯝꯂꯒ "ꯑꯩ ꯇꯥꯎꯟꯗ ꯆꯠꯂꯨꯈꯤꯒꯦ" ꯍꯥꯏꯗꯨꯅ ꯊꯣꯛꯈꯤ꯫ ꯒꯦꯠꯁꯕꯤꯅ ꯅꯤꯛ ꯇꯥꯟꯅꯔꯛꯇꯨꯅ "ꯑꯩ ꯅꯪꯒ ꯋꯥꯔꯤ ꯁꯥꯟꯅꯕ ꯄꯥꯝꯃꯤ꯫" ꯅꯤꯛꯅ "ꯑꯩ ꯑꯃꯨꯛ ꯍꯜꯂꯛꯈꯤꯅꯤ꯫" ꯒꯦꯠꯁꯕꯤꯅ ꯅꯤꯛ ꯈꯥꯝꯗꯨꯅ "ꯃꯁꯤ ꯌꯥꯝꯅ ꯐꯠꯇꯕ ꯑꯔꯥꯟꯕ ꯊꯕꯛꯅꯤ꯫" ꯅꯤꯛꯅ "ꯅꯪꯅ ꯅꯨꯡꯉꯥꯏꯇ꯭ꯔꯤꯕꯗꯨ ꯑꯗꯨꯒꯨꯝꯅ ꯗꯦꯁꯤꯅꯁꯨ ꯅꯨꯡꯉꯥꯏꯇꯕ ꯐꯥꯎꯔꯝꯒꯅꯤ꯫" ꯒꯦꯠꯁꯕꯤꯅ "ꯃꯍꯥꯛ ꯅꯨꯡꯉꯥꯏꯇꯕ ꯐꯥꯎꯔꯝꯒꯅꯤ ꯍꯥꯏꯕ?" ꯅꯤꯛꯅ "ꯍꯣꯏ, ꯅꯪ ꯑꯉꯥꯡꯒꯤ ꯃꯑꯣꯡꯒ ꯆꯞ ꯃꯥꯟꯅꯩ꯫ ꯗꯦꯁꯤ ꯑꯃꯁꯨꯡ ꯅꯪꯒ ꯀꯥꯁꯤꯗꯩꯁꯤꯗ ꯅꯈꯣꯏ ꯑꯅꯤ ꯈꯛꯇꯅꯤ ꯂꯩꯔꯤꯕ꯫ ꯅꯪ ꯈꯔ ꯑꯗꯨꯝ ꯉꯥꯎꯁꯤꯟꯅꯔꯣ꯫" ꯒꯦꯠꯁꯕꯤꯅ ꯇꯣꯛꯑꯣ ꯍꯥꯏꯕꯒꯤ ꯈꯨꯠ ꯁꯥꯏꯟ ꯇꯧꯗꯨꯅ ꯆꯪꯅꯅꯕ ꯁꯦꯝ ꯁꯥꯔꯤ꯫ ꯅꯤꯛꯅ ꯁꯝꯗꯣ ꯍꯥꯏꯒꯠꯂꯣ ꯍꯥꯏꯗꯨꯅ ꯁꯥꯏꯟ ꯇꯧꯗꯨꯅ ꯒꯦꯠꯁꯕꯤ ꯁꯝ ꯍꯥꯏꯒꯠꯇꯨꯅ ꯆꯪꯈꯤ ꯗꯦꯁꯤꯒꯤ ꯃꯅꯥꯛꯇ꯫ ꯅꯤꯛꯇꯤ ꯃꯄꯥꯟꯗ ꯃꯈꯣꯏ ꯑꯅꯤꯕꯨ ꯒꯥꯔꯗ ꯇꯥꯗꯨꯅ ꯂꯩꯔꯤ꯫ ꯑꯃꯨꯛ ꯍꯟꯅ ꯅꯤꯛ ꯀꯔꯤꯁꯨ ꯍꯥꯏꯔꯝꯗꯅ ꯌꯨꯝꯗ ꯑꯃꯨꯛꯀ ꯆꯪꯂꯛꯏ꯫ ꯃꯈꯣꯏ ꯑꯅꯤ ꯋꯥꯔꯤ ꯁꯥꯟꯅꯕꯗꯨꯅ ꯅꯤꯛ ꯆꯪꯂꯛꯑꯦ ꯍꯥꯏꯕ ꯐꯥꯎꯕ ꯈꯪꯂꯝꯗꯦ꯫ ꯅꯤꯛ ꯆꯪꯂꯛꯑꯦ ꯍꯥꯏꯕꯗꯨ ꯈꯪꯅꯅꯕꯒꯤꯗꯃꯛꯇ ꯀꯣꯟ ꯈꯔ ꯂꯦꯡꯗꯨꯅ ꯃꯈꯣꯟ ꯊꯣꯛꯍꯜꯂꯝꯃꯤ꯫ ꯑꯗꯨ ꯐꯥꯎꯕ ꯍꯟꯅ ꯌꯦꯡꯊꯣꯛꯂꯛꯇꯦ, ꯋꯥꯔꯤ ꯑꯗꯨꯝ ꯁꯥꯟꯅꯗꯨꯅ ꯂꯩ꯫ ꯅꯤꯛ ꯎꯄꯥꯏ ꯂꯩꯇꯗꯨꯅ ꯃꯈꯣꯏ ꯑꯅꯤꯒꯤ ꯃꯅꯥꯛꯇ ꯆꯪꯂꯛꯇꯨꯅ ꯈꯧꯗꯦꯝꯗꯨꯅ ꯅꯣꯡ ꯍꯥꯡꯈ꯭ꯔꯦ꯫ ꯒꯦꯠꯁꯕꯤ ꯃꯄꯥꯟꯗ ꯊꯣꯛꯂꯛꯇꯨꯅ ꯗꯦꯁꯤꯒꯤ ꯌꯨꯝꯗ ꯈꯨꯠ ꯊꯤꯟꯗꯨꯅ "ꯀꯔꯤ ꯈꯜꯂꯤ ꯗꯦꯁꯤ?" ꯗꯦꯁꯤ ꯃꯄꯥꯟꯗ ꯊꯣꯛꯂꯛꯇꯨꯅ, "ꯅꯤꯛ, ꯀꯌꯥꯗ ꯅꯣꯛꯅꯤꯡꯈ꯭ꯔꯕ, ꯅꯪꯒꯤ ꯌꯨꯝꯒ ꯑꯩꯒꯤ ꯌꯨꯝꯒ ꯇꯨꯔꯦꯟ ꯃꯄꯥꯟꯗ ꯋꯥꯡꯃ ꯋꯥꯡꯃ ꯂꯩꯅꯕꯁꯦ ꯒꯦꯠꯁꯕꯤꯅ, "ꯁꯤꯗ ꯎꯔꯤꯕ ꯑꯁꯤꯒꯨꯝꯅ ꯑꯩꯒꯤ ꯃꯐꯝꯗꯒꯤꯁꯨ ꯆꯞ ꯃꯥꯟꯅꯅ ꯎꯏ꯫" ꯗꯦꯁꯤꯅ, "ꯅꯪꯒꯤ ꯂꯩꯐꯝꯅ ꯀꯗꯥꯏꯗ?" ꯒꯦꯠꯁꯕꯤꯅ, "ꯅꯤꯛ, ꯑꯩꯅ ꯅꯪ ꯑꯃꯁꯨꯡ ꯗꯦꯁꯤ ꯅꯈꯣꯏ ꯑꯅꯤ ꯄꯨꯟꯅ ꯑꯩꯒꯤ ꯌꯨꯝꯗ ꯂꯥꯛꯄ ꯄꯥꯝꯃꯤ꯫ ꯑꯩ ꯃꯍꯥꯛꯇ ꯑꯩꯒꯤ ꯂꯩꯐꯝꯗꯨ ꯎꯠꯄ ꯄꯥꯝꯃꯤ꯫" ꯅꯤꯛꯅ, "ꯅꯪ ꯑꯩꯁꯨ ꯌꯥꯎꯅ ꯂꯥꯛꯄ ꯄꯥꯝꯕ꯭ꯔꯣ?" ꯒꯦꯠꯁꯕꯤꯅ, "ꯇꯁꯦꯡꯅꯃꯛ ꯄꯥꯝꯃꯤ, ꯑꯣꯜ ꯁ꯭ꯄꯣꯔꯠ꯫" ꯒꯦꯠꯁꯕꯤꯒꯤ ꯌꯨꯝꯗ ꯃꯈꯣꯏ ꯑꯍꯨꯝ ꯂꯥꯛꯃꯤꯟꯅꯩ꯫ ꯒꯦꯠꯁꯕꯤꯅ ꯃꯥꯒꯤ ꯌꯨꯝꯒꯤ ꯒꯦꯠ ꯑꯁꯦ ꯅꯣꯔꯃꯟꯗꯦꯗ ꯂꯩꯕ ꯀꯣꯅꯨꯡ ꯑꯃꯗꯒꯤ ꯄꯨꯔꯛꯄꯅꯤ꯫ ꯗꯦꯁꯤ ꯒꯦꯠꯁꯕꯤꯒꯤ ꯌꯨꯝ ꯎꯕ ꯃꯇꯝꯗ ꯌꯥꯝꯅ ꯄꯥꯝꯂꯝꯃꯤ꯫ ꯑꯗꯨꯒ, "ꯅꯪ ꯌꯨꯝ ꯑꯁꯤꯗꯩꯁꯤꯗ ꯀꯔꯝ ꯇꯧꯗꯨꯅ ꯅꯊꯟꯇ ꯂꯩꯔꯤꯕ?" ꯒꯦꯠꯁꯕꯤꯅ, "ꯑꯩ ꯏꯊꯟꯇ ꯂꯩꯇꯦ, ꯃꯇꯝ ꯄꯨꯝꯅꯃꯛꯇ ꯑꯗꯨꯝ ꯐꯨꯜ ꯑꯣꯏ꯫ ꯑꯄꯥꯝꯕ ꯀꯥꯡꯕꯨ ꯂꯥꯛꯇꯨꯅ ꯌꯨꯝ ꯑꯁꯤꯗꯩꯁꯤꯗ ꯅꯨꯡꯉꯥꯏꯊꯣꯛꯏ꯫" ꯑꯁꯨꯝꯅ ꯋꯥꯔꯤ ꯁꯥꯟꯅꯗꯨꯅ ꯃꯈꯣꯏ ꯃꯅꯨꯡꯗ ꯑꯃꯨꯛꯀ ꯆꯪꯂꯛꯏ꯫ ꯁ꯭ꯋꯥꯏ ꯃꯇꯥꯡꯁꯤꯗꯩꯁꯤꯗ ꯌꯥꯎꯔꯤꯕ ꯏꯁꯩ ꯑꯁꯤꯅ ꯂꯥꯅꯥ ꯗꯦꯜ ꯔꯦꯒꯤ ꯌꯪ ꯑꯦꯟ ꯕ꯭ꯌꯨꯇꯤꯐꯨꯜ ꯍꯥꯏꯔꯤꯕ ꯏꯁꯩ ꯑꯗꯨꯅꯤ꯫ ꯏꯁꯩꯁꯤꯡ ꯑꯁꯤ ꯃꯇꯥꯡ ꯆꯥꯅ ꯍꯥꯞꯆꯤꯜꯂꯛꯄꯁꯤꯅ ꯃꯔꯝ ꯑꯣꯏꯔꯒ ꯐꯤꯂꯝ ꯑꯁꯤꯒꯤ ꯐꯖꯍꯟꯕꯗ ꯃꯇꯦꯡ ꯌꯥꯝꯅ ꯆꯥꯎꯅ ꯄꯥꯡꯉꯤ꯫ ꯗꯦꯁꯤꯅ, "ꯃꯁꯤꯒꯤ ꯃꯐꯝꯁꯤ ꯌꯥꯝꯅ ꯐꯖꯩ, ꯀꯅꯥꯒꯨꯝꯕ ꯑꯃꯠꯇꯅ ꯃ꯭ꯌꯨꯖꯤꯛ ꯈꯣꯡꯕ ꯉꯝꯒꯗ꯭ꯔꯥ?" ꯒꯦꯠꯁꯕꯤꯅ ꯀ꯭ꯂꯤꯐ ꯁ꯭ꯄ꯭ꯔꯤꯡꯅ ꯉꯝꯒꯅꯤ ꯍꯥꯏꯗꯨꯅ ꯀ꯭ꯂꯤꯐ ꯁ꯭ꯄ꯭ꯔꯤꯡꯗꯨ ꯍꯧꯗꯣꯛꯅꯕꯒꯤꯗꯃꯛꯇ ꯃꯍꯥꯛꯀꯤ ꯃꯤ ꯊꯥꯖꯤꯟꯈꯤ꯫ ꯗꯦꯁꯤꯅ, "ꯃ꯭ꯌꯨꯖꯤꯛ ꯊꯥꯔꯕꯗꯤ ꯑꯩꯈꯣꯏ ꯅꯨꯃꯤꯗꯥꯡ ꯆꯨꯞꯄ ꯑꯃ ꯗꯥꯟꯁ ꯇꯧꯗꯨꯅ ꯂꯩꯕ ꯉꯝꯒꯅꯤ꯫ ꯑꯩ ꯑꯁꯤꯒꯨꯝꯕ ꯃꯐꯝꯁꯦ ꯑꯃꯨꯛ ꯐꯥꯎꯕ ꯎꯈꯤꯗ꯭ꯔꯤ꯫" ꯒꯦꯠꯁꯕꯤꯅ, "ꯏꯪꯂꯟꯗ ꯑꯩꯒꯤ ꯃꯤ ꯂꯩ, ꯃꯈꯣꯏꯅ ꯑꯩꯒꯤ ꯐꯤ ꯊꯥꯔꯛꯏ, ꯈꯔ ꯑꯃꯗꯤ ꯅꯨꯄꯤꯒꯤꯅꯤ" ꯍꯥꯏꯗꯨꯅ ꯃꯊꯛꯇꯒꯤ ꯂꯪꯊꯔꯛꯏ꯫ ꯏꯟꯗꯤꯌꯟ ꯀꯣꯇꯟ ꯐꯤ, ꯑꯇꯣꯞꯄ ꯃꯈꯜ ꯀꯌꯥꯒꯤ ꯐꯤꯔꯣꯜ ꯀꯌꯥ ꯑꯃꯁꯨ ꯂꯪꯊꯔꯛꯏ꯫ ꯗꯦꯁꯤ ꯉꯥꯏꯍꯥꯛ ꯍꯔꯥꯎꯔꯝꯂꯒ ꯑꯃꯨꯛ ꯅꯨꯡꯉꯥꯏꯇꯕꯒꯤ ꯃꯑꯣꯡ ꯇꯧꯔꯛꯄꯗꯨꯗ ꯒꯦꯠꯁꯕꯤ ꯀꯨꯝꯊꯔꯛꯇꯨꯅ, "ꯀꯩꯗꯧꯔꯒꯦ?" ꯗꯦꯁꯤ ꯀꯞꯇꯨꯅ, "ꯃꯁꯤꯅ ꯑꯩꯕꯨ ꯊꯃꯣꯏ ꯁꯣꯛꯍꯜꯂꯦ꯫" ꯒꯦꯠꯁꯕꯤꯅ ꯄꯤ ꯇꯩꯊꯣꯛꯄꯤꯗꯨꯅ, "ꯀꯩꯗꯧꯕꯒꯤ?" ꯗꯦꯁꯤꯅ, "ꯃꯔꯝꯗꯤ" ꯍꯥꯏꯗꯨꯅ ꯅꯤꯛꯇ ꯌꯦꯡꯕꯗꯒꯤ ꯅꯤꯛ ꯄꯗꯥꯔ ꯆꯤꯡꯁꯤꯟꯗꯨꯅ ꯆꯪꯈꯤ꯫ ꯅꯤꯛꯁꯨ ꯈꯪꯈꯤ, ꯆꯍꯤ 5ꯁꯦ ꯗꯦꯁꯤꯒꯤ ꯆꯤꯝꯕꯥꯜꯅ ꯂꯥꯟꯊꯦꯡꯅꯗꯨꯅ ꯂꯥꯛꯂꯤ, ꯄꯨꯝꯅꯃꯛꯁꯦ ꯃꯍꯥꯛꯅ ꯌꯥꯅꯕ ꯍꯣꯠꯅꯗꯨꯅ ꯂꯥꯛꯂꯤ꯫ ꯒꯦꯠꯁꯕꯤꯅ ꯑꯃꯨꯛ, "ꯀꯩꯗꯧꯕꯒꯤ ꯀꯞꯂꯤꯕꯅꯣ?" ꯗꯦꯁꯤꯅ ꯀꯞꯇꯨꯅ, "ꯑꯩ ꯑꯁꯨꯛ ꯌꯥꯝꯅ ꯐꯖꯕ ꯐꯨꯔꯤꯠꯁꯤꯡꯁꯦ ꯑꯃꯨꯛ ꯐꯥꯎꯕ ꯎꯈꯤꯗ꯭ꯔꯤ꯫" ꯒꯦꯠꯁꯕꯤ ꯃꯍꯥꯛꯀꯤ ꯃꯑꯣꯡ ꯑꯗꯨ ꯈꯪꯂꯗꯨꯅ ꯅꯨꯡꯁꯤꯅ ꯀꯣꯟꯁꯤꯟꯕꯤꯗꯨꯅ ꯑꯗꯨꯒ ꯑꯃꯨꯛ ꯍꯥꯏꯔꯛꯏ, "ꯏꯁꯤꯡꯒꯤ ꯃꯅꯤꯟꯁꯦ ꯀꯥꯔꯝꯗ꯭ꯔꯕꯗꯤ ꯑꯩꯈꯣꯏꯅ ꯑꯁꯪꯕ ꯃꯉꯥꯜ ꯑꯗꯨ ꯁꯣꯏꯗꯅ ꯎꯒꯅꯤ꯫" ꯗꯦꯁꯤꯅ, "ꯑꯁꯪꯕ ꯃꯉꯥꯜ ꯍꯥꯏꯕꯗꯤ ꯀꯔꯤꯅꯣ?" ꯒꯦꯠꯁꯕꯤꯅ, "ꯅꯨꯃꯤꯗꯥꯡ ꯈꯨꯗꯤꯡ ꯅꯍꯥꯛꯀꯤ ꯇꯨꯔꯦꯟ ꯃꯄꯥꯟꯗ ꯑꯁꯪꯕ ꯃꯉꯥꯜ ꯑꯃ ꯎꯏ꯫" ꯅꯤꯛ ꯃꯊꯛꯇꯒꯤ ꯀꯨꯝꯊꯔꯛꯇꯨꯅ ꯐꯣꯇꯣ ꯑꯃꯗ ꯈꯨꯠ ꯊꯤꯟꯗꯨꯅ, "ꯃꯍꯥꯛ ꯑꯁꯤ ꯅꯪꯒꯤ ꯕꯕꯥꯔꯥ?" ꯒꯦꯠꯁꯕꯤꯅ, "ꯅꯠꯇꯦ, ꯃꯗꯨ ꯃꯤꯁꯇꯔ ꯗꯦꯟ ꯀꯣꯗꯤꯅꯤ꯫ ꯃꯍꯥꯛ ꯁꯤꯈ꯭ꯔꯦ꯫ ꯆꯍꯤ ꯀꯌꯥꯒꯤ ꯃꯃꯥꯡꯗ ꯃꯍꯥꯛ ꯑꯩꯒꯤ ꯃꯔꯨꯞ ꯑꯣꯏꯔꯝꯃꯤ꯫" ꯗꯦꯁꯤꯅ, "ꯅꯪꯅ ꯃꯍꯥꯛꯀꯤ ꯃꯇꯥꯡꯗ ꯍꯥꯏꯗ꯭ꯔꯤꯕ ꯀꯔꯤꯒꯤꯅꯣ?" ꯒꯦꯠꯁꯕꯤꯅ ꯃꯍꯥꯛꯀꯤ ꯄꯥꯎꯈꯨꯝ ꯑꯗꯨ ꯄꯤꯗꯨꯅ, "ꯑꯩ ꯅꯪꯉꯣꯟꯗ ꯀꯔꯤꯅꯣ ꯑꯃ ꯎꯠꯀꯦ" ꯍꯥꯏꯗꯨꯅ ꯂꯥꯏꯔꯤꯛ ꯑꯃ ꯄꯨꯊꯣꯔꯛꯏ꯫ ꯂꯥꯏꯔꯤꯛ ꯑꯗꯨ ꯀꯔꯤꯁꯨ ꯑꯣꯏꯔꯝꯗꯦ, ꯗꯦꯁꯤꯅ ꯃꯍꯥꯛꯇ ꯊꯥꯔꯛꯈꯤꯕ ꯆꯤꯊꯤ ꯃꯌꯥꯝꯗꯨ ꯑꯣꯏꯔꯝꯃꯤ꯫ ꯃꯇꯝꯗꯨꯗ ꯒꯦꯠꯁꯕꯤ ꯐꯣꯟ ꯑꯃ ꯂꯥꯛꯄꯗꯨ ꯄꯥꯏꯔꯝꯃꯤ꯫ ꯋꯥꯔꯤ ꯁꯥꯟꯅꯕ ꯃꯇꯝꯗ ꯋꯥ ꯈꯔ ꯀꯟꯅ ꯉꯥꯡꯅꯔꯛꯄꯗꯨꯗ ꯅꯤꯛꯅ ꯒꯦꯠꯁꯕꯤꯗ ꯌꯦꯡꯂꯨꯕ ꯃꯇꯝꯗ ꯀꯣꯟꯅ ꯁꯥꯟꯅꯔꯁꯤ ꯍꯥꯏꯗꯨꯅ ꯒꯦꯠꯁꯕꯤꯅ ꯐꯣꯟ ꯑꯗꯨ ꯊꯝꯈꯤ꯫ ꯑꯗꯨꯒ ꯒꯦꯠꯁꯕꯤꯒꯤ ꯃ꯭ꯌꯨꯖꯤꯛ ꯈꯣꯡꯕ ꯀ꯭ꯂꯕ ꯁ꯭ꯄ꯭ꯔꯤꯡꯗꯨ ꯍꯧꯒꯠꯂꯛꯇꯨꯅ ꯃ꯭ꯌꯨꯖꯤꯛ ꯈꯣꯡꯕ ꯍꯧꯔꯛꯂꯝꯃꯤ꯫ ꯗꯦꯁꯤ ꯑꯃꯁꯨꯡ ꯅꯤꯛ ꯃꯈꯣꯏ ꯑꯅꯤ ꯗꯥꯟꯁ ꯇꯧꯃꯤꯟꯅꯔꯝꯃꯤ꯫ ꯒꯦꯠꯁꯕꯤꯗꯤ ꯃꯈꯣꯏ ꯑꯅꯤꯅ ꯅꯨꯡꯁꯤꯅꯔꯤꯉꯩ ꯃꯇꯝ, ꯃꯍꯥꯛꯅ ꯂꯥꯟ ꯆꯠꯂꯤꯉꯩ ꯃꯇꯝ ꯑꯃꯁꯨꯡ ꯑꯁꯪꯕ ꯃꯉꯥꯜꯗꯨ ꯅꯤꯡꯁꯤꯡꯂꯝꯃꯤ꯫ ꯑꯁꯪꯕ ꯃꯉꯥꯜꯗꯨꯅ ꯀꯔꯤ ꯐꯣꯡꯗꯣꯛꯂꯤꯕ? ꯗꯦꯁꯤꯁꯦ ꯃꯤꯒꯤ ꯑꯣꯏꯈ꯭ꯔꯦ ꯍꯥꯏꯕꯗꯨ ꯅꯤꯡꯁꯤꯡꯂꯤ ꯇꯥꯛꯂꯤꯕꯅꯤ꯫ ꯒꯦꯠꯁꯕꯤꯒ ꯗꯦꯁꯤꯒ ꯑꯃꯨꯛ ꯗꯥꯟꯁ ꯇꯧꯃꯤꯟꯅꯩ꯫ ꯗꯦꯁꯤꯅ "ꯊꯕꯛ ꯈꯨꯗꯤꯡꯃꯛ ꯑꯩ ꯅꯪꯒ ꯇꯧꯃꯤꯟꯅꯕ ꯄꯥꯝꯃꯤ꯫ ꯑꯩꯒꯤ ꯄꯨꯟꯁꯤ ꯄꯨꯝꯕꯁꯦ ꯑꯁꯤꯒꯨꯝꯅ ꯃꯇꯝ ꯄꯨꯝꯅꯃꯛꯀ ꯂꯩꯃꯤꯟꯅꯕ ꯄꯥꯝꯃꯤ꯫" ꯒꯦꯠꯁꯕꯤꯅ "ꯃꯗꯨ ꯁꯣꯏꯗꯅ ꯑꯣꯏꯒꯅꯤ꯫" ꯅꯤꯛ ꯃꯈꯣꯏ ꯑꯅꯤꯗ ꯆꯠꯂꯒꯦ ꯍꯥꯏꯔꯝꯗꯨꯅ ꯆꯠꯈꯤ꯫ ꯋꯥꯔꯤꯗ ꯑꯃꯨꯛꯀ ꯂꯥꯛꯏ꯫ ꯅꯤꯛꯅ ꯒꯦꯠꯁꯕꯤꯅ ꯃꯍꯥꯛꯅ ꯃꯇꯤꯛ ꯆꯥꯕ ꯑꯃ ꯐꯪꯂꯕꯗꯤ ꯃꯗꯨ ꯀꯔꯤꯁꯨ ꯅꯠꯇꯦ, ꯗꯦꯁꯤꯕꯨ ꯃꯍꯥꯛꯀꯤ ꯃꯊꯥꯅꯨꯡꯗ ꯆꯦꯠꯅ ꯀꯣꯟꯁꯤꯟꯖꯕ, ꯃꯍꯥꯛꯀ ꯂꯩꯃꯤꯟꯅꯕ ꯑꯗꯨꯅꯤ꯫ ꯃꯍꯥꯛꯀꯤ ꯑꯆꯧꯕ ꯃꯪꯂꯥꯟꯗꯤ ꯃꯍꯥꯛꯀ ꯗꯦꯁꯤꯒ ꯍꯤꯡꯃꯤꯟꯅꯕ ꯑꯗꯨꯅꯤ꯫ ꯀꯥꯂꯦꯟ ꯊꯥ ꯑꯗꯨ ꯂꯣꯏꯗ꯭ꯔꯤꯉꯩꯗ ꯅꯨꯃꯤꯗꯥꯡ ꯑꯃ ꯅꯤꯛꯀ ꯒꯦꯠꯁꯕꯤꯒ ꯎꯅꯈꯤ꯫ ꯅꯨꯃꯤꯗꯥꯡ ꯑꯗꯨꯒꯤ ꯅꯨꯃꯤꯠꯇ ꯃꯍꯥꯛꯅ ꯃꯍꯥꯛꯀꯤ ꯃꯪꯂꯥꯟ ꯑꯃ ꯂꯩꯈꯤ꯫ ꯃꯍꯥꯛꯅ ꯑꯉꯥꯡ ꯑꯣꯏꯔꯤꯉꯩꯗ ꯍꯥꯏꯗꯨꯅ ꯋꯥꯔꯤ ꯑꯃꯨꯛꯀ ꯂꯥꯛꯏ꯫ ꯒꯦꯠꯁꯕꯤꯒꯤ ꯑꯁꯦꯡꯕ ꯃꯃꯤꯡꯗꯤ ꯖꯦꯝꯁ ꯒꯦꯠꯁ ꯀꯧꯏ꯫ ꯃꯍꯥꯛꯀꯤ ꯃꯃꯥ ꯃꯄꯥꯗꯤ ꯅꯣꯔꯊ ꯗꯀꯣꯇꯥꯒꯤ ꯌꯥꯝꯅ ꯑꯃꯣꯠꯄ ꯂꯧꯎ ꯁꯤꯡꯎꯕꯅꯤ꯫ ꯃꯍꯥꯛꯀꯤ ꯃꯃꯥ ꯃꯄꯥꯒ ꯃꯍꯥꯛꯀ ꯌꯥꯅꯔꯝꯗꯦ꯫ ꯃꯍꯥꯛꯀꯤ ꯃꯁꯥꯒꯤ ꯚꯥꯕꯀꯤ ꯁꯥꯒꯠꯆꯕ ꯋꯥꯈꯜ ꯑꯃ ꯂꯩ, ꯃꯍꯥꯛ ꯑꯁꯤ ꯏꯁꯣꯔꯒꯤ ꯃꯆꯥꯅꯤ ꯍꯥꯏꯅ꯫ ꯃꯍꯥꯛꯀꯤ ꯇꯨꯡꯒꯤ ꯂꯝꯕꯤ ꯃꯥꯏ ꯄꯥꯛꯅꯅꯕꯒꯤꯗꯃꯛꯇ ꯃꯍꯥꯛꯅ ꯆꯍꯤ 16 ꯁꯨꯔꯛꯄ ꯃꯇꯝꯗ ꯌꯨꯝ ꯊꯥꯗꯣꯛꯇꯨꯅ ꯌꯥꯝꯅ ꯂꯥꯞꯅ ꯆꯠꯈꯤ꯫ ꯅꯣꯡꯃ ꯅꯨꯡꯊꯤꯜ ꯑꯃ ꯃꯍꯥꯛꯅ ꯌꯥꯆ ꯑꯃ ꯈꯨꯗꯣꯡꯊꯤꯕ ꯇꯥꯒꯗꯕꯗꯨ ꯊꯦꯡꯅꯔꯝꯃꯤ꯫ ꯃꯍꯥꯛ ꯊꯣꯛꯇꯨꯅ ꯌꯨꯗ ꯑꯦꯗꯤꯛ ꯑꯣꯏꯔꯕ ꯃꯤꯂꯤꯌꯅꯔ ꯗꯦꯟ ꯀꯣꯗꯤ ꯀꯧꯕ ꯑꯍꯜ ꯑꯃ ꯀꯟꯕꯤꯈꯤ꯫ ꯃꯁꯤꯗꯒꯤ ꯃꯍꯥꯛ ꯌꯥꯝꯅ ꯆꯥꯎꯅ ꯈꯨꯗꯣꯡꯆꯥꯕ ꯑꯃ ꯐꯪꯈꯤ꯫ ꯃꯗꯨꯗꯒꯤ ꯃꯍꯥꯛꯀꯤ ꯃꯁꯥꯒꯤ ꯃꯃꯤꯡꯕꯨ ꯃꯁꯥꯅ ꯖꯦ ꯒꯦꯠꯁꯕꯤ ꯀꯧꯖꯈꯤ꯫ ꯃꯍꯥꯛꯅ ꯈꯨꯗꯣꯡꯊꯤꯕ ꯑꯗꯨꯗꯒꯤ ꯅꯥꯟꯊꯣꯛꯅꯕ ꯌꯥꯆ ꯑꯗꯨ ꯍꯣꯟꯗꯣꯔꯛꯈꯤ ꯑꯃꯁꯨꯡ ꯃꯍꯥꯛꯀꯤ ꯇꯨꯡꯒꯤ ꯄꯨꯟꯁꯤꯒꯤ ꯂꯝꯕꯤꯗꯨꯁꯨ ꯈꯨꯗꯣꯡꯊꯤꯕ ꯄꯨꯝꯅꯃꯛꯇꯒꯤ ꯅꯥꯟꯊꯣꯔꯛꯈꯤ ꯅꯨꯃꯤꯠꯇꯨꯗꯒꯤ꯫ ꯒꯦꯠꯁꯕꯤꯅ ꯃꯍꯥꯛꯀꯤ ꯍꯩꯊꯣꯏ ꯁꯤꯡꯊꯣꯏꯕ, ꯃꯍꯥꯛꯀꯤ ꯄꯥꯟꯗꯝꯗꯨ ꯑꯍꯜ ꯑꯗꯨꯗ ꯎꯠꯄꯒ ꯂꯣꯏꯅꯅ ꯃꯈꯣꯏ ꯑꯅꯤ ꯆꯍꯤ 5 ꯄ꯭ꯔꯤꯊꯤꯕꯤ ꯀꯣꯏꯃꯤꯟꯅꯈꯤ꯫ ꯑꯍꯜ ꯑꯗꯨꯅ ꯒꯦꯠꯁꯕꯤꯗ ꯀꯔꯝꯕ ꯐꯤꯖꯣꯜ ꯁꯦꯠꯀꯅꯤ, ꯀꯔꯝꯕ ꯋꯥ ꯉꯥꯡꯒꯅꯤ ꯍꯥꯏꯕꯗꯨ ꯐꯖꯅ ꯇꯥꯛꯄꯤꯈꯤ꯫ ꯑꯗꯨꯒ ꯒꯦꯠꯁꯕꯤꯅ ꯈꯟꯈꯤ, ꯃꯍꯥꯛ ꯃꯁꯥꯃꯛꯁꯦ ꯀꯣꯗꯤ ꯐꯦꯃꯤꯂꯤꯒꯤ ꯏ ꯃꯔꯤꯅꯤ ꯍꯥꯏꯅ꯫ ꯑꯗꯨꯒ ꯑꯍꯜ ꯑꯗꯨ ꯁꯤꯈ꯭ꯔꯕ ꯃꯇꯨꯡꯗ ꯒꯦꯠꯁꯕꯤꯅ ꯑꯍꯜ ꯑꯗꯨꯒꯤ ꯏꯃꯨꯡꯅꯤ ꯍꯥꯏꯗꯨꯅ ꯑꯣꯏꯗꯕ ꯉꯥꯡꯈꯤ꯫ ꯑꯗꯨꯕꯨ ꯃꯍꯥꯛ ꯖꯦꯟꯇꯜꯃꯦꯟ ꯑꯃ ꯑꯣꯏꯕꯒꯤ ꯃꯑꯣꯡ ꯑꯗꯨ ꯁꯤꯖꯤꯟꯅꯕ ꯉꯝꯈꯤꯗꯦ꯫ ꯑꯃꯨꯛ ꯍꯟꯅ ꯃꯍꯥꯛ ꯑꯃꯣꯠꯄ ꯂꯥꯏꯔꯕꯗꯨ ꯑꯣꯏꯔꯦ꯫ ꯑꯃꯣꯠꯄ ꯂꯥꯏꯔꯕ ꯍꯥꯏꯔꯤꯕꯁꯤ ꯁ꯭ꯋꯥꯏꯒꯤ ꯃꯇꯥꯡꯁꯤꯗ ꯃꯍꯥꯛꯀꯤ ꯋꯥꯈꯜ ꯑꯃꯁꯨꯡ ꯃꯍꯥꯛꯀꯤ ꯂꯝꯆꯠ ꯁꯥꯖꯠꯄꯨꯅꯤ꯫ ꯀꯥꯂꯦꯟ ꯊꯥ ꯃꯇꯝꯗ ꯒꯦꯠꯁꯕꯤ ꯈꯕꯔꯒꯤ ꯃꯃꯥꯡꯗ ꯌꯥꯎꯈꯤ꯫ ꯃꯍꯥꯛꯀꯤ ꯄꯩꯁꯥꯁꯤꯡꯁꯦ ꯀꯗꯥꯏꯗꯒꯤꯅꯣ ꯍꯥꯏꯅ ꯅ꯭ꯌꯨ ꯌꯣꯔꯛꯇ ꯂꯩꯔꯤꯕ ꯃꯤꯁꯤꯡꯅ ꯈꯪꯕ ꯄꯥꯝꯅꯈꯤ꯫ ꯃꯁꯤꯃꯛꯅꯤ ꯇꯣꯝ ꯕ꯭ꯌꯨꯀꯦꯅꯟꯒꯤ ꯋꯥꯈꯜꯗ ꯍꯪꯂꯤꯕ ꯋꯥꯍꯪꯁꯨ꯫ ꯒꯦꯠꯁꯕꯤꯒꯤ ꯄꯥꯔꯇꯤ ꯑꯗꯨ ꯌꯥꯎꯕ ꯇꯣꯝ ꯑꯃꯁꯨꯡ ꯗꯦꯁꯤ ꯃꯈꯣꯏꯁꯨ ꯂꯥꯛꯃꯤꯟꯅꯔꯝꯃꯤ꯫ ꯇꯣꯝꯅ ꯄꯥꯔꯇꯤ ꯑꯗꯨꯗ ꯌꯥꯎꯔꯤꯕ ꯃꯤꯁꯤꯡꯗꯨꯗ ꯃꯁꯤꯒꯤ ꯅꯧꯅ ꯄꯩꯁꯥ ꯄꯥꯏꯈꯠꯂꯛꯂꯤꯕ ꯃꯤꯁꯤꯡꯁꯤꯅ ꯌꯨ ꯌꯥꯝꯅ ꯐꯠꯇꯅ ꯂꯣꯏꯅ ꯉꯥꯎꯕ ꯍꯥꯏꯕꯗꯨ ꯑꯣꯏꯍꯜꯂꯦ꯫ ꯗꯦꯁꯤꯅ ꯒꯦꯠꯁꯕꯤꯗꯤ ꯅꯠꯇꯦ, ꯃꯍꯥꯛꯇꯤ ꯕꯤꯖꯤꯅꯦꯁꯃꯦꯟꯅꯤ, ꯃꯥꯗꯤ ꯅꯤꯁꯥ ꯌꯣꯟꯐꯝꯒꯤ ꯌꯥꯝꯅ ꯑꯆꯧꯕ ꯃꯄꯨ ꯑꯃꯅꯤ꯫ ꯇꯣꯝꯅ ꯕꯤꯖꯤꯅꯦꯁꯃꯦꯟꯅꯤ ꯍꯥꯏꯕ꯫ ꯃꯇꯝꯗꯨꯗ ꯒꯦꯠꯁꯕꯤꯒ ꯂꯦꯖꯤꯁꯂꯦꯇꯤꯚꯀꯤ ꯄꯥꯋꯔ ꯄꯥꯏꯔꯤꯕ ꯒꯣꯂꯤꯛ ꯀꯧꯕ ꯅꯨꯄꯥ ꯑꯃꯒ ꯆꯪꯃꯤꯟꯅꯔꯛꯇꯨꯅ ꯃꯈꯣꯏꯒ ꯈꯪꯅꯍꯜꯂꯝꯃꯤ꯫ ꯒꯦꯠꯁꯕꯤꯅ ꯒꯣꯂꯤꯛꯇ, "ꯃꯍꯥꯛꯁꯤ ꯃꯤꯁꯇꯔ ꯕ꯭ꯌꯨꯀꯦꯅꯟ ꯀꯧꯏ, ꯄꯣꯂꯣ ꯄ꯭ꯂꯦꯌꯔꯅꯤ꯫" ꯇꯣꯝꯅ ꯃꯗꯨ ꯍꯥꯏꯔꯛꯄꯗꯨꯗ ꯍꯥꯏꯍꯟꯅꯤꯡꯗꯕꯒꯤ ꯃꯑꯣꯡ ꯑꯃ ꯇꯧꯏ꯫ ꯑꯗꯨꯒ ꯃꯈꯣꯏ ꯆꯠꯈ꯭ꯔꯕ ꯃꯇꯨꯡꯗ ꯇꯣꯝꯅ, "ꯑꯩ ꯄꯣꯂꯣ ꯄ꯭ꯂꯦꯌꯔ ꯈꯛꯇ ꯑꯣꯏꯕ ꯅꯠꯇꯦ꯫" ꯗꯦꯁꯤꯅ ꯇꯣꯝꯗ, "ꯅꯪ ꯅꯪꯒꯤ ꯑꯦꯆꯤꯞꯃꯦꯟꯗꯨꯒꯤꯗꯃꯛꯇ ꯆꯥꯎꯊꯣꯛꯆꯒꯗꯕꯅꯤ꯫" ꯒꯦꯠꯁꯕꯤ ꯑꯃꯨꯛ ꯆꯪꯂꯛꯇꯨꯅ ꯃꯐꯝ ꯈꯔ ꯎꯠꯀꯦ ꯌꯥꯕ꯭ꯔꯥ ꯍꯥꯏꯗꯨꯅ ꯃꯈꯥꯗ ꯀꯨꯝꯊꯃꯤꯟꯅꯔꯛꯏ꯫ ꯒꯦꯠꯁꯕꯤꯅ ꯇꯣꯝꯗ, "ꯅꯪ ꯃꯐꯝ ꯑꯁꯤꯗꯩꯁꯤꯗ ꯂꯩꯔꯤꯕ ꯃꯤꯁꯤꯡꯁꯦ ꯂꯣꯏꯅ ꯈꯪꯂꯝꯒꯅꯤ꯫" ꯗꯦꯁꯤꯅꯗꯤ, "ꯍꯣꯏ꯫" ꯇꯣꯝꯅꯗꯤ, "ꯑꯩꯈꯣꯏ ꯌꯥꯝꯅ ꯆꯠꯂꯔꯣꯏꯒꯦ, ꯑꯩꯗꯤ ꯃꯐꯝ ꯑꯁꯤꯗꯩꯁꯤꯗ ꯂꯩꯔꯤꯕ ꯃꯤꯁꯤꯡꯁꯦ ꯑꯃꯠꯇ ꯈꯪꯗꯦ꯫" ꯒꯦꯠꯁꯕꯤꯅ, "ꯃꯁꯤꯗꯩꯁꯤꯗ ꯂꯩꯔꯤꯕ ꯅꯨꯄꯤꯁꯤꯗꯤ ꯅꯪ ꯁꯣꯏꯗꯅ ꯈꯪꯂꯝꯒꯅꯤ꯫" ꯗꯦꯁꯤꯅ, "ꯃꯥꯔꯂꯤꯟꯅꯤ, ꯑꯩ ꯃꯍꯥꯛꯀꯤ ꯄꯤꯛꯆꯔꯗꯨ ꯌꯥꯝꯅ ꯄꯥꯝꯃꯤ꯫" ꯒꯦꯠꯁꯕꯤꯅ ꯗꯦꯁꯤꯗ ꯃꯍꯥꯛꯀ ꯈꯪꯅꯍꯟꯒꯦ ꯍꯥꯏꯗꯨꯅ ꯄꯨꯈꯤ꯫ ꯇꯣꯝꯅ ꯑꯃꯨꯛꯀꯁꯨ ꯅꯤꯛꯇ, "ꯑꯩ ꯇꯁꯦꯡꯅꯃꯛꯀꯤ ꯄꯣꯂꯣ ꯄ꯭ꯂꯦꯌꯔ ꯈꯛꯇ ꯅꯠꯇꯦ, ꯃꯔꯝꯗꯤ ꯃꯐꯝ ꯑꯗꯨꯗ ꯇꯤꯜꯂꯤꯕ ꯃꯤꯁꯤꯡꯗꯨ ꯄꯩꯁꯥ ꯄꯥꯏꯕ ꯑꯆꯧ ꯑꯁꯥꯡ ꯉꯥꯛꯇ ꯑꯣꯏꯕꯅ ꯃꯔꯝ ꯑꯣꯏꯔꯒ ꯃꯍꯥꯛꯁꯨ ꯄꯣꯂꯣ ꯄ꯭ꯂꯦꯌꯔ ꯈꯛꯇ ꯅꯠꯇꯕꯤꯗ ꯃꯍꯥꯛꯅ ꯇꯧꯕ ꯉꯝꯕꯁꯤꯡꯗꯨ ꯃꯍꯥꯛꯁꯨ ꯍꯥꯏꯕ ꯄꯥꯝꯃꯤ꯫" ꯃꯈꯣꯏ ꯑꯃꯨꯛ ꯄꯨꯂꯞ ꯐꯝꯃꯤꯟꯅꯗꯨꯅ ꯒꯦꯠꯁꯕꯤꯅ ꯇꯣꯝꯗ, "ꯑꯩꯈꯣꯏ ꯃꯃꯥꯡꯗ ꯎꯅꯈ꯭ꯔꯦ, ꯊꯥ ꯑꯃꯒꯤ ꯃꯃꯥꯡꯗ꯫" ꯇꯣꯝꯅ ꯈꯔ ꯀꯥꯛꯂꯞꯅ, "ꯍꯣꯏ, ꯎꯅꯈ꯭ꯔꯦ, ꯅꯪꯒ ꯅꯤꯛꯀ ꯁꯝ ꯀꯛꯐꯝꯒꯤ ꯗꯨꯀꯥꯟ ꯑꯃꯗ꯫" ꯒꯦꯠꯁꯕꯤꯅ, "ꯑꯩ ꯅꯪꯒꯤ ꯅꯨꯄꯤꯁꯦ ꯃꯁꯛ ꯈꯪꯉꯤ꯫" ꯇꯣꯝꯅ, "ꯑꯁꯦꯡꯕꯒꯤ?" ꯒꯦꯠꯁꯕꯤꯅ, "ꯍꯣꯏ꯫" ꯒꯦꯠꯁꯕꯤꯒꯤ ꯃꯅꯥꯛꯇ ꯍꯣꯔꯖꯣꯛ ꯆꯪꯂꯛꯇꯨꯅ, "ꯃꯤꯁꯇꯔ ꯁ꯭ꯂꯦꯒꯟ ꯃꯐꯝ ꯑꯁꯤꯗꯩꯁꯤꯗ ꯂꯩꯔꯦ꯫" ꯒꯦꯠꯁꯕꯤꯅ ꯍꯧꯖꯤꯛ ꯌꯥꯗꯦ ꯍꯥꯏꯕꯗꯒꯤ ꯊꯣꯛꯈꯤ꯫ ꯒꯦꯠꯁꯕꯤ ꯍꯧꯒꯠꯇꯨꯅ, "ꯗꯦꯁꯤꯒ ꯗꯥꯟꯁ ꯇꯧꯃꯤꯟꯅꯔꯨꯒꯦ, ꯅꯪ ꯅꯨꯡꯉꯥꯏꯇꯕ ꯋꯥꯈꯜ ꯈꯟꯒꯗ꯭ꯔꯥ?" ꯇꯣꯝꯅ, "ꯈꯟꯗꯕ ꯌꯥꯏ, ꯑꯩꯗꯤ ꯏꯊꯟꯇ ꯅꯨꯡꯉꯥꯏꯊꯣꯛꯄ ꯌꯥꯏ ꯍꯥꯏꯅ ꯈꯜꯂꯤ꯫" ꯗꯦꯁꯤꯅ ꯇꯣꯝꯗ, "ꯅꯪꯒꯤ ꯑꯦꯗ꯭ꯔꯦꯁꯇꯨ ꯏꯕ ꯗꯔꯀꯥꯔ ꯂꯩꯔꯕꯁꯨ ꯃꯁꯤꯅ ꯏꯌꯨ" ꯍꯥꯏꯗꯨꯅ ꯀꯣꯂꯣꯝ ꯑꯃ ꯊꯦꯠꯆꯤꯜꯂꯝꯗꯨꯅ ꯃꯈꯣꯏ ꯑꯅꯤ ꯃꯈꯥꯗ ꯀꯨꯝꯈꯤ꯫ ꯇꯣꯝ ꯈꯤꯇꯪ ꯁꯥꯎꯔꯞꯅ ꯂꯩꯍꯧꯈꯤ꯫ ꯃꯇꯝꯗꯨꯗ ꯃꯥꯔꯂꯤꯟ ꯑꯃꯁꯨꯡ ꯇꯣꯝꯒ ꯃꯈꯣꯏ ꯑꯅꯤ ꯃꯤꯆꯤ ꯈꯠꯅꯩ꯫ ꯒꯦꯠꯁꯕꯤ ꯑꯃꯁꯨꯡ ꯗꯦꯁꯤ ꯃꯈꯣꯏ ꯑꯅꯤ ꯗꯥꯟꯁ ꯇꯧꯃꯤꯟꯅꯔꯤꯉꯩ ꯃꯇꯝꯗ ꯗꯦꯁꯤꯅ, "ꯃꯁꯤ ꯄꯨꯝꯕꯁꯤ ꯅꯪꯒꯤ ꯚꯥꯞꯅ ꯁꯥꯕ ꯋꯥꯈꯜꯂꯥ?" ꯒꯦꯠꯁꯕꯤꯅ, "ꯅꯠꯇꯦ, ꯄꯨꯝꯅꯃꯛ ꯅꯪꯒ ꯃꯔꯤ ꯂꯣꯏꯅ ꯂꯩꯅꯩ꯫ ꯑꯩꯍꯥꯛꯀꯤ ꯋꯥꯈꯜ, ꯑꯩꯒꯤ ꯗꯤꯁꯤꯖꯟ ꯄꯨꯝꯕ, ꯇꯧꯔꯤꯕ ꯄꯨꯝꯕꯁꯤ ꯅꯪꯒ ꯃꯔꯤ ꯂꯣꯏꯅ ꯂꯩꯅꯩ꯫ ꯅꯍꯥꯛꯀ ꯀꯔꯤꯒꯨꯝꯕ ꯃꯔꯤ ꯑꯃꯠꯇ ꯂꯩꯅꯔꯝꯗꯕ ꯇꯥꯔꯒꯗꯤ ꯄꯨꯝꯅꯃꯛꯁꯦ ꯑꯩꯅ ꯂꯣꯏꯅ ꯍꯣꯡꯂꯝꯒꯅꯤ꯫" ꯗꯦꯁꯤꯅ, "ꯅꯪꯅ ꯁꯦꯝꯂꯤꯕ ꯄꯨꯝꯕꯁꯦ ꯑꯁꯣꯏꯕ ꯑꯃꯠꯇ ꯂꯩꯇ꯭ꯔꯦ꯫" ꯇꯣꯝꯅ ꯃꯊꯛꯇꯒꯤ ꯃꯈꯣꯏ ꯑꯅꯤ ꯗꯥꯟꯁ ꯇꯧꯃꯤꯟꯅꯕꯗꯨ ꯎꯕ ꯃꯇꯝꯗ, "ꯑꯩ ꯉꯛꯏ, ꯗꯦꯁꯤꯅ ꯐꯠꯇ꯭ꯔꯕ ꯅꯨꯄꯥꯁꯦ ꯀꯗꯥꯏꯗ ꯎꯅꯔꯨꯔꯤꯕꯅꯣ?" ꯃꯥꯔꯂꯤꯟꯅ ꯇꯣꯝꯗ ꯂꯥꯛꯑꯣ ꯍꯥꯏꯕꯒꯤ ꯃꯑꯣꯡ ꯑꯃ ꯇꯧꯕꯗꯒꯤ ꯇꯣꯝꯅ ꯅꯤꯛꯇ "ꯑꯩꯈꯣꯏ ꯑꯃꯨꯛ ꯄꯨꯟꯈꯤꯁꯤ" ꯍꯥꯏꯔꯝꯗꯨꯅ ꯃꯥꯔꯂꯤꯟꯒꯤ ꯃꯇꯨꯡ ꯏꯟꯈꯤ꯫ ꯒꯦꯠꯁꯕꯦ ꯇꯣꯝ ꯆꯪꯈ꯭ꯔꯦ ꯈꯪꯕꯗꯒꯤ ꯄꯥꯔꯇꯤꯗꯨꯗꯒꯤ ꯃꯈꯣꯏ ꯑꯅꯤ ꯊꯣꯛꯃꯤꯟꯅꯔꯛꯈꯤ꯫ ꯅꯤꯛ ꯃꯈꯣꯏꯅ ꯆꯠꯈꯤꯕꯗꯨ ꯎꯍꯧꯏ, ꯑꯗꯨꯕꯨ ꯀꯔꯤꯁꯨ ꯍꯥꯏꯈꯤꯗꯦ꯫ ꯒꯦꯠꯁꯕꯦ ꯑꯃꯁꯨꯡ ꯗꯦꯁꯤ ꯃꯐꯝ ꯑꯃꯗ ꯂꯥꯛꯇꯨꯅ ꯃꯈꯣꯏ ꯑꯅꯤ ꯀꯦ ꯇꯧꯈꯤ꯫ ꯉꯥꯏꯍꯥꯛ ꯂꯩꯔꯒ ꯇꯣꯝ ꯃꯥꯔꯂꯤꯟꯒ ꯑꯔꯣꯟꯕ ꯃꯔꯤ ꯊꯝꯕ ꯂꯣꯏꯔꯒ ꯊꯣꯛꯂꯛꯇꯨꯅ ꯅꯤꯛꯀꯤ ꯃꯅꯥꯛꯇ ꯆꯪꯂꯛꯇꯨꯅ, "ꯑꯩꯒꯤ ꯅꯨꯄꯤ ꯎꯕ꯭ꯔꯥ?" ꯅꯤꯛꯅ ꯎꯗꯦ ꯍꯥꯏꯕꯗꯒꯤ ꯌꯨ ꯊꯛꯈꯤ꯫ ꯗꯦꯁꯤꯅ ꯒꯦꯠꯁꯕꯦꯗ, "ꯑꯩꯈꯣꯏ ꯑꯅꯤ ꯆꯦꯟꯃꯤꯟꯅꯈꯤꯕ ꯄꯥꯝꯃꯤ꯫" ꯒꯦꯠꯁꯕꯦꯅ, "ꯆꯦꯟꯈꯤꯕ ꯍꯥꯏꯕ ꯅꯠꯇꯦ ꯗꯦꯁꯤ, ꯃꯗꯨ ꯃꯤꯅ ꯏꯀꯥꯏ ꯈꯨꯝꯅꯔꯣꯏ꯫ ꯑꯩꯈꯣꯏ ꯃꯐꯝ ꯑꯁꯤꯗꯩꯁꯤꯗ, ꯌꯨꯝ ꯑꯁꯤꯗꯩꯁꯤꯗ ꯅꯪ ꯑꯩ ꯂꯩꯃꯤꯟꯅꯒꯗꯕꯅꯤ꯫ ꯍꯧꯖꯤꯛ ꯇꯣꯝꯗ ꯍꯥꯏꯕꯒꯤ ꯃꯇꯝ ꯑꯗꯨ ꯌꯧꯔꯦ꯫" ꯇꯣꯝꯅ ꯅꯤꯛꯇ, "ꯅꯪꯅ ꯃꯍꯥꯛ ꯎꯔꯕꯗꯤ ꯑꯩꯅ ꯌꯦꯡꯂꯤ ꯍꯥꯏꯌꯨ, ꯑꯩꯁꯨ ꯃꯍꯥꯛ ꯌꯦꯡꯂꯨꯈꯤꯒꯦ" ꯍꯥꯏꯗꯨꯅ ꯆꯠꯈꯤ꯫ ꯗꯦꯁꯤꯅ, "ꯅꯪ ꯅꯤꯡꯁꯤꯡꯂꯤꯕ꯭ꯔꯥ ꯑꯩꯈꯣꯏ ꯑꯅꯤ ꯀꯌꯥꯝ ꯅꯨꯡꯉꯥꯏꯈꯤꯕꯗꯨ? ꯑꯩ ꯀꯩꯗꯧꯕꯒꯤꯅꯣ ꯈꯪꯗꯦ, ꯃꯗꯨꯒꯤ ꯅꯨꯡꯉꯥꯏꯕꯗꯨ ꯑꯃꯨꯛ ꯍꯜꯂꯛꯇ꯭ꯔꯤꯕꯗꯨ꯫" ꯃꯇꯝꯗꯨꯗ ꯅꯤꯛ ꯆꯪꯂꯛꯏ, ꯑꯗꯨꯒ ꯍꯣꯔꯖꯣꯛꯁꯨ ꯑꯃꯨꯛ ꯆꯪꯂꯛꯇꯨꯅ, "ꯃꯤꯁꯇꯔ ꯁ꯭ꯂꯦꯒꯜꯗꯨ ꯌꯥꯝꯅ ꯅꯨꯡꯉꯥꯏꯍꯧꯗ꯭ꯔꯦ꯫" ꯃꯗꯨ ꯍꯥꯏꯔꯛꯄꯗꯒꯤ ꯒꯦꯠꯁꯕꯦꯗꯨ ꯃꯐꯝ ꯑꯗꯨ ꯊꯥꯗꯣꯛꯇꯨꯅ ꯆꯪꯈꯤ꯫ ꯒꯦꯠꯁꯕꯦ ꯄꯥꯔꯇꯤꯗꯨꯗ ꯑꯃꯨꯛ ꯍꯜꯂꯛꯄ ꯉꯝꯈꯤꯗ꯭ꯔꯦ, ꯀꯔꯤꯒꯨꯝꯕ ꯈꯠꯅ ꯆꯩꯅꯕ ꯑꯃ ꯌꯥꯎꯕꯗꯒꯤ꯫ ꯗꯦꯁꯤꯅ ꯒꯦꯠꯁꯕꯦ ꯍꯜꯂꯛꯄ ꯌꯥꯝꯅ ꯀꯟꯅ ꯉꯥꯏꯔꯝꯕꯅꯤ, ꯑꯗꯨꯕꯨ ꯒꯦꯠꯁꯕꯦꯗꯤ ꯍꯜꯂꯛꯄ ꯉꯝꯈꯤꯗ꯭ꯔꯦ ꯄꯥꯔꯇꯤꯗꯨꯗ꯫ ꯇꯣꯝꯅ ꯗꯦꯁꯤꯗ, "ꯅꯪ ꯀꯗꯥꯏꯗ ꯂꯩꯔꯨꯕꯒꯦ?" ꯗꯦꯁꯤꯅ ꯅꯤꯛꯀ ꯂꯣꯏꯅꯅ ꯃꯤꯁꯇꯔ ꯒꯦꯠꯁꯕꯦꯒ ꯃꯐꯝ ꯈꯔ ꯁꯨꯝ ꯌꯦꯡꯃꯤꯟꯅꯔꯨꯕꯅꯤ ꯍꯥꯏꯅ ꯈꯨꯝꯈꯤ꯫ ꯇꯣꯝꯅ, "ꯑꯩ ꯃꯍꯥꯛꯁꯦ ꯀꯅꯥꯅꯣ ꯈꯪꯕ ꯄꯥꯝꯃꯤ, ꯃꯍꯥꯛꯅ ꯀꯔꯤ ꯇꯧꯔꯤ ꯍꯥꯏꯕꯗꯨ ꯑꯩ ꯃꯗꯨ ꯐꯪꯅꯕ ꯍꯣꯠꯅꯒꯅꯤ꯫" ꯒꯦꯠꯁꯕꯦ ꯗꯦꯁꯤꯒꯤ ꯌꯨꯝ ꯌꯦꯡꯗꯨꯅ ꯂꯩꯔꯤꯉꯩ ꯃꯇꯝꯗ ꯅꯤꯛꯅ, "ꯗꯦꯁꯤꯅ ꯑꯩꯗ ꯍꯥꯏꯔꯝꯃꯤ ꯅꯪꯗ ꯍꯥꯏꯌꯨ ꯍꯥꯏꯅ, ꯃꯍꯥꯛ ꯌꯥꯝꯅ ꯅꯨꯡꯉꯥꯏꯈꯤ ꯍꯥꯏꯅ꯫" ꯒꯦꯠꯁꯕꯦꯅ ꯃꯍꯥꯛ ꯄꯥꯝꯂꯝꯂꯣꯏ, ꯃꯍꯥꯛ ꯅꯨꯡꯉꯥꯏꯕ ꯃꯇꯝ ꯑꯣꯏꯈꯤꯗꯦ, ꯉꯁꯤꯗꯤ ꯃꯍꯥꯛ ꯌꯥꯝꯅ ꯂꯥꯞꯈ꯭ꯔꯦ, ꯃꯍꯥꯛ ꯈꯪꯕꯗ ꯌꯥꯝꯅ ꯋꯥꯔꯒꯅꯤ꯫ ꯅꯤꯛꯅ, "ꯅꯪꯅ ꯍꯥꯏꯔꯤꯕꯗꯨ ꯄꯥꯔꯇꯤꯒꯤ ꯃꯇꯥꯡꯗꯔꯥ?" ꯒꯦꯠꯁꯕꯦꯅ, "ꯄꯥꯔꯇꯤ ꯍꯥꯏꯕ? ꯑꯩ ꯄꯥꯔꯇꯤꯒꯤ ꯃꯇꯥꯡꯗ ꯀꯔꯤꯁꯨ ꯈꯟꯗꯦ꯫ ꯅꯪ ꯈꯪꯕ꯭ꯔꯥ, ꯃꯍꯥꯛꯅ ꯍꯥꯏꯈꯤ ꯃꯍꯥꯛꯅ ꯇꯣꯝꯕꯨ ꯁꯨꯛꯅꯨꯡ ꯅꯨꯡꯁꯤꯗꯦ ꯍꯥꯏꯅ꯫" ꯅꯤꯛꯅ, "ꯑꯁꯦꯡꯕ?" ꯒꯦꯠꯁꯕꯦꯅ, "ꯍꯣꯏ, ꯑꯩꯈꯣꯏ ꯂꯨꯏꯁꯚꯤꯂꯦꯗ ꯂꯩꯕ ꯃꯃꯥ ꯃꯄꯥꯒꯤ ꯃꯅꯥꯛꯇ ꯍꯜꯂꯒꯅꯤ꯫ ꯃꯍꯥꯛꯀꯤ ꯃꯃꯥ ꯃꯄꯥꯗꯤ ꯌꯥꯝꯅ ꯅꯨꯡꯁꯤꯕꯅꯤ꯫ ꯑꯩꯈꯣꯏ ꯁꯣꯏꯗꯅ ꯂꯨꯍꯣꯡꯒꯅꯤ ꯃꯐꯝ ꯑꯗꯨꯗ꯫ ꯗꯦꯁꯤ ꯑꯃꯁꯨꯡ ꯑꯩ ꯆꯍꯤ 5ꯒꯤ ꯃꯃꯥꯡꯗ ꯅꯨꯡꯁꯤꯅꯕ ꯍꯧꯔꯛꯈꯤ꯫ ꯅꯤꯛꯅ ꯑꯩ ꯗꯦꯁꯤꯒꯤ ꯃꯇꯥꯡꯗ ꯌꯥꯝꯅ ꯍꯪꯗꯦ꯫ ꯒꯦꯠꯁꯕꯤꯅ ꯃꯍꯥꯛꯀꯤ ꯃꯇꯥꯡꯗ ꯌꯥꯝꯅ ꯍꯪꯗꯦ ꯍꯥꯏꯕ ꯍꯥꯏꯗꯨꯅ ꯋꯥꯈꯜ ꯉꯥꯏꯍꯥꯛ ꯈꯟꯗꯨꯅ, "ꯃꯁꯤ ꯌꯥꯝꯅ ꯊꯃꯣꯏ ꯁꯣꯛꯄꯅꯤ, ꯃꯔꯝꯗꯤ ꯃꯉꯣꯟꯗ ꯈꯪꯍꯟꯕ ꯍꯥꯏꯕꯁꯤ ꯌꯥꯝꯅ ꯂꯨꯏ꯫ ꯑꯩꯅ ꯁꯥꯔꯤꯕ ꯌꯨꯝ, ꯇꯧꯔꯤꯕ ꯄꯨꯝꯅꯃꯛꯁꯤ ꯃꯍꯥꯛꯀꯤꯗꯃꯛꯇꯅꯤ꯫ ꯑꯗꯨꯒ ꯍꯧꯖꯤꯛꯅ ꯃꯥꯅ ꯑꯩꯒ ꯆꯦꯟꯃꯤꯟꯅꯈꯤꯕ ꯄꯥꯝꯃꯤ, ꯄꯨꯝꯅꯃꯛꯁꯤ ꯊꯥꯗꯣꯛꯂꯝꯗꯨꯅ꯫" ꯅꯤꯛꯅ, "ꯖꯦ, ꯍꯧꯈ꯭ꯔꯕ ꯃꯇꯝꯁꯤꯡꯗꯣ ꯑꯃꯨꯛ ꯍꯟꯅ ꯍꯟꯖꯤꯟꯕ ꯉꯝꯂꯣꯏ꯫ ꯒꯦꯠꯁꯕꯤꯅ ꯍꯜꯂꯛꯄ ꯉꯝꯂꯣꯏ ꯍꯥꯏꯕ ꯆꯤꯡꯅꯕ ꯂꯩꯇꯅ ꯉꯝꯒꯅꯤ꯫ ꯑꯩꯅ ꯑꯩꯈꯣꯏꯅ ꯇꯧꯈꯤꯕ ꯄꯨꯝꯅꯃꯛ ꯑꯃꯨꯛ ꯍꯟꯅ ꯁꯦꯝꯒꯅꯤ꯫ ꯉꯁꯤꯒꯤ ꯅꯨꯃꯤꯗꯥꯡꯁꯤꯅ ꯑꯩꯕꯨ ꯆꯃꯝꯅꯍꯜꯂꯦ꯫" ꯅꯤꯛꯀꯤ ꯋꯥꯔꯤꯗ ꯑꯃꯨꯛꯀ ꯂꯥꯛꯏ꯫ ꯒꯦꯠꯁꯕꯤꯅ ꯍꯧꯈ꯭ꯔꯕꯁꯤꯡꯒꯤ ꯃꯇꯥꯡꯗ ꯌꯥꯝꯅ ꯉꯥꯡꯈꯤ꯫ ꯃꯍꯥꯛꯅ ꯀꯔꯤꯒꯨꯝꯕ ꯑꯃ ꯑꯃꯨꯛ ꯍꯜꯂꯛꯄ ꯄꯥꯝꯂꯕꯗꯤ ꯗꯦꯁꯤꯕꯨ ꯃꯍꯥꯛꯀ ꯅꯨꯡꯁꯤꯅꯅ ꯂꯩꯃꯤꯟꯅꯕ ꯑꯗꯨꯅꯤ꯫ ꯆꯍꯤ 5ꯒꯤ ꯃꯃꯥꯡꯗ ꯂꯨꯏꯁꯚꯤꯂꯦꯗ ꯅꯨꯃꯤꯗꯥꯡ ꯑꯃ ꯒꯦꯠꯁꯕꯤ ꯗꯦꯁꯤꯒꯤ ꯌꯨꯝꯗ ꯊꯨꯡꯅꯈꯤ, ꯑꯆꯧꯕ ꯊꯧꯗꯣꯛ ꯑꯃꯗ꯫ ꯗꯦꯁꯤꯒꯤ ꯌꯨꯝꯗ ꯀꯦꯝꯞ ꯇꯦꯂꯔꯗꯒꯤ ꯑꯣꯐꯤꯁꯥꯔ ꯈꯔꯒ ꯒꯦꯠꯁꯕꯤꯒ ꯊꯨꯡꯅꯈꯤ꯫ ꯒꯦꯠꯁꯕꯤꯅ ꯑꯗꯨꯒꯨꯝꯕ ꯐꯖꯔꯕ ꯌꯨꯝꯗꯨ ꯑꯃꯨꯛ ꯐꯥꯎꯕ ꯎꯈꯤꯗ꯭ꯔꯤ꯫ ꯃꯍꯥꯛꯀꯤ ꯌꯨꯅꯤꯐꯣꯔꯝ ꯑꯗꯨꯅ ꯃꯍꯥꯛ ꯑꯁꯤ ꯑꯁꯦꯡꯕ ꯂꯥꯏꯔꯕꯅꯤ ꯍꯥꯏꯕꯗꯨ ꯂꯣꯠꯁꯤꯟꯈꯤ꯫ ꯗꯦꯁꯤ ꯃꯍꯥꯛꯀꯤ ꯃꯌꯨꯝꯗ ꯇꯧꯔꯤꯕ ꯄꯥꯔꯇꯤ ꯑꯗꯨ ꯌꯥꯎꯅꯤꯡꯗꯅ ꯀꯥꯕ ꯃꯇꯝꯗ, ꯃꯃꯥꯅ ꯅꯍꯥ ꯑꯣꯏꯔꯤꯕ ꯑꯣꯐꯤꯁꯥꯔ ꯀꯌꯥ ꯑꯃꯁꯨ ꯃꯐꯝ ꯑꯁꯤꯗꯩꯗ ꯂꯩꯔꯤ, ꯃꯈꯣꯏꯒꯤ ꯏꯃꯨꯡ ꯃꯅꯨꯡꯁꯨ ꯁꯛꯅꯥꯏꯔꯕ ꯉꯥꯛꯇ ꯑꯣꯏꯔꯝꯒꯅꯤ꯫ ꯃꯗꯨꯒꯤ ꯋꯥꯗꯨ ꯇꯥꯕꯗꯒꯤ ꯒꯦꯠꯁꯕꯤ ꯃꯊꯛꯇ ꯀꯥꯈꯠꯈꯤ, ꯑꯗꯨꯒ ꯃꯍꯥꯛꯅ ꯗꯦꯁꯤꯗ ꯑꯍꯥꯟꯕ ꯀꯤꯁ ꯇꯧꯕ ꯃꯇꯝꯗ ꯃꯍꯥꯛꯄꯨ ꯄꯨꯟꯁꯤꯒꯤ ꯃꯍꯥꯛꯀꯤ ꯑꯣꯏꯖꯒꯦ ꯍꯥꯏꯅ ꯈꯟꯈꯤ꯫ ꯑꯗꯨꯒ ꯑꯃꯨꯛ ꯇꯣꯛꯇꯨꯅ ꯃꯤꯀꯨꯞ ꯑꯃꯈꯛ ꯉꯥꯏꯈꯤ꯫ ꯃꯗꯨꯗꯤ ꯃꯍꯥꯛꯅ ꯈꯪꯏ, ꯃꯍꯥꯛꯀꯤ ꯋꯥꯈꯜ ꯑꯗꯨ ꯍꯥꯟꯅꯒꯨꯝꯅ ꯑꯃꯨꯛ ꯍꯟꯅ ꯅꯤꯡꯈꯥ ꯇꯝꯕ ꯐꯪꯂꯔꯣꯏ ꯍꯥꯏꯅ꯫ ꯃꯍꯥꯛꯀꯤ ꯅꯨꯡꯁꯤꯅꯕ ꯑꯃ ꯐꯪꯕꯗꯒꯤ ꯃꯍꯥꯛꯀꯤ ꯄꯟꯊꯨꯡꯐꯝ ꯄꯨꯝꯅꯃꯛ ꯍꯣꯡꯈ꯭ꯔꯦ, ꯃꯇꯝ ꯄꯨꯝꯅꯃꯛꯀꯤ ꯑꯣꯏꯅ꯫ ꯑꯗꯨꯒ ꯃꯈꯣꯏ ꯑꯅꯤ ꯃꯐꯝ ꯑꯗꯨꯗ ꯑꯆꯦꯠꯄ ꯃꯔꯤ ꯊꯝꯈꯤ꯫ ꯒꯦꯠꯁꯕꯤꯅ ꯑꯃꯨꯛ, "ꯑꯩꯒꯨꯝꯕ ꯑꯃꯗ ꯃꯍꯥꯛꯅ ꯅꯨꯡꯁꯤꯕ ꯍꯥꯏꯕꯁꯤ ꯌꯥꯝꯅ ꯑꯁꯣꯏꯕ ꯑꯃꯅꯤ꯫ ꯑꯩ ꯍꯧꯖꯤꯛ ꯆꯍꯤ 32 ꯁꯨꯔꯦ꯫ ꯑꯩ ꯃꯇꯤꯛ ꯆꯥꯕ ꯃꯤ ꯑꯣꯏꯔꯝꯕ ꯌꯥꯏ꯫ ꯑꯩꯅ ꯀꯔꯤꯒꯨꯝꯕ ꯗꯦꯁꯤꯕꯨ ꯀꯥꯎꯈ꯭ꯔꯕ ꯅꯠꯇ꯭ꯔꯒ ꯃꯥꯡꯈ꯭ꯔꯕ, ꯑꯩꯒꯤ ꯄꯨꯟꯁꯤꯁꯨ ꯃꯥꯡꯈꯤꯒꯅꯤ꯫" ꯃꯍꯥꯛꯅ ꯇꯣꯝꯒꯤ ꯃꯅꯥꯛꯇ ꯆꯠꯂꯒ ꯃꯍꯥꯛꯅ ꯁꯣꯏꯗꯅ ꯍꯥꯏꯒꯅꯤ ꯃꯍꯥꯛꯄꯨ ꯅꯨꯡꯁꯤꯗꯦ ꯍꯥꯏꯅ꯫ "ꯑꯩ ꯃꯥꯗ ꯃꯇꯝ ꯈꯔ ꯄꯤꯕ ꯃꯊꯧ ꯇꯥꯏ ꯃꯗꯨꯒꯤ ꯊꯕꯛꯇꯨ ꯄꯥꯡꯊꯣꯛꯅꯕꯒꯤꯗꯃꯛꯇ꯫" ꯅꯤꯛꯇꯤ ꯈꯔ ꯅꯨꯡꯉꯥꯏꯇꯕ ꯐꯥꯎꯔꯝꯃꯤ, ꯗꯦꯁꯤꯗꯨ ꯃꯍꯥꯛꯀꯤ ꯃꯔꯤ ꯃꯇꯥꯅꯤꯅ꯫ ꯗꯦꯁꯤꯅ ꯃꯗꯨ ꯍꯥꯏꯕ ꯍꯥꯏꯕꯁꯤ ꯃꯈꯣꯏꯒꯤ ꯏꯃꯨꯡ ꯃꯅꯨꯡ ꯀꯥꯏꯒꯗꯧꯔꯤꯕꯅꯤꯅ꯫ ꯒꯦꯠꯁꯕꯤ ꯅꯤꯛꯀꯤ ꯃꯅꯥꯛꯇ ꯆꯪꯂꯛꯇꯨꯅ, "ꯀꯔꯤꯁꯨ ꯋꯥꯔꯨꯅꯨ, ꯑꯩ ꯃꯍꯥꯛꯄꯨ ꯄꯨꯝꯅꯃꯛꯇꯒꯤ ꯉꯥꯛꯊꯣꯛꯀꯅꯤ ꯃꯐꯝ ꯑꯁꯤꯗꯩꯁꯤꯗ", ꯑꯗꯨ ꯍꯥꯏꯔꯝꯗꯨꯅ ꯀꯥꯈꯠꯈꯤ꯫ ꯅꯤꯛꯁꯨ ꯆꯠꯀꯦ ꯇꯧꯕ ꯃꯇꯝꯗ ꯒꯦꯠꯁꯕꯤꯅ ꯃꯊꯛꯇꯒꯤ, "ꯅꯪꯅ ꯍꯧꯈꯤꯕꯒꯤ ꯃꯇꯥꯡꯗ ꯍꯥꯏꯔꯤꯕꯗꯨ ꯂꯥꯜꯂꯦ" ꯍꯥꯏꯔꯝꯗꯨꯅ ꯆꯪꯈꯤ꯫ ꯅꯤꯛꯁꯨ ꯀꯔꯤꯁꯨ ꯍꯥꯏꯔꯝꯗꯅ ꯆꯠꯈꯤ꯫ ꯒꯦꯠꯁꯕꯤꯒꯤ ꯌꯨꯝꯗ ꯇꯣꯝ ꯑꯃꯁꯨꯡ ꯗꯦꯁꯤ ꯂꯥꯛꯈ꯭ꯔꯕ ꯃꯇꯨꯡꯗ, ꯒꯦꯠꯁꯕꯤꯒꯤ ꯌꯨꯝꯗꯨ ꯂꯥꯏꯠꯁꯤꯡꯗꯨ ꯃꯊꯪ ꯃꯊꯪ ꯑꯃꯃꯝꯇꯪ ꯑꯣꯏꯅ ꯃꯨꯠꯊꯠꯈꯤ꯫ ꯑꯗꯨꯒ ꯃꯈꯥ ꯇꯥꯕ ꯄꯥꯔꯇꯤꯁꯨ ꯑꯃꯠꯇ ꯁꯤꯟꯈꯤꯗ꯭ꯔꯦ꯫ ꯗꯦꯁꯤꯁꯨ ꯒꯦꯠꯁꯕꯤꯒꯤ ꯌꯨꯝꯗ ꯑꯔꯣꯜ ꯑꯊꯨꯞ ꯂꯩꯇꯅ ꯂꯥꯛꯈꯤ꯫ ꯑꯗꯨꯒ ꯃꯈꯣꯏ ꯑꯅꯤ ꯑꯔꯣꯟꯕ ꯃꯔꯤ ꯀꯌꯥ ꯑꯃ ꯊꯝꯈꯤ꯫ ꯗꯦꯁꯤꯅ ꯒꯦꯠꯁꯕꯤꯗ "ꯑꯩ ꯌꯨꯝꯗ ꯆꯠꯄ ꯄꯥꯝꯗ꯭ꯔꯦ" ꯃꯗꯨ ꯍꯥꯏꯔꯛꯄꯗꯒꯤ ꯒꯦꯠꯁꯕꯤꯅ ꯅꯤꯛꯇ ꯐꯣꯟ ꯇꯧꯗꯨꯅ "ꯗꯦꯁꯤꯁꯦ ꯁꯦꯝ ꯁꯥꯕ ꯂꯣꯏꯔꯦ꯫ ꯃꯍꯥꯛꯅ ꯍꯥꯏꯔꯤ ꯅꯪ ꯑꯃꯁꯨꯡ ꯃꯤꯁ ꯕꯦꯀꯔꯒ ꯅꯈꯣꯏ ꯑꯅꯤ ꯍꯌꯦꯡ ꯃꯈꯣꯏꯗ ꯆꯥꯛ ꯆꯥꯕ ꯂꯥꯛꯑꯣ ꯍꯥꯏꯅ꯫ ꯗꯦꯁꯤꯅ ꯅꯪ ꯗꯔꯀꯥꯔ ꯑꯣꯏ, ꯑꯩꯈꯣꯏꯅ ꯅꯪ ꯗꯔꯀꯥꯔ ꯑꯣꯏ"꯫ ꯍꯥꯏꯅꯈꯤꯕꯒꯤ ꯃꯇꯨꯡ ꯏꯟꯅ ꯅꯤꯛ ꯑꯃꯁꯨꯡ ꯖꯣꯔꯗꯥꯟ ꯕꯦꯀꯔ ꯃꯈꯣꯏ ꯑꯅꯤꯁꯨ ꯇꯣꯝꯒꯤ ꯌꯨꯝꯗ ꯆꯥꯛ ꯆꯥꯕ ꯂꯥꯛꯂꯝꯃꯤ꯫ ꯇꯣꯝꯅ, "ꯃꯐꯝ ꯈꯔꯗꯗꯤ ꯅꯨꯃꯤꯠꯁꯦ ꯆꯍꯤ ꯈꯨꯗꯤꯡꯒꯤ ꯁꯥꯕ ꯍꯦꯟꯒꯠꯂꯤ, ꯑꯗꯨꯒꯤ ꯑꯣꯟꯅ ꯇꯩꯅꯕꯗ ꯃꯐꯝ ꯈꯔꯗꯗꯤ ꯆꯍꯤ ꯈꯨꯗꯤꯡꯒꯤ ꯅꯨꯃꯤꯠꯁꯦ ꯏꯪꯊꯩ꯫ ꯑꯩ ꯉꯁꯤꯗꯤ ꯇꯨꯔꯦꯟ ꯃꯄꯥꯟ ꯑꯁꯤꯗꯒꯤ ꯊꯥꯗꯣꯛꯇꯨꯅ ꯆꯠꯄ ꯄꯥꯝꯃꯤ"꯫ ꯒꯦꯠꯁꯕꯤꯅ "ꯑꯩ ꯅꯪꯒꯤ ꯇꯨꯔꯦꯟ ꯋꯥꯡꯃꯗ ꯅꯪꯒꯤ ꯃꯥꯌꯣꯛꯅꯕꯗ ꯂꯩ" ꯍꯥꯏꯗꯨꯅ ꯈꯨꯠ ꯊꯤꯟꯗꯨꯅ ꯇꯥꯛꯏ꯫ ꯇꯣꯝꯅ, "ꯑꯣ, ꯁꯤ ꯅꯪ ꯑꯣꯏꯔꯦ"꯫ ꯒꯦꯠꯁꯕꯤ ꯍꯧꯒꯠꯇꯨꯅ ꯅꯪꯒꯤ ꯇꯨꯔꯦꯟ ꯃꯄꯥꯟꯗ ꯃꯉꯥꯜ ꯑꯃ ꯈꯞꯄꯗꯨ ꯎꯏ꯫ ꯇꯣꯝꯅ ꯂꯥꯏꯠ ꯑꯗꯨ ꯌꯦꯡꯂꯤꯉꯩ ꯃꯇꯝꯗ ꯒꯦꯠꯁꯕꯤꯅ "ꯑꯩ ꯃꯗꯨꯒꯤ ꯃꯉꯥꯜꯗꯨ ꯅꯛꯁꯤꯟꯅꯕ ꯄꯥꯝꯃꯤ" ꯍꯥꯏꯗꯨꯅ "ꯗꯦꯁꯤ ꯑꯃꯁꯨꯡ ꯑꯩ" ꯍꯥꯏꯗꯨꯅ ꯗꯦꯁꯤꯒꯤ ꯃꯈꯨꯠꯇꯨ ꯄꯥꯏꯒꯦ ꯇꯧꯕ ꯃꯇꯝꯗ ꯗꯦꯁꯤꯅ ꯃꯈꯨꯠꯇꯨ ꯐꯠ ꯆꯤꯡꯁꯤꯟꯗꯨꯅ ꯍꯧꯒꯠꯇꯨꯅ, "ꯌꯥꯝꯅ ꯁꯥꯏ, ꯑꯩ ꯅꯈꯣꯏꯅ ꯉꯥꯡꯅꯔꯤꯕꯁꯤꯡꯗꯨ ꯌꯥꯝꯅ ꯆꯃꯝꯅꯔꯦ" ꯍꯥꯏꯗꯨꯅ ꯏꯄꯥ ꯄꯥꯈꯠꯇꯨꯅ ꯍꯧꯒꯠꯇꯨꯅ ꯇꯥꯎꯟꯗ ꯆꯠꯁꯤ ꯍꯥꯏꯗꯨꯅ ꯆꯨꯔꯨꯞ ꯊꯛꯀꯦ ꯃꯩꯈꯦꯠ ꯑꯗꯨ ꯈꯦꯠꯄ ꯃꯇꯝꯗ ꯄꯥꯈꯠꯄ ꯍꯦꯟꯃꯟꯗꯅ ꯃꯩꯈꯦꯠ ꯑꯗꯨꯁꯨ ꯃꯈꯥꯗ ꯇꯥꯈꯤ꯫ ꯒꯦꯠꯁꯕꯤ ꯆꯪꯂꯛꯇꯨꯅ ꯃꯩꯈꯦꯠ ꯑꯗꯨ ꯈꯨꯟꯒꯠꯇꯨꯅ ꯗꯦꯁꯤꯗ ꯆꯨꯔꯨꯞ ꯑꯗꯨ ꯆꯝꯃꯤ꯫ ꯑꯗꯨꯒ ꯒꯦꯠꯁꯕꯤꯅ, "ꯗꯦꯁꯤ, ꯀꯩꯗꯧꯔꯒꯦ?" ꯗꯦꯁꯤꯅ, "ꯅꯪ ꯌꯥꯝꯅ ꯏꯪ ꯇꯞꯄꯤ, ꯅꯍꯥꯛ ꯃꯇꯝ ꯄꯨꯝꯅꯃꯛꯇ ꯌꯥꯝꯅ ꯏꯪ ꯇꯞꯄꯤ꯫ ꯇꯥꯏꯝꯁ ꯁ꯭ꯀ꯭ꯋꯥꯔꯗ ꯂꯩꯕ ꯑꯦꯗꯚꯔꯇꯥꯏꯖꯃꯦꯟꯠꯒꯤ ꯃꯤꯗꯣ ꯃꯥꯜꯂꯤ, ꯃꯇꯝ ꯄꯨꯝꯅꯃꯛꯇ ꯐꯖꯕ ꯐꯤꯖꯣꯜ ꯁꯦꯠꯄꯗꯨ"꯫ ꯇꯣꯝꯁꯨ ꯁꯥꯎꯅ ꯗꯦꯁꯤꯅ ꯒꯦꯠꯁꯕꯤꯕꯨ ꯅꯨꯡꯁꯤ ꯍꯥꯏꯕꯗꯨ ꯈꯪꯂꯗꯨꯅ ꯆꯨꯔꯨꯞ ꯑꯗꯨ ꯁꯥꯎꯅ ꯃꯨꯠꯊꯠꯂꯤ꯫ ꯑꯗꯨꯒ ꯇꯣꯝꯅ ꯁꯥꯎꯗꯕ ꯁꯥꯗꯨꯅ, "ꯇꯥꯎꯟꯗ ꯆꯠꯁꯤ ꯂꯥꯛꯑꯣ, ꯑꯩ ꯌꯥꯔꯦ"꯫ ꯗꯦꯁꯤꯅ ꯆꯨꯔꯨꯞ ꯑꯃꯃꯝ ꯍꯥꯟꯅ ꯊꯛꯈꯤꯁꯤ ꯍꯥꯏꯗꯨꯅ ꯇꯣꯝꯗꯨ ꯈꯥꯝꯃꯤ꯫ ꯇꯣꯝꯅ ꯗꯦꯁꯤꯗ, "ꯅꯪꯒꯤ ꯋꯥꯈꯜꯂꯣꯟꯗꯨ ꯌꯥꯝꯅ ꯐꯖꯩ, ꯇꯥꯎꯟꯗ ꯆꯠꯁꯤ ꯂꯥꯛꯑꯣ"꯫ ꯗꯦꯁꯤꯅ, "ꯑꯩꯒꯤ ꯋꯥꯈꯜ ꯍꯣꯡꯈ꯭ꯔꯦ꯫ ꯇꯣꯝꯅ ꯄ꯭ꯂꯥꯖꯥꯗ ꯑꯅꯧꯕ ꯔꯨꯝ ꯑꯃ ꯁꯣꯏꯗꯅ ꯐꯪꯒꯅꯤ, ꯃꯗꯨꯗ ꯑꯥꯏꯁ ꯑꯃꯁꯨꯡ ꯋꯤꯁꯀꯤ ꯕꯣꯇꯜꯁꯨ ꯁꯣꯏꯗꯅ ꯐꯪꯒꯅꯤ, ꯃꯗꯨꯅ ꯑꯩꯈꯣꯏ ꯅꯨꯡꯉꯥꯏꯍꯟꯒꯅꯤ"꯫ ꯗꯦꯁꯤꯅꯁꯨ ꯍꯣꯏ ꯍꯥꯏꯗꯨꯅ ꯖꯣꯔꯗꯥꯟ ꯀꯧꯗꯨꯅ ꯊꯣꯛꯈꯤ꯫ ꯇꯣꯝꯅ ꯒꯦꯠꯁꯕꯤꯗ, "ꯅꯪ ꯆꯠꯄ ꯑꯗꯨ ꯌꯥꯎꯒꯗ꯭ꯔꯥ?" ꯇꯣꯝꯅ ꯒꯦꯠꯁꯕꯤꯗ ꯑꯃꯨꯛ, "ꯑꯩꯒꯤ ꯒꯥꯔꯤ ꯀꯨꯄꯦ ꯑꯁꯤꯅ ꯅꯪ ꯊꯧꯔꯣ, ꯑꯗꯨꯒ ꯅꯪꯒꯤ ꯃꯦꯂꯥꯒꯤ ꯄꯣꯠꯆꯩ ꯍꯣꯟꯅꯅꯕ ꯒꯥꯔꯤꯁꯤꯗꯅ ꯑꯩꯈꯣꯏ ꯄꯨꯟꯅ ꯂꯥꯛꯃꯤꯟꯅꯔꯒꯦ"꯫ ꯒꯦꯠꯁꯕꯤꯅ, "ꯑꯩꯒꯤ ꯒꯥꯔꯤꯗꯨ ꯒ꯭ꯌꯥꯁ ꯌꯥꯝꯅ ꯌꯥꯎꯔꯝꯂꯔꯣꯏ"꯫ ꯇꯣꯝꯅ, "ꯑꯣ, ꯀꯔꯤꯒꯨꯝꯕ ꯂꯣꯏꯈ꯭ꯔꯕꯗꯤ ꯑꯩꯅ ꯅꯤꯁꯥ ꯌꯣꯟꯐꯝꯗ ꯂꯦꯞꯀꯅꯤ꯫ ꯑꯩꯅ ꯇꯥꯔꯦ ꯃꯗꯨꯗꯤ ꯍꯧꯖꯤꯛꯀꯤ ꯃꯇꯝꯁꯤꯗ ꯅꯪꯅ ꯅꯤꯁꯥ ꯈꯨꯗꯤꯡꯃꯛ ꯂꯣꯏꯅ ꯂꯩꯕ ꯉꯝꯒꯅꯤ ꯍꯥꯏꯅ"꯫ ꯒꯦꯠꯁꯕꯤ ꯈꯔ ꯁꯥꯎꯔꯞ ꯇꯧꯅ ꯒ꯭ꯂꯥꯁ ꯑꯗꯨ ꯂꯧꯊꯣꯛꯇꯨꯅ, "ꯅꯪꯁꯨ ꯉꯝꯒꯅꯤ ꯈꯜꯂꯤ?" ꯑꯁꯨꯝꯅ ꯈꯔ ꯃꯔꯧ ꯂꯩꯅ ꯋꯥꯔꯤ ꯁꯥꯟꯅꯔꯕ ꯃꯇꯨꯡꯗ ꯒꯥꯔꯤ ꯊꯧꯗꯨꯅ ꯂꯥꯛꯏ꯫ ꯉꯥꯏꯍꯥꯛ ꯊꯧꯅꯔꯕ ꯃꯇꯨꯡꯗ ꯒ꯭ꯌꯥꯁ ꯂꯣꯏꯔꯛꯄꯗꯒꯤ ꯋꯤꯜꯁꯟꯒꯤ ꯗꯨꯀꯥꯟꯗ ꯂꯦꯞꯇꯨꯅ ꯊꯥꯎ ꯍꯥꯟꯅꯅꯕ ꯍꯥꯏꯔꯝꯃꯤ꯫ ꯋꯤꯜꯁꯟ ꯑꯗꯨ ꯃꯁꯥ ꯌꯥꯝꯅ ꯆꯣꯛꯊꯅ ꯎꯕꯗꯨꯗ ꯇꯣꯝꯅ "ꯑꯩ ꯑꯣꯏꯅ ꯍꯥꯜꯂꯒꯦ꯫" ꯋꯤꯜꯁꯟꯅ "ꯑꯩ ꯅꯥꯔꯦ꯫" ꯇꯣꯝꯅ "ꯀꯔꯤꯒꯤ, ꯀꯩꯗꯧꯔꯕ?" ꯋꯤꯜꯁꯟꯅ "ꯑꯩꯒꯤ ꯕꯤꯖꯤꯅꯦꯁ ꯑꯗꯨ ꯃꯥꯏꯊꯤꯔꯦ, ꯑꯩꯒꯤ ꯄꯩꯁꯥ ꯌꯥꯝꯅ ꯂꯩꯇ꯭ꯔꯦ, ꯑꯩꯒꯤ ꯅꯨꯄꯤ ꯑꯃꯁꯨꯡ ꯑꯩ ꯋꯦꯁꯇ ꯑꯃꯨꯛ ꯍꯟꯕ ꯄꯥꯝꯃꯤ꯫" ꯇꯣꯝꯅ "ꯅꯪꯒꯤ ꯅꯨꯄꯤꯅꯗꯤ ꯃꯗꯨ ꯄꯥꯝꯒꯗ꯭ꯔꯥ?" ꯇꯣꯝ ꯋꯥꯈꯜ ꯈꯔ ꯅꯨꯡꯉꯥꯏꯇꯕ ꯐꯥꯎꯔꯝꯃꯤ, ꯃꯔꯝꯗꯤ ꯋꯤꯜꯁꯟꯒꯤ ꯅꯨꯄꯤꯗꯨ ꯄꯨꯡ ꯈꯔ ꯇꯣꯝꯒꯤ ꯃꯈꯥꯗ ꯊꯝꯗꯨꯅ ꯍꯤꯞꯃꯤꯟꯅꯈꯤꯕꯅꯤꯅ꯫ ꯋꯤꯜꯁꯟꯅ ꯑꯃꯨꯛ, "ꯅꯨꯃꯤꯠ ꯅꯤꯅꯤꯒꯤ ꯃꯃꯥꯡꯗ ꯊꯣꯛꯈꯤꯕ ꯌꯥꯝꯅ ꯅꯣꯛꯅꯤꯡꯕ ꯊꯧꯗꯣꯛ ꯑꯃꯁꯨ ꯑꯩ ꯈꯪꯏ꯫ ꯃꯍꯥꯛ ꯁꯣꯏꯗꯅ ꯋꯦꯁꯇ ꯍꯜꯂꯒꯅꯤ, ꯃꯍꯥꯛꯅ ꯄꯥꯝꯒꯦꯔꯥ ꯄꯥꯝꯂꯣꯏꯔꯥ꯫" ꯃꯇꯝꯗꯨꯗ ꯗꯦꯁꯤ ꯑꯃꯁꯨꯡ ꯒꯦꯠꯁꯕꯤ ꯊꯧꯈꯤꯕꯗꯨ ꯎꯕꯗꯨꯗ $20 ꯂꯪꯊꯔꯝꯗꯨꯅ ꯋꯤꯜꯁꯟꯅ ꯃꯍꯥꯛꯀꯤ ꯕꯤꯖꯤꯅꯦꯁ ꯑꯗꯨ ꯑꯃꯨꯛ ꯐꯒꯠꯅꯅꯕꯒꯤꯗꯃꯛꯇ, "ꯅꯪ ꯒꯥꯔꯤ ꯑꯃ ꯂꯧꯔꯣ, ꯍꯌꯦꯡ ꯑꯣꯏꯅ ꯊꯥꯔꯛꯂꯒꯦ" ꯍꯥꯏꯔꯝꯗꯨꯅ ꯑꯃꯨꯛ ꯊꯧꯗꯨꯅ ꯆꯠꯈꯤ꯫ ꯄ꯭ꯂꯥꯖꯥꯒꯤ ꯔꯨꯝꯗ ꯌꯧꯔꯕ ꯃꯇꯨꯡꯗ ꯒꯦꯠꯁꯕꯤꯅ ꯇꯣꯝꯗ, "ꯗꯦꯁꯤ ꯃꯊꯟꯇ ꯆꯠꯍꯟꯗ꯭ꯔꯤꯕ ꯀꯔꯤꯒꯤꯅꯣ?" ꯇꯣꯝꯅ, "ꯅꯪꯅ ꯐꯣꯡꯗꯣꯛꯅꯤꯡꯂꯤꯕ ꯋꯥꯐꯝ ꯑꯗꯨ ꯌꯥꯝꯅ ꯑꯆꯧꯕ ꯋꯥꯐꯝ ꯑꯃꯅꯤ ꯅꯠꯇ꯭ꯔꯥ?" ꯒꯦꯠꯁꯕꯤꯅ, "ꯀꯔꯤꯅꯣ?" ꯇꯣꯝꯅ, "ꯅꯪꯅ ꯃꯍꯥꯛ ꯀꯗꯥꯏꯗꯒꯤ ꯍꯥꯞꯇꯨꯅ ꯄꯨꯔꯛꯏ?" "ꯃꯤꯁꯇꯔ ꯒꯦꯠꯁꯕꯤ, ꯑꯩ ꯈꯪꯏ ꯅꯍꯥꯛꯁꯦ ꯑꯣꯛꯁꯐꯣꯔꯗꯇ ꯂꯥꯏꯔꯤꯛ ꯇꯝꯂꯛꯄꯅꯤ ꯍꯥꯏꯕ꯫" ꯒꯦꯠꯁꯕꯤꯅ ꯃꯈꯥ ꯇꯥꯕ ꯑꯣꯛꯁꯐꯣꯔꯗꯀꯤ ꯃꯇꯥꯡꯗ ꯍꯪꯂꯛꯂꯅꯤ ꯈꯪꯕꯅ, "ꯇꯁꯦꯡꯅꯃꯛꯀꯤꯗꯤ ꯅꯠꯇꯦ꯫" ꯇꯣꯝꯅ, "ꯑꯣ ꯍꯣꯏ, ꯅꯪ ꯑꯣꯛꯁꯐꯣꯔꯗꯇ ꯆꯠꯂꯤ ꯍꯥꯏꯕꯗꯨꯗꯤ ꯑꯩ ꯈꯪꯏ꯫" ꯒꯦꯠꯁꯕꯤꯅ, "ꯍꯣꯏ, ꯑꯩ ꯆꯠꯈꯤ ꯃꯐꯝꯗꯨꯗ꯫" ꯇꯣꯝꯅ, "ꯑꯣꯛꯁꯐꯣꯔꯗꯇ ꯆꯠꯂꯕꯗꯤ ꯄꯤꯡꯛ ꯃꯆꯨꯒꯤ ꯐꯤꯖꯣꯜ ꯁꯦꯠꯀꯗꯕꯅꯤ꯫" ꯒꯦꯠꯁꯕꯤ ꯍꯧꯒꯠꯂꯛꯇꯨꯅ, "ꯑꯩ ꯃꯐꯝꯗꯨꯗ ꯆꯠꯂꯤ ꯍꯥꯏꯈꯤꯗꯕ꯭ꯔꯥ?" ꯇꯣꯝꯅ, "ꯍꯣꯏ ꯍꯥꯏꯈꯤ꯫ ꯀꯔꯝꯕ ꯃꯇꯝꯗꯅꯣ ꯍꯥꯏꯕ ꯑꯩ ꯈꯪꯕ ꯄꯥꯝꯃꯤ꯫" ꯒꯦꯠꯁꯕꯤꯅ, "ꯅꯪ ꯀꯔꯝꯕ ꯃꯇꯝꯗꯅꯣ ꯈꯪꯕ ꯄꯥꯝꯃꯤ ꯍꯥꯏꯕ?" ꯇꯣꯝꯅ, "ꯍꯣꯏ꯫" ꯒꯦꯠꯁꯕꯤꯅ, "ꯑꯩ 1919ꯗ ꯑꯣꯛꯁꯐꯣꯔꯗꯇ ꯊꯥ 5ꯈꯛ ꯂꯩꯈꯤ꯫ ꯃꯗꯨꯒꯤ ꯃꯔꯝꯅ ꯑꯩ ꯏꯁꯥꯅ ꯏꯁꯥꯕꯨ ꯑꯣꯛꯁꯐꯣꯔꯗꯀꯤ ꯃꯤꯅꯤ ꯍꯥꯏꯕ ꯉꯝꯗ꯭ꯔꯤꯕꯅꯤ꯫ ꯃꯈꯣꯏꯅ ꯑꯩꯕꯨ ꯑꯣꯐꯤꯁꯥꯔ ꯑꯣꯏꯍꯜꯂꯦ, ꯂꯥꯟ ꯆꯠꯅꯅꯕꯒꯤꯗꯃꯛꯇ꯫" ꯑꯗꯨꯛ ꯌꯥꯝꯅ ꯐꯖꯅ ꯈꯨꯝꯂꯛꯄꯗꯨꯗ ꯇꯣꯝꯁꯨ ꯑꯣꯛꯁꯐꯣꯔꯗꯀꯤ ꯃꯇꯥꯡꯗ ꯍꯪꯕꯗꯨ ꯃꯥꯏꯊꯤꯈ꯭ꯔꯦ꯫ ꯅꯤꯛꯅꯗꯤ ꯃꯍꯥꯛꯀꯤ ꯐꯖꯔꯕ ꯄꯥꯎꯈꯨꯝ ꯑꯗꯨꯗ ꯍꯧꯒꯠꯇꯨꯅ ꯃꯅꯪꯒꯟꯗ ꯈꯨꯄꯥꯛꯅ ꯊꯥꯅꯤꯡꯈꯤ꯫ ꯗꯦꯁꯤꯅꯗꯤ ꯃꯈꯣꯏ ꯑꯅꯤꯅ ꯉꯥꯡꯅꯔꯤꯕꯗꯨ ꯇꯣꯛꯅꯅꯕ ꯀꯌꯥꯔꯛ ꯍꯟꯅ ꯍꯥꯏꯔꯝꯃꯤ꯫ ꯇꯣꯝꯅ ꯃꯈꯥ ꯇꯥꯅ ꯀꯣꯏꯁꯟ ꯑꯃꯒ ꯑꯃꯨꯛ ꯍꯪꯂꯛꯏ, "ꯅꯪꯅ ꯑꯩꯒꯤ ꯌꯨꯝꯒꯤ ꯃꯥꯌꯣꯛꯇ ꯆꯞ ꯆꯥꯅ ꯂꯩꯔꯤꯕ ꯀꯔꯤꯒꯤꯅꯣ?" ꯗꯦꯁꯤꯅ, "ꯃꯥꯅ ꯅꯪꯒꯤ ꯌꯨꯝ ꯃꯥꯌꯣꯛꯇ ꯆꯞ ꯆꯥꯅ ꯂꯩꯕ ꯅꯠꯇꯦ, ꯅꯪꯅ ꯃꯥꯒꯤ ꯃꯄꯥꯗ ꯂꯩꯕꯅꯤ, ꯑꯁꯥꯎꯕꯗꯨ ꯐꯥꯊꯧ꯫" ꯇꯣꯝꯅ, "ꯑꯁꯥꯎꯕ ꯐꯥꯗꯕ ꯍꯥꯏꯕ? ꯃꯁꯛ ꯈꯪꯗꯕ, ꯃꯐꯝ ꯀꯗꯥꯏꯗꯅꯣ ꯈꯪꯗꯕ ꯑꯃꯅ ꯑꯩꯒꯤ ꯅꯨꯄꯤꯗ ꯅꯨꯡꯁꯤꯔꯦ, ꯑꯩꯒꯤ ꯏꯃꯨꯡ ꯃꯅꯨꯡꯗ ꯈꯨꯠ ꯊꯤꯡꯖꯤꯜꯂꯔꯦ꯫ ꯍꯧꯖꯤꯛꯇꯤ ꯑꯉꯧꯕ ꯑꯃꯁꯨꯡ ꯑꯃꯨꯕ ꯂꯨꯍꯣꯡꯕ ꯌꯥꯔꯦ ꯍꯥꯏꯕꯗꯨ ꯑꯩꯈꯣꯏꯅ ꯄꯥꯛ ꯁꯟꯅ ꯈꯪꯒꯗꯕꯅꯤ꯫" ꯑꯁꯨꯝꯅ ꯍꯥꯏꯔꯤꯉꯩ ꯃꯇꯝꯗ ꯒꯦꯠꯁꯕꯤꯅ ꯃꯍꯥꯛꯀꯤ ꯋꯥꯗꯨ ꯀꯔꯤꯁꯨ ꯇꯥꯗꯅ, "ꯅꯪꯒꯤ ꯅꯨꯄꯤꯅ ꯅꯪꯕꯨ ꯅꯨꯡꯁꯤꯗꯦ꯫" ꯒꯦꯠꯁꯕꯤꯅ ꯗꯦꯁꯤꯒꯤ ꯃꯈꯨꯠꯇꯨ ꯄꯥꯏꯗꯨꯅ, "ꯃꯍꯥꯛꯅ ꯅꯪ ꯀꯩꯗꯧꯅꯨꯡꯗꯁꯨ ꯅꯨꯡꯁꯤꯗꯦ, ꯃꯍꯥꯛꯅ ꯑꯩꯕꯨ ꯅꯨꯡꯁꯤ꯫" ꯇꯣꯝꯅ ꯒꯦꯠꯁꯕꯤꯗ, "ꯅꯪ ꯉꯥꯎꯔꯦ꯫" ꯒꯦꯠꯁꯕꯤꯅ, "ꯅꯠꯇꯦ ꯑꯣꯛꯁꯐꯣꯔꯗ, ꯃꯍꯥꯛꯅ ꯅꯪ ꯁꯨꯛꯅꯨꯡ ꯅꯨꯡꯁꯤꯗꯦ꯫ ꯃꯍꯥꯛꯅ ꯅꯪꯒ ꯂꯨꯍꯣꯡꯈꯤꯕꯁꯦ ꯑꯩꯅ ꯌꯥꯝꯅ ꯂꯥꯏꯔꯈꯤꯕ, ꯑꯩꯕꯨ ꯉꯥꯏꯕꯗ ꯆꯣꯛꯊꯔꯗꯨꯅ ꯃꯍꯥꯛꯅ ꯂꯨꯍꯣꯡꯈꯤꯕꯅꯤ, ꯅꯨꯡꯁꯤꯗꯅ ꯂꯨꯍꯣꯡꯈꯤꯕ ꯅꯠꯇꯦ꯫ ꯃꯗꯨ ꯃꯍꯥꯛꯀꯤ ꯊꯃꯣꯏꯒꯤꯗꯤ ꯌꯥꯝꯅ ꯑꯁꯣꯏꯕ ꯑꯃꯅꯤ꯫ ꯃꯍꯥꯛꯀꯤ ꯊꯃꯣꯏꯗ ꯀꯅꯥꯝꯇ ꯌꯥꯎꯗꯦ, ꯀꯅꯥꯝꯇ ꯅꯨꯡꯁꯤꯗꯦ ꯑꯩ ꯅꯠꯇꯅ꯫" ꯑꯗꯨ ꯍꯥꯏꯔꯛꯄꯗꯒꯤ ꯖꯣꯔꯥꯟ ꯑꯃꯁꯨꯡ ꯗꯦꯁꯤꯅ, "ꯌꯨꯝꯗ ꯆꯠꯂꯁꯤ꯫" ꯇꯣꯝꯅ, "ꯐꯪꯀꯣ, ꯀꯔꯤꯅꯣ ꯇꯧꯔꯤꯕꯁꯦ? ꯑꯩ ꯃꯁꯤꯒꯤ ꯃꯇꯥꯡꯗ ꯐꯖꯅ ꯈꯪꯕ ꯄꯥꯝꯃꯤ, ꯍꯥꯏꯌꯨ꯫" ꯒꯦꯠꯁꯕꯤꯅ, "ꯃꯗꯨ ꯆꯍꯤ 5ꯒꯤ ꯃꯃꯥꯡꯗ ꯊꯣꯛꯈꯤꯕꯅꯤ꯫" ꯇꯣꯝꯅ ꯗꯦꯁꯤꯗ, "ꯅꯪ ꯃꯍꯥꯛꯁꯦ ꯆꯍꯤ 5ꯒꯤ ꯃꯃꯥꯡꯗ ꯎꯈ꯭ꯔꯕ꯭ꯔꯥ?" ꯒꯦꯠꯁꯕꯤꯅ, "ꯎꯈꯤꯕ ꯅꯠꯇꯦ, ꯑꯩꯈꯣꯏ ꯅꯨꯡꯁꯤꯅꯈꯤ ꯃꯇꯝꯗꯨꯗ꯫" ꯇꯣꯝꯅ ꯑꯗꯨ ꯑꯣꯏꯔꯦ ꯍꯥꯏꯗꯨꯅ ꯀꯟꯅ ꯅꯣꯛꯇꯨꯅ, "ꯅꯪ ꯉꯥꯎꯔꯦ, ꯑꯩꯅ ꯆꯍꯤ 5ꯒꯤ ꯃꯃꯥꯡꯗ ꯀꯔꯤ ꯊꯣꯛꯈꯤꯕꯒꯦ ꯍꯥꯏꯕꯗꯨ ꯍꯪꯕ ꯅꯠꯇꯦ꯫ ꯃꯔꯝꯗꯤ ꯃꯇꯝꯗꯨꯗ ꯗꯦꯁꯤꯅ ꯑꯩ ꯃꯍꯥꯛ ꯀꯅꯥꯅꯣ ꯈꯪꯗꯦ꯫ ꯅꯪ ꯃꯍꯥꯛꯇꯒꯤ ꯃꯥꯏꯜ ꯀꯌꯥꯒꯤ ꯃꯅꯨꯡꯗ ꯀꯔꯤ ꯇꯧꯗꯨꯅ ꯂꯩ? ꯅꯪ ꯗ꯭ꯔꯒ ꯀꯌꯥ ꯑꯃ ꯌꯣꯟꯗꯨꯅ ꯂꯩ꯫ ꯅꯪ ꯌꯥꯝꯅ ꯑꯣꯏꯗꯕ ꯉꯥꯡꯕ ꯃꯤꯅꯤ꯫ ꯗꯦꯁꯤꯅ ꯑꯩꯕꯨ ꯅꯨꯡꯁꯤ, ꯃꯍꯥꯛꯅ ꯑꯩꯒ ꯂꯨꯍꯣꯡꯂꯕ ꯃꯇꯨꯡꯗ ꯍꯧꯖꯤꯛꯁꯨ ꯑꯩꯕꯨ ꯅꯨꯡꯁꯤ, ꯑꯗꯨꯒ ꯑꯩꯁꯨ ꯃꯍꯥꯛꯄꯨ ꯅꯨꯡꯁꯤ꯫ ꯑꯩꯒꯤ ꯄꯨꯟꯁꯤꯗ ꯑꯃꯨꯛꯈꯛ ꯑꯩꯅ ꯑꯔꯨꯕ ꯃꯐꯝ ꯑꯃꯗ ꯆꯪꯂꯨꯔꯕꯁꯨ ꯑꯩ ꯑꯗꯨꯝ ꯍꯜꯂꯛꯏ꯫ ꯑꯩꯒꯤ ꯊꯃꯣꯏꯗ ꯃꯇꯝ ꯄꯨꯝꯅꯃꯛꯇ ꯃꯍꯥꯛꯄꯨ ꯑꯗꯨꯝ ꯅꯨꯡꯁꯤ꯫" ꯗꯦꯁꯤꯅ ꯇꯣꯝꯗ, "ꯅꯪ ꯏꯍꯧ ꯁꯥꯒꯠꯄ ꯂꯥꯜꯍꯧꯕꯅꯤ, ꯑꯩꯈꯣꯏꯅ ꯆꯤꯀꯥꯒꯣ ꯊꯥꯗꯣꯛꯂꯝꯗꯨꯅ ꯃꯐꯝ ꯑꯁꯤꯗ ꯂꯥꯛꯂꯤꯕꯁꯦ ꯀꯔꯤꯒꯤꯅꯣ?" ꯍꯥꯏꯗꯨꯅ ꯁꯥꯎꯅ ꯊꯣꯡꯅꯥꯎ ꯃꯄꯥꯟꯗ ꯂꯦꯞꯇꯨꯅ ꯂꯩ꯫ "ꯑꯗꯨꯒ ꯑꯩꯅ ꯃꯍꯥꯛꯄꯨ ꯀꯔꯝꯅ ꯅꯨꯡꯁꯤꯕꯗꯨ ꯑꯣꯏꯊꯣꯛꯀꯅꯤ?" ꯒꯦꯠꯁꯕꯤ ꯗꯦꯁꯤꯒꯤ ꯃꯅꯥꯛꯇ ꯆꯪꯂꯛꯇꯨꯅ, "ꯑꯩꯈꯣꯏ ꯑꯅꯤꯒꯤ ꯄ꯭ꯂꯥꯟꯗꯨ ꯅꯤꯡꯁꯤꯡꯉꯨ, ꯅꯪ ꯃꯉꯣꯟꯗ ꯀꯩꯗꯧꯅꯨꯡꯗꯁꯨ ꯅꯨꯡꯁꯤꯗꯦ ꯍꯥꯏꯌꯨ꯫" ꯗꯦꯁꯤꯅ ꯇꯣꯝꯗ ꯃꯨꯟꯅ ꯌꯦꯡꯗꯨꯅ, "ꯑꯩꯅ ꯃꯍꯥꯛꯄꯨ ꯀꯩꯗꯧꯅꯨꯡꯗꯁꯨ ꯅꯨꯡꯁꯤꯗꯦ ꯍꯥꯏꯌꯨ ꯍꯥꯏꯕ?" ꯇꯣꯝꯅ, "ꯀꯩꯗꯧꯅꯨꯡꯗꯁꯨ ꯍꯥꯏꯕ? ꯀꯦꯄꯤꯌꯣꯂꯥꯅꯤꯁꯨ ꯀꯩꯗꯧꯅꯨꯡꯗꯁꯨ ꯅꯨꯡꯁꯤꯗꯕ? ꯅꯪꯒꯤ ꯈꯨꯃꯨꯛꯇꯨ ꯀꯪꯅꯅꯕꯒꯤꯗꯃꯛꯇ ꯑꯩꯅ ꯄꯟꯆ ꯕꯣꯜ ꯄꯨꯔꯛꯈꯤꯕꯗꯨꯁꯨ?" ꯗꯦꯁꯤ ꯀꯞꯇꯨꯅ, "ꯇꯣꯛꯑꯣ, ꯃꯈꯥ ꯇꯥꯔꯒꯅꯨ꯫" ꯑꯗꯨꯒ ꯒꯦꯠꯁꯕꯤꯗ ꯑꯃꯨꯛ, "ꯅꯪ ꯌꯥꯝꯅ ꯄꯥꯝꯃꯤ, ꯑꯩꯅ ꯅꯪ ꯅꯨꯡꯁꯤꯕꯁꯦ ꯍꯧꯖꯤꯛ ꯃꯇꯤꯛ ꯆꯥꯗ꯭ꯔꯕ꯭ꯔꯥ? ꯑꯩ ꯃꯃꯥꯡꯗ ꯊꯣꯛꯈꯤꯕꯁꯤꯡꯗꯨ ꯃꯗꯨ ꯑꯣꯏꯔꯕꯁꯨ ꯑꯩ ꯀꯔꯤꯁꯨ ꯇꯧꯕ ꯉꯝꯗ꯭ꯔꯦ꯫ ꯑꯩꯅ ꯇꯣꯝꯕꯨ ꯑꯃꯨꯛ ꯅꯨꯡꯁꯤꯔꯨꯔꯦ, ꯑꯗꯨꯒ ꯅꯪꯁꯨ ꯌꯥꯝꯅ ꯅꯨꯡꯁꯤ꯫" ꯑꯩꯉꯣꯟꯗꯒ ꯁꯨꯃꯥꯏꯅ ꯊꯣꯛꯑꯗꯤ ꯗꯦꯁꯤꯁꯦ ꯑꯗꯨꯝ ꯄꯨꯡꯈꯥ ꯑꯃꯗ ꯑꯗꯨꯝ ꯅꯝꯁꯤꯟꯈ꯭ꯔꯅꯤ꯫ ꯗꯦꯁꯤꯅ ꯑꯗꯨ ꯍꯥꯏꯔꯛꯄꯗꯒꯤ ꯇꯣꯝꯅ ꯒꯦꯠꯁꯕꯤꯗ, "ꯅꯪ ꯍꯤꯡꯂꯤ ꯍꯥꯏꯕꯗꯨ ꯃꯍꯥꯛꯅ ꯈꯪꯈꯤꯗꯦ꯫ ꯗꯦꯁꯤ ꯑꯃꯁꯨꯡ ꯑꯩꯒꯤ ꯃꯔꯛꯇ ꯂꯩꯔꯤꯕ ꯃꯔꯤꯁꯦ ꯅꯪ ꯈꯪꯂꯣꯏ꯫ ꯃꯍꯥꯛꯅ ꯑꯩꯈꯣꯏ ꯑꯅꯤꯒꯤ ꯃꯔꯤꯁꯤ ꯀꯥꯎꯕ ꯀꯔꯤꯁꯨ ꯉꯝꯂꯣꯏ꯫" ꯒꯦꯠꯁꯕꯤꯅ "ꯑꯩ ꯃꯍꯥꯛ ꯃꯇꯣꯝꯇꯒ ꯋꯥꯔꯤ ꯁꯥꯟꯅꯕ ꯄꯥꯝꯃꯤ" ꯍꯥꯏꯗꯨꯅ ꯆꯪꯁꯤꯜꯂꯤ꯫ ꯗꯦꯁꯤꯅ "ꯑꯩ ꯏꯊꯟꯇ ꯂꯩꯔꯕꯁꯨ ꯇꯣꯝ ꯅꯨꯡꯁꯤꯗꯦ ꯍꯥꯏꯕ ꯑꯩ ꯉꯝꯂꯣꯏ꯫" ꯇꯣꯝꯅ ꯗꯦꯁꯤꯗ, "ꯑꯩ ꯃꯥꯗꯒꯤ ꯍꯦꯟꯅ ꯅꯪꯕꯨ ꯌꯦꯡꯁꯤꯟꯕ ꯉꯝꯒꯅꯤ꯫" ꯒꯦꯠꯁꯕꯤꯅ ꯀꯟꯅ ꯂꯥꯎꯗꯨꯅ, "ꯅꯪ ꯗꯦꯁꯤ ꯑꯃꯨꯛ ꯍꯟꯅ ꯌꯦꯡꯁꯤꯟꯕ ꯉꯝꯂꯔꯣꯏ, ꯃꯥꯅ ꯅꯪ ꯊꯥꯗꯣꯛꯂꯒꯅꯤ꯫" ꯇꯣꯝꯅ "ꯅꯟꯁꯦꯟꯁ" ꯍꯥꯏꯗꯨꯅ ꯀꯟꯅ ꯂꯥꯎꯔꯛꯏ꯫ ꯑꯗꯨꯒ "ꯃꯤꯁꯇꯔ ꯒꯦꯠꯁꯕꯤ, ꯅꯪ ꯀꯅꯥꯅꯣ?" "ꯃꯌꯥꯔ ꯋꯤꯜꯁꯟꯒꯤ ꯃꯤꯑꯣꯏ ꯑꯃꯅꯤ꯫ ꯅꯪ ꯑꯃꯁꯨꯡ ꯋꯤꯜꯁꯟ ꯅꯈꯣꯏ ꯑꯅꯤꯅ ꯅꯤꯁꯥ ꯃꯌꯥꯝ ꯑꯃ ꯄꯨꯗꯨꯅ ꯂꯥꯛꯏ, ꯑꯗꯨꯒ ꯑꯥꯏꯟꯅ ꯌꯥꯗꯕ ꯃꯑꯣꯡꯗ ꯌꯣꯜꯂꯤ꯫ ꯃꯗꯨꯒꯤ ꯅꯤꯁꯥꯗꯨꯒꯤ ꯕꯤꯖꯤꯅꯦꯁꯇꯨꯅ ꯈꯔ ꯈꯛꯇꯅꯤ ꯑꯍꯣꯡꯕ ꯄꯨꯔꯛꯀꯗꯕ꯫ ꯑꯗꯨꯒ ꯅꯪ ꯑꯃꯁꯨꯡ ꯋꯤꯜꯁꯟꯗꯤ ꯑꯗꯨꯛꯀꯤ ꯃꯇꯤꯛ ꯑꯍꯣꯡꯕ ꯂꯥꯛꯏ꯫ ꯑꯗꯨꯒ ꯌꯥꯝꯅ ꯑꯉꯛꯄ ꯑꯃꯅ, ꯅꯤꯛ ꯆꯤꯡꯁꯤꯟꯗ꯭ꯔꯤꯕꯗꯨꯅꯤ ꯅꯍꯥꯛꯀꯤ ꯕꯤꯖꯤꯅꯦꯁ ꯑꯗꯨꯗ꯫" ꯗꯦꯁꯤꯒꯤ ꯃꯅꯥꯛꯇ ꯑꯃꯨꯛ ꯆꯪꯂꯛꯇꯨꯅ, "ꯅꯪ ꯃꯍꯥꯛꯁꯤ ꯀꯅꯥꯅꯣ ꯎꯈ꯭ꯔꯕ꯭ꯔꯥ? ꯃꯍꯥꯛꯀꯤ ꯐꯖꯔꯕ ꯌꯨꯝ, ꯃꯍꯥꯛꯀꯤ ꯄꯥꯔꯇꯤꯁ, ꯃꯍꯥꯛꯀꯤ ꯐꯖꯔꯕ ꯐꯤꯖꯣꯜ꯫ ꯃꯍꯥꯛꯁꯦ ꯋꯤꯜꯁꯟ ꯑꯃꯗꯤ ꯒꯨꯟꯗꯥꯁꯤꯡꯒꯤ ꯂꯨꯆꯤꯡꯕ ꯃꯔꯨꯑꯣꯏꯕ ꯃꯤ ꯑꯃꯅꯤ꯫ ꯃꯍꯥꯛꯀꯤ ꯈꯣꯡꯊꯥꯡꯗꯤ ꯋꯥꯜꯇꯔ ꯆꯦꯁꯀ ꯃꯥꯟꯅꯅꯕ ꯍꯣꯠꯅꯕꯅꯤ꯫" ꯃꯇꯥꯡ ꯑꯁꯤꯗ ꯋꯥꯜꯇꯔ ꯆꯦꯁ ꯍꯥꯏꯔꯤꯕ ꯅꯨꯄꯥ ꯑꯁꯤ ꯕꯦꯡꯛ ꯇꯧꯕ ꯄꯩꯁꯥ ꯌꯥꯝꯅ ꯄꯥꯏꯕ ꯅꯨꯄꯥ ꯑꯃꯅꯤ꯫ ꯒꯦꯠꯁꯕꯤꯅ ꯇꯣꯝꯗ, "ꯅꯍꯥꯛꯀꯤ ꯑꯃꯠꯇ ꯉꯥꯏꯔꯕ ꯏꯀꯥꯏ ꯈꯨꯝꯅꯅꯕꯒꯤ ꯄꯥꯝꯕꯩꯗꯤ ꯄꯩꯁꯥꯅꯤ꯫ ꯅꯪꯒꯤ ꯄꯩꯁꯥꯗꯨꯅ ꯏꯀꯥꯏ ꯈꯨꯝꯅꯍꯟꯕꯅꯤ꯫ ꯑꯩ ꯍꯧꯖꯤꯛꯇꯤ ꯅꯪꯗꯒꯤ ꯍꯦꯟꯅ ꯄꯩꯁꯥ ꯂꯩꯔꯦ꯫ ꯑꯩꯈꯣꯏ ꯂꯣꯏꯅ ꯃꯥꯟꯅꯔꯦ꯫" ꯇꯣꯝꯅ, "ꯑꯩꯈꯣꯏ ꯈꯦꯠꯅꯩ꯫ ꯑꯩ, ꯃꯈꯣꯏ, ꯃꯍꯥꯛ ꯅꯪꯗꯒꯤ ꯂꯣꯏꯅ ꯈꯦꯠꯅꯩ꯫ ꯑꯩꯈꯣꯏ ꯈꯦꯠꯅꯅ ꯄꯣꯛꯂꯛꯏ꯫ ꯅꯍꯥꯛꯀꯤ ꯏꯗ ꯅꯪꯅ ꯀꯔꯤ ꯇꯧꯈꯤ? ꯍꯨꯔꯥꯟꯕ꯭ꯔꯥ? ꯅꯪꯒꯤ ꯃꯪꯂꯥꯟꯗꯨꯅ ꯃꯪꯐꯥꯎꯅꯔꯛꯇꯨꯅ ꯑꯍꯣꯡꯕ ꯂꯥꯛꯄꯅꯤ꯫" ꯑꯗꯨ ꯍꯥꯏꯔꯛꯄꯗꯒꯤ "ꯅꯪ ꯇꯨꯃꯤꯟꯅ ꯂꯩꯌꯨ" ꯍꯥꯏꯗꯨꯅ ꯇꯣꯝꯗ ꯒꯦꯠꯁꯕꯤꯅ ꯐꯨꯒꯦ ꯇꯧꯏ꯫ ꯃꯌꯥꯝꯅ ꯎꯕ ꯃꯇꯝꯗ ꯒꯦꯠꯁꯕꯤꯒꯤ ꯃꯑꯣꯡꯗꯨ ꯃꯤ ꯍꯥꯠꯄ ꯑꯃꯒꯤ ꯃꯇꯧꯒꯨꯝꯅ ꯇꯧꯈꯤ꯫ ꯗꯦꯁꯤ ꯃꯗꯨ ꯎꯕ ꯃꯇꯝꯗ ꯌꯥꯝꯅ ꯀꯤꯈꯤ꯫ ꯒꯦꯠꯁꯕꯤ ꯑꯁꯥꯎꯕ ꯐꯥꯊꯗꯨꯅ, "ꯑꯩ ꯊꯃꯣꯏ ꯁꯦꯡꯅ ꯁꯣꯏꯈ꯭ꯔꯦ꯫ ꯑꯩ ꯑꯁꯥꯎꯕ ꯐꯥꯊꯕ ꯉꯝꯍꯧꯗ꯭ꯔꯦ꯫" ꯇꯣꯝꯅ, "ꯍꯣꯏ ꯐꯔꯦ ꯃꯤꯁꯇꯔ ꯒꯦꯠꯁꯕꯤ, ꯅꯪꯅ ꯑꯩꯈꯣꯏꯗ ꯂꯥꯏꯔꯤꯛ ꯂꯥꯏꯁꯨ ꯍꯩꯕꯒꯤ ꯃꯑꯣꯡ ꯐꯖꯅ ꯎꯠꯂꯤ꯫" ꯗꯦꯁꯤꯒꯤ ꯃꯅꯥꯛꯇ ꯑꯃꯨꯛ ꯆꯪꯁꯤꯜꯂꯛꯇꯨꯅ ꯑꯁꯥꯎꯕ ꯐꯥꯊꯕ ꯉꯝꯍꯧꯗ꯭ꯔꯦ ꯍꯥꯏꯔꯝꯃꯤ꯫ ꯗꯦꯁꯤꯅ ꯇꯣꯝ ꯀꯧꯔꯛꯇꯨꯅ, "ꯇꯣꯝ, ꯑꯩ ꯂꯦꯞꯄ ꯉꯝꯂꯔꯣꯏ꯫" ꯇꯣꯝꯅ, "ꯍꯣꯏ, ꯑꯗꯨꯗꯤ ꯃꯤꯁꯇꯔ ꯒꯦꯠꯁꯕꯤꯒꯤ ꯒꯥꯔꯤꯗ ꯆꯠꯂꯣ" ꯍꯥꯏꯕꯗꯒꯤ ꯗꯦꯁꯤ ꯍꯥꯟꯅ ꯊꯣꯛꯈꯤ꯫ ꯒꯦꯠꯁꯕꯤ ꯗꯦꯁꯤ ꯇꯥꯟꯅꯈꯤ, ꯑꯗꯨꯒ ꯇꯣꯝꯅ ꯌꯨ ꯕꯣꯇꯜ ꯑꯃ ꯄꯨꯊꯣꯛꯂꯛꯇꯨꯅ, "ꯅꯤꯛ ꯖꯣꯔꯗꯥꯟ ꯅꯈꯣꯏ ꯃꯈꯥ ꯇꯥꯅ ꯄꯥꯝꯂꯤꯕ꯭ꯔꯥ?" ꯅꯤꯛꯅ, "ꯄꯥꯝꯗꯦ, ꯑꯩ ꯀꯔꯤꯒꯨꯝꯕ ꯑꯃ ꯅꯤꯡꯁꯤꯡꯉꯤ꯫" ꯇꯣꯝꯅ, "ꯀꯔꯤ?" ꯅꯤꯛꯅ, "ꯉꯁꯤ ꯑꯩꯒꯤ ꯏꯄꯣꯛ ꯅꯨꯃꯤꯠꯅꯤ꯫" ꯇꯣꯝꯅ ꯈꯔ ꯅꯨꯡꯉꯥꯏꯇꯕꯒꯤ ꯃꯑꯣꯡ ꯇꯧꯗꯨꯅ, "ꯍꯦꯄꯤ ꯕꯔꯊꯗꯦ, ꯅꯤꯛ꯫" ꯗꯦꯁꯤ ꯑꯃꯁꯨꯡ ꯒꯦꯠꯁꯕꯤ ꯃꯈꯣꯏ ꯑꯅꯤ ꯒꯥꯔꯤ ꯌꯥꯝꯅ ꯀꯟꯅ ꯊꯧꯗꯨꯅ ꯂꯥꯛꯏ꯫ ꯋꯤꯜꯁꯟ ꯑꯃꯁꯨꯡ ꯃꯥꯔꯇꯜ ꯌꯥꯝꯅ ꯀꯟꯅ ꯈꯠꯅꯔꯝꯃꯤ꯫ ꯋꯤꯜꯁꯟꯅ, "ꯅꯪꯅ ꯑꯩꯗ ꯑꯣꯏꯗꯕ ꯉꯥꯡꯒꯅꯨ꯫ ꯂꯤꯛ ꯑꯁꯤ ꯀꯗꯥꯏꯗꯒꯤꯅꯣ? ꯅꯪꯅ ꯑꯩꯗ ꯑꯄꯪꯕ ꯁꯤꯔꯝꯕ ꯌꯥꯏ, ꯑꯗꯨꯕꯨ ꯏꯁꯣꯔꯗꯗꯤ ꯅꯪꯅ ꯑꯄꯪꯕ ꯁꯤꯕ ꯉꯝꯂꯣꯏ꯫ ꯏꯁꯣꯔꯅ ꯄꯨꯝꯅꯃꯛ ꯎꯏ꯫" ꯃꯥꯔꯇꯜꯅ ꯋꯤꯜꯁꯟꯗꯨ ꯏꯟꯊꯣꯛꯂꯝꯗꯨꯅ ꯒꯥꯔꯤ ꯌꯥꯝꯅ ꯀꯟꯅ ꯊꯧꯔꯛꯂꯤꯕ ꯒꯦꯠꯁꯕꯤꯒꯤ ꯒꯥꯔꯤ ꯃꯃꯥꯡꯗ ꯈꯥꯝꯅꯅꯕ ꯂꯦꯞꯈꯤ꯫ ꯑꯗꯨꯕꯨ ꯒꯥꯔꯤ ꯑꯗꯨ ꯌꯥꯝꯅ ꯀꯟꯅ ꯊꯧꯔꯛꯄꯅ ꯃꯔꯝ ꯑꯣꯏꯔꯒ ꯕ꯭ꯔꯦꯛ ꯐꯥꯕ ꯉꯝꯗꯕꯗꯒꯤ ꯃꯥꯔꯇꯜ ꯑꯗꯨ ꯃꯐꯝ ꯑꯗꯨꯗ ꯒꯥꯔꯤꯅ ꯊꯣꯝꯕꯗꯒꯤ ꯁꯤꯈꯤ꯫ ꯒꯦꯠꯁꯕꯤ ꯑꯃꯁꯨꯡ ꯗꯦꯁꯤ ꯉꯥꯏꯍꯥꯛ ꯈꯔ ꯂꯥꯞꯅ ꯂꯦꯞꯇꯨꯅ ꯈꯥꯝꯂꯝꯃꯤ, ꯑꯗꯨꯒ ꯑꯃꯨꯛ ꯆꯠꯈ꯭ꯔꯦ꯫ ꯋꯤꯜꯁꯟꯒꯤ ꯌꯨꯝꯗ ꯃꯤ ꯃꯌꯥꯝ ꯑꯃ ꯄꯨꯟꯕꯗꯨ ꯎꯕ ꯃꯇꯝꯗ ꯇꯣꯝ ꯍꯣꯏꯁꯨ ꯀꯔꯤ ꯊꯣꯛꯂꯕꯅꯣ ꯍꯥꯏꯗꯨꯅ ꯀꯨꯝꯊꯔꯛꯇꯨꯅ ꯌꯦꯡꯕ ꯆꯪꯂꯛꯏ꯫ ꯃꯈꯣꯏꯁꯨ ꯈꯪꯂꯦ ꯃꯥꯔꯇꯜꯗꯨ ꯁꯤꯕꯅꯤ ꯍꯥꯏꯕ꯫ ꯄꯨꯂꯤꯁꯇꯨꯗ ꯀꯔꯤ ꯀꯝꯗꯧꯅ ꯊꯣꯛꯈꯤꯕꯅꯣ? ꯄꯨꯂꯤꯁꯇꯨꯅ ꯂꯝꯕꯤꯗ ꯆꯦꯟꯊꯣꯛꯄ ꯃꯇꯝꯗ ꯒꯥꯔꯤ ꯑꯃꯅ ꯂꯦꯞꯇꯕꯗꯒꯤ ꯊꯣꯝꯈꯤꯕꯅꯤ꯫ ꯕ꯭ꯂꯦꯛ ꯃꯦꯟ ꯑꯃꯅ ꯑꯃꯨꯛꯀ, "ꯒꯥꯔꯤꯗꯨ ꯑꯩ ꯎꯍꯧꯏ, ꯍꯪꯒꯥꯄꯥꯜ ꯃꯆꯨꯒꯤ ꯒꯥꯔꯤꯅꯤ꯫" ꯑꯗꯨ ꯍꯥꯏꯔꯛꯄꯗꯒꯤ ꯋꯤꯜꯁꯟꯅ ꯇꯣꯝꯗ ꯌꯦꯡꯂꯛꯇꯨꯅ, "ꯑꯩ ꯈꯪꯏ ꯅꯪꯅ ꯀꯔꯤ ꯒꯥꯔꯤ ꯉꯁꯥꯏ ꯊꯧꯈꯤ ꯍꯥꯏꯕꯗꯨ꯫" ꯑꯗꯨ ꯍꯥꯏꯔꯛꯄꯗꯒꯤ ꯇꯣꯝꯅ ꯊꯣꯝꯕ ꯇꯥꯈꯤ ꯇꯥꯔꯦ ꯈꯜꯂꯗꯨꯅ ꯃꯌꯥꯝꯒꯤ ꯃꯃꯥꯡꯗꯒꯤ ꯋꯤꯜꯁꯟ ꯀꯥ ꯃꯅꯨꯡꯗ ꯄꯨꯁꯤꯟꯗꯨꯅ ꯑꯇꯩ ꯂꯣꯏꯅ ꯊꯣꯛꯍꯟꯈꯤ꯫ ꯇꯣꯝꯅ, "ꯍꯪꯒꯥꯄꯥꯜ ꯃꯆꯨꯒꯤ ꯒꯥꯔꯤꯗꯨ ꯑꯩꯅ ꯊꯧꯕ ꯅꯠꯇꯦ꯫" ꯄꯨꯂꯤꯁꯇꯨ ꯑꯃꯨꯛ ꯆꯪꯂꯛꯇꯨꯅ, "ꯅꯪꯒꯤ ꯒꯥꯔꯤꯗꯨ ꯀꯔꯤ ꯃꯆꯨꯅꯣ?" ꯇꯣꯝꯅ, "ꯕ꯭ꯂꯨ ꯃꯆꯨꯒꯤ ꯀꯨꯄꯦꯅꯤ꯫" ꯑꯗꯨ ꯍꯥꯏꯕꯗꯒꯤ ꯄꯨꯂꯤꯁ ꯑꯗꯨ ꯒꯥꯔꯤꯗꯨꯗ ꯌꯦꯡꯗꯨꯅ ꯊꯣꯛꯈꯤ꯫ ꯋꯤꯜꯁꯟꯅ, "ꯍꯪꯒꯥꯄꯥꯜ ꯃꯆꯨꯒꯤ ꯒꯥꯔꯤꯗꯨ ꯀꯅꯥꯒꯤꯅꯣ?" ꯇꯣꯝꯅ, "ꯒꯦꯠꯁꯕꯤꯒꯤꯅꯤ, ꯃꯍꯥꯛ ꯑꯔꯣꯜꯕ ꯊꯕꯛ ꯇꯧꯕ ꯃꯤꯅꯤ꯫" ꯋꯤꯜꯁꯟꯅ, "ꯃꯍꯥꯛꯅ ꯑꯣꯏꯔꯝꯒꯅꯤ ꯃꯥꯔꯇꯜꯕꯨ ꯑꯄꯪꯕ ꯁꯤꯗꯨꯅ ꯑꯔꯣꯜꯕ ꯃꯔꯤ ꯊꯝꯈꯤꯕꯗꯨꯁꯨ, ꯑꯗꯨꯒꯤ ꯑꯣꯏꯔꯝꯒꯅꯤ ꯃꯍꯥꯛꯅ ꯃꯥꯔꯇꯜꯕꯨ ꯍꯥꯠꯂꯤꯕ꯫" ꯇꯣꯝꯅꯁꯨ, "ꯍꯣꯏ, ꯑꯣꯏꯔꯝꯒꯅꯤ꯫ ꯒꯦꯠꯁꯕꯤꯗ ꯀꯔꯤꯒꯨꯝꯕ ꯑꯃ ꯇꯧꯒꯗꯕꯅꯤ" ꯍꯥꯏꯅ ꯊꯧꯖꯤꯜꯂꯝꯗꯨꯅ ꯒꯥꯔꯤ ꯊꯧꯗꯨꯅ ꯍꯜꯂꯛꯈꯤ꯫ ꯇꯣꯝꯅ ꯅꯤꯛꯇ ꯑꯃꯨꯛ, "ꯅꯪ ꯍꯧꯖꯤꯛꯁꯨ ꯃꯍꯥꯛꯄꯨ ꯃꯤꯆꯪ ꯆꯪꯈꯤꯒꯗ꯭ꯔꯥ, ꯃꯍꯥꯛꯄꯨ ꯀꯟꯈꯠꯈꯤꯗ꯭ꯔꯥ?" ꯑꯁꯨꯝꯅ ꯃꯈꯣꯏꯁꯨ ꯋꯥꯔꯤ ꯁꯥꯟꯅꯗꯨꯅ ꯇꯣꯝꯒꯤ ꯃꯌꯨꯝ ꯌꯧꯔꯛꯈꯤ꯫ ꯇꯣꯝꯅ ꯅꯤꯛꯇ, "ꯅꯪꯒꯤ ꯇꯦꯛꯁꯤ ꯑꯃ ꯐꯣꯟ ꯇꯧꯗꯨꯅ ꯀꯧꯒꯦ, ꯃꯅꯨꯡꯗ ꯆꯪꯂꯛꯎ꯫ ꯅꯤꯛꯅ ꯃꯄꯥꯟꯗ ꯑꯗꯨꯝ ꯉꯥꯏꯒꯦ꯫" ꯇꯣꯝꯅ ꯅꯤꯛꯇ, "ꯀꯩꯗꯧꯔꯒꯦ ꯅꯪꯒꯤ ꯃꯑꯣꯡꯗꯨ?" ꯍꯥꯏꯔꯝꯗꯨꯅ ꯆꯪꯈꯤ꯫ ꯖꯣꯔꯥꯅꯁꯨ ꯅꯤꯛꯇꯨ ꯆꯪꯂꯛꯅꯕ ꯍꯥꯏꯕꯅꯤ, ꯑꯗꯨꯕꯨ ꯌꯥꯈꯤꯗꯦ꯫ ꯅꯤꯛ ꯃꯄꯥꯟꯗ ꯆꯠꯂꯒ ꯂꯩꯔꯤꯉꯩ ꯃꯇꯝꯗ ꯒꯦꯠꯁꯕꯤꯅ ꯂꯨꯝꯗꯨꯅ ꯂꯩꯔꯝꯕꯗꯒꯤ ꯀꯧꯔꯛꯈꯤ꯫ ꯇꯧꯔꯤꯕ ꯃꯑꯣꯡꯗꯨ ꯎꯕ ꯃꯇꯝꯗ ꯅꯤꯛ ꯌꯥꯝꯅ ꯉꯛꯅ ꯆꯪꯁꯤꯜꯂꯛꯇꯨꯅ, "ꯁꯤꯗ ꯀꯩꯗꯧꯔꯝꯂꯤꯅꯣ?" ꯒꯦꯠꯁꯕꯤꯅ ꯐꯝꯂꯝꯕꯅꯤ꯫ "ꯂꯝꯕꯤꯗ ꯀꯔꯤ ꯀꯔꯤ ꯈꯨꯗꯣꯡꯊꯤꯕ ꯊꯣꯛꯈꯤ ꯍꯥꯏꯕꯗꯨ ꯎꯔꯕ꯭ꯔꯥ?" ꯅꯤꯛꯅ, "ꯅꯪꯅ ꯒꯥꯔꯤꯅ ꯊꯣꯝꯂꯝꯕ ꯅꯨꯄꯤꯗꯨ ꯁꯤꯔꯦ, ꯀꯔꯝ ꯇꯧꯅ ꯅꯪꯅ ꯃꯗꯨ ꯇꯧꯔꯤꯕꯅꯣ?" ꯍꯥꯏꯅ ꯀꯟꯅ ꯁꯥꯎꯅ ꯉꯥꯡꯂꯝꯃꯤ꯫ ꯒꯦꯠꯁꯕꯤꯅ, "ꯑꯩ ꯈꯪꯏ ꯃꯗꯨ ꯑꯩꯒꯤ ꯑꯁꯣꯏꯕꯅꯤ ꯍꯥꯏꯕ꯫ ꯅꯨꯄꯤꯗꯨ ꯆꯦꯟꯊꯣꯔꯛꯄꯅꯤ ꯑꯩꯈꯣꯏꯗ ꯀꯔꯤꯅꯣ ꯑꯃ ꯍꯥꯏꯅꯕꯒꯤꯗꯃꯛꯇ, ꯑꯗꯨꯕꯨ ꯒꯥꯔꯤꯗꯨ ꯌꯥꯝꯅ ꯌꯥꯡꯈꯤꯕꯅ ꯃꯗꯨꯒꯤ ꯈꯨꯗꯣꯡꯊꯤꯕꯗꯨ ꯊꯣꯛꯈꯤꯕꯅꯤ꯫" ꯃꯍꯥꯛꯅ ꯍꯥꯏꯔꯒ ꯉꯥꯏꯍꯥꯛ ꯂꯦꯞꯇꯨꯅ, "ꯑꯩꯅ ꯈꯥꯝꯅꯕ ꯍꯣꯠꯅꯕꯅꯤ, ꯑꯗꯨꯕꯨ ꯉꯝꯍꯧꯗꯦ꯫" ꯅꯤꯛꯅ, "ꯒꯥꯔꯤ ꯑꯗꯨ ꯗꯦꯁꯤꯅ ꯊꯧꯕ꯭ꯔꯥ?" ꯒꯦꯠꯁꯕꯤꯅ ꯑꯩꯅ ꯊꯧꯕꯅꯤ꯫ ꯑꯩꯈꯣꯏ ꯅ꯭ꯌꯨ ꯌꯣꯔꯛ ꯊꯥꯗꯣꯛꯂꯝꯗꯨꯅ ꯒꯥꯔꯤ ꯊꯧꯗꯨꯅ ꯂꯥꯛꯄ ꯃꯇꯝꯗ ꯗꯦꯁꯤ ꯑꯁꯥꯎꯕꯒ ꯂꯣꯏꯅꯅ ꯂꯥꯛꯈꯤ꯫ ꯃꯍꯥꯛꯅ ꯈꯟꯈꯤ ꯒꯥꯔꯤ ꯊꯧꯔꯕꯗꯤ ꯑꯁꯥꯎꯕꯗꯨ ꯐꯥꯊꯒꯅꯤ ꯍꯥꯏꯅ꯫ ꯑꯗꯨꯒ ꯅꯨꯄꯤꯗꯨ ꯑꯩꯈꯣꯏꯗ ꯆꯦꯟꯁꯤꯜꯂꯛꯄꯅꯤ꯫ ꯃꯗꯨ ꯌꯥꯝꯅ ꯊꯨꯅ ꯊꯣꯛꯈꯤꯕ ꯊꯧꯗꯣꯛꯅꯤ꯫ ꯃꯗꯨ ꯃꯍꯥꯛꯀꯤ ꯃꯔꯥꯜ ꯅꯠꯇꯦ꯫ ꯀꯅꯥꯝꯇꯅ ꯈꯪꯗꯦ ꯗꯦꯁꯤꯅ ꯊꯧꯕꯅꯤ ꯍꯥꯏꯕ, ꯑꯩꯕꯨ ꯊꯥꯖꯧ꯫ ꯅꯤꯛꯅ, ꯖꯦ, ꯅꯪ ꯌꯨꯝꯗ ꯆꯠꯂꯣ ꯑꯗꯨꯒ ꯄꯣꯊꯥꯔꯨꯔꯣ꯫ ꯒꯦꯠꯁꯕꯤꯅ, ꯑꯩ ꯃꯐꯝꯁꯤꯗꯩꯁꯤꯗ ꯉꯥꯏꯈꯤꯒꯦ꯫ ꯅꯤꯛꯅ, ꯅꯠꯇꯦ, ꯃꯗꯨ ꯑꯐꯕ ꯋꯥꯈꯜ ꯅꯠꯇꯦ꯫ ꯒꯦꯠꯁꯕꯤꯅ, ꯅꯨꯡꯊꯤꯟꯗ ꯊꯣꯛꯈꯤꯕ ꯊꯕꯛ ꯑꯗꯨ ꯑꯐꯕ ꯊꯕꯛ ꯅꯠꯇꯦ꯫ ꯇꯣꯝꯅ ꯀꯔꯤꯒꯨꯝꯕ ꯇꯝꯊꯤꯕ ꯊꯕꯛ ꯗꯦꯁꯤꯗ ꯇꯧꯔꯛꯂꯕꯗꯤ ꯑꯩ ꯃꯍꯥꯛ ꯄꯨꯗꯨꯅ ꯆꯠꯈꯤꯒꯦ, ꯑꯗꯨꯒꯤꯗꯃꯛꯇ ꯑꯩ ꯉꯥꯏꯈꯤꯒꯦ꯫ ꯅꯤꯛꯅ, ꯇꯣꯝꯅ ꯃꯗꯨ ꯀꯔꯤꯁꯨ ꯇꯧꯔꯛꯂꯣꯏ꯫ ꯒꯦꯠꯁꯕꯤꯅ, ꯑꯩ ꯃꯍꯥꯛ ꯊꯥꯖꯗꯦ꯫ ꯅꯤꯛꯅ, ꯐꯔꯦ, ꯅꯪ ꯁꯤꯗꯩꯁꯤꯗ ꯂꯩꯔꯝꯃꯨ, ꯑꯩ ꯀꯔꯤ ꯀꯔꯤ ꯊꯣꯛꯂꯤꯕꯅꯣ ꯍꯥꯏꯕꯗꯨ ꯌꯦꯡꯂꯨꯈꯤꯒꯦ ꯍꯥꯏꯗꯨꯅ ꯆꯪꯈꯤ꯫ ꯂꯣꯟꯅ ꯌꯦꯡꯕ ꯃꯇꯝꯗ ꯇꯣꯝꯅ ꯗꯦꯁꯤꯗ, ꯃꯍꯥꯛꯅ ꯂꯝꯕꯤꯗ ꯆꯦꯟꯊꯣꯔꯛꯄꯗꯒꯤ ꯁꯣꯏꯕꯅꯤ, ꯅꯪꯒꯤ ꯑꯁꯣꯏꯕ ꯅꯠꯇꯦ꯫ ꯑꯩꯅ ꯃꯗꯨ ꯌꯦꯡꯁꯤꯟꯒꯅꯤ꯫ ꯀꯩꯁꯨꯝꯇ ꯈꯜꯂꯨꯒꯅꯨ, ꯑꯩꯈꯣꯏ ꯃꯐꯝ ꯑꯁꯤ ꯊꯥꯗꯣꯛꯅꯕ ꯐꯣꯟ ꯇꯧꯒꯦ ꯍꯥꯏꯗꯨꯅ ꯊꯦꯝꯖꯤꯟꯕꯗꯨ ꯎꯔꯝꯃꯤ꯫ ꯃꯗꯨ ꯎꯔꯨꯕꯗꯒꯤ ꯅꯤꯛ ꯍꯥꯟꯅ ꯌꯨꯝꯗ ꯌꯧꯔꯛꯇꯨꯅ ꯒꯦꯠꯁꯕꯤ ꯍꯜꯂꯛꯄ ꯉꯥꯏꯔꯝꯃꯤ꯫ ꯒꯦꯠꯁꯕꯤ ꯍꯜꯂꯛꯄ ꯎꯕ ꯃꯇꯝꯗ ꯅꯤꯛ ꯆꯪꯁꯤꯜꯂꯛꯇꯨꯅ, ꯀꯩꯁꯨꯝꯇ ꯇꯧꯗ꯭ꯔꯕ꯭ꯔꯥ? ꯒꯦꯠꯁꯕꯤꯅ, ꯀꯩꯁꯨꯝꯇ ꯇꯧꯗ꯭ꯔꯦ꯫ ꯄꯨꯡ 4ꯗ ꯃꯍꯥꯛ ꯊꯣꯡꯅꯥꯎꯗ ꯊꯣꯛꯂꯛꯂꯝꯃꯤ꯫ ꯃꯐꯝ ꯑꯗꯨꯗ ꯂꯦꯞꯇꯨꯅ ꯃꯩ ꯃꯨꯊꯠꯈꯤ꯫ ꯅꯤꯛꯅ ꯎꯈꯤꯕꯁꯤꯡꯗꯨ ꯍꯥꯏꯗꯣꯛꯁꯤꯔꯥ ꯍꯥꯏꯅ ꯈꯟꯈꯤ, ꯑꯗꯨꯕꯨ ꯍꯥꯏꯗꯣꯛꯈꯤꯗꯦ꯫ ꯅꯤꯛꯅ, ꯖꯦ, ꯅꯪ ꯀꯔꯤ ꯊꯣꯛꯈꯤꯕꯅꯣ ꯍꯥꯏꯕꯗꯨ ꯈꯪꯂꯤꯕꯅꯤ꯫ ꯅꯪ ꯆꯦꯟꯈ꯭ꯔꯣ꯫ ꯉꯁꯤ ꯅꯨꯃꯤꯗꯥꯡꯁꯤꯗꯩꯁꯤꯗ ꯅꯪꯒꯤ ꯒꯥꯔꯤꯗꯨ ꯁꯣꯏꯗꯅ ꯊꯤꯔꯛꯂꯒꯅꯤ꯫ ꯒꯦꯠꯁꯕꯤꯅ, ꯆꯦꯟꯈꯤꯕ ꯍꯥꯏꯕ? ꯑꯩ ꯍꯧꯖꯤꯛ ꯃꯗꯨ ꯉꯝꯂꯣꯏ꯫ ꯅꯤꯛꯅ, ꯖꯦ, ꯅꯨꯄꯤ ꯑꯃ ꯁꯤꯈ꯭ꯔꯦ ꯍꯥꯏꯕꯗꯨ ꯅꯪꯁꯨ ꯈꯪꯕ ꯅꯠꯇ꯭ꯔꯥ? ꯒꯦꯠꯁꯕꯤꯅ, ꯗꯦꯁꯤꯅ ꯑꯌꯨꯛꯇ ꯐꯣꯟ ꯇꯧꯔꯛꯀꯅꯤ, ꯑꯩꯈꯣꯏ ꯁꯤꯟꯅꯔꯦ ꯄꯨꯟꯅ ꯆꯦꯟꯃꯤꯟꯅꯈꯤꯅꯕ꯫ ꯃꯍꯥꯛ ꯈꯟꯕꯒꯤ ꯃꯇꯝ ꯈꯔ ꯗꯔꯀꯥꯔ ꯑꯣꯏ ꯍꯥꯏꯗꯨꯅ ꯅꯤꯛꯅ ꯍꯥꯏꯕ ꯋꯥ ꯑꯃꯠꯇ ꯇꯥꯗꯅ ꯆꯪꯒꯦ ꯇꯧꯕ ꯃꯇꯝꯗ, ꯅꯤꯛ, ꯅꯪ ꯑꯩꯒ ꯉꯥꯏꯃꯤꯟꯅꯒꯗ꯭ꯔꯥ? ꯅꯨꯃꯤꯠꯁꯨ ꯊꯣꯛꯂꯛꯑꯦ꯫ ꯑꯗꯨ ꯍꯥꯏꯕꯗꯒꯤ ꯅꯤꯛꯁꯨ ꯆꯪꯈꯤ꯫ ꯃꯗꯨꯒꯤ ꯅꯨꯃꯤꯗꯥꯡꯗꯨꯗ ꯑꯁꯦꯡꯕ ꯄꯨꯝꯅꯃꯛ ꯑꯔꯣꯏꯕ ꯑꯣꯏꯅ ꯂꯤꯊꯣꯛꯈꯤ꯫ ꯗꯦꯟ ꯀꯣꯗꯤꯒꯤ ꯏ ꯃꯔꯤ ꯃꯇꯥ ꯀꯔꯝꯅ ꯑꯣꯏꯈꯤ, ꯂꯥꯟꯒꯤ ꯃꯇꯥꯡ, ꯑꯣꯛꯁꯐꯣꯔꯗꯀꯤ ꯃꯇꯥꯡ, ꯋꯨꯜꯐꯁ ꯑꯦꯟ ꯕꯤꯖꯤꯅꯦꯁꯇ ꯀꯔꯝꯅ ꯌꯥꯎꯈꯤ, ꯑꯗꯨꯒ ꯒꯦꯠꯁꯕꯤꯒꯤ ꯋꯥꯈꯜꯂꯣꯟꯁꯤ ꯃꯌꯥꯝꯗꯒꯤ ꯇꯣꯞ ꯇꯣꯞꯄ ꯑꯃꯅꯤ꯫ ꯃꯍꯥꯛꯀꯤ ꯑꯗꯨꯒꯨꯝꯕ ꯋꯥꯈꯜꯂꯣꯟꯒꯤ ꯈꯨꯗꯣꯜ ꯑꯗꯨ ꯃꯤ ꯑꯃꯠꯇꯗ ꯐꯪꯕ ꯉꯝꯂꯔꯣꯏ꯫ ꯒꯦꯠꯁꯕꯤꯅ, ꯑꯩꯒꯤ ꯄꯨꯟꯁꯤꯁꯦ ꯗꯦꯁꯤꯒ ꯂꯩꯃꯤꯟꯅꯕ ꯄꯥꯝꯃꯤ꯫ ꯑꯩ ꯃꯥꯒ ꯀꯔꯝ ꯇꯧꯅ ꯂꯨꯍꯣꯡꯒꯅꯤ ꯍꯥꯏꯅ ꯀꯟꯅ ꯍꯣꯠꯅꯔꯤꯕꯅꯤ꯫ ꯅꯤꯛꯅ, ꯅꯪꯅ ꯗꯦꯁꯤꯗ ꯏꯈꯤꯕ ꯆꯤꯊꯤꯗꯨ ꯀꯔꯤꯅꯣ? ꯒꯦꯠꯁꯕꯤꯅ, ꯑꯩ ꯃꯥꯗ ꯉꯥꯏꯅꯕ ꯍꯥꯏꯈꯤ꯫ ꯑꯩ ꯀꯔꯤꯒꯨꯝꯕ ꯊꯕꯛ ꯑꯃ ꯇꯧꯔꯤ꯫ ꯑꯩ ꯅꯍꯥꯛꯀ ꯂꯨꯍꯣꯡꯒꯅꯤ ꯍꯥꯏꯅ ꯈꯜꯂꯤ꯫ ꯋꯤꯜꯁꯟ ꯅꯣꯡꯃꯩ ꯑꯃ ꯂꯧꯊꯣꯛꯇꯨꯅ ꯀꯅꯥꯒꯨꯝꯕ ꯑꯃ ꯍꯥꯠꯅꯅꯕꯒꯤꯗꯃꯛꯇ ꯁꯤꯡꯂꯤ꯫ ꯒꯦꯠꯁꯕꯤ ꯑꯃꯁꯨꯡ ꯅꯤꯛ ꯐꯝꯃꯤꯟꯅꯔꯤꯉꯩ ꯃꯇꯝꯗ ꯍꯣꯔꯖꯣꯛ ꯆꯪꯂꯛꯇꯨꯅ ꯆꯤꯀꯥꯒꯣꯒꯤ ꯐꯣꯟ ꯂꯥꯛꯑꯦ ꯍꯥꯏꯔꯝꯃꯤ꯫ ꯒꯦꯠꯁꯕꯤꯅ ꯍꯧꯖꯤꯛ ꯄꯥꯏꯔꯔꯣꯏ, ꯄꯥꯔꯁꯣꯅꯦꯜ ꯀꯣꯜ ꯑꯃꯈꯛ ꯂꯥꯛꯂꯕ ꯀꯥꯟꯗ ꯍꯥꯏꯔꯛꯎ꯫ ꯃꯇꯝꯗꯨꯗ ꯅꯨꯄꯥ ꯑꯃ ꯂꯥꯛꯇꯨꯅ ꯄꯨꯈ꯭ꯔꯤꯗꯨ ꯁꯦꯡꯗꯣꯛꯅꯕ ꯍꯥꯏꯔꯛꯂꯝꯃꯤ꯫ ꯒꯦꯠꯁꯕꯤꯅ ꯉꯁꯤꯗꯤ ꯁꯦꯡꯗꯣꯛꯂꯔꯣꯏ, ꯌꯥꯝꯅ ꯐꯖꯔꯤ꯫ ꯅꯤꯛ, ꯌꯦꯡꯉꯨ, ꯄꯨꯈ꯭ꯔꯤꯁꯤ ꯀꯥꯂꯦꯟ ꯊꯥ ꯑꯁꯤꯗ ꯑꯃꯨꯛ ꯐꯥꯎꯕ ꯁꯤꯖꯤꯟꯅꯗ꯭ꯔꯤꯕꯅꯤ, ꯏꯔꯣꯏꯔꯨꯁꯤ꯫ ꯑꯗꯨꯒ ꯍꯣꯔꯖꯣꯛꯇꯅ ꯐꯣꯟ ꯑꯗꯨ ꯄꯨꯈ꯭ꯔꯤ ꯃꯅꯥꯛꯇ ꯄꯨꯔꯛꯅꯕ ꯍꯥꯏꯈꯤ꯫ ꯅꯤꯛꯅ ꯑꯩ ꯆꯠꯂꯒꯦ ꯖꯦ, ꯑꯩ ꯊꯕꯛ ꯂꯩ꯫ ꯒꯦꯠꯁꯕꯤꯅ ꯑꯩ ꯈꯪꯉꯤ, ꯐꯔꯦ, ꯑꯩ ꯊꯤꯟꯗꯣꯛꯀꯦ ꯍꯥꯏꯗꯨꯅ ꯊꯤꯟꯗꯣꯛꯂꯛꯏ꯫ ꯅꯤꯛꯅ ꯑꯩ ꯁꯣꯏꯗꯅ ꯅꯪꯗ ꯐꯣꯟ ꯇꯧꯔꯛꯀꯦ꯫ ꯒꯦꯠꯁꯕꯤꯅ ꯎꯝ ꯇꯧꯔꯛꯑꯣ, ꯑꯣꯜ ꯁ꯭ꯄꯣꯔꯠ꯫ ꯗꯦꯁꯤꯅꯁꯨ ꯐꯣꯟ ꯇꯧꯔꯛꯀꯅꯤ ꯊꯥꯖꯩ꯫ ꯅꯤꯛ ꯈꯤꯇꯪ ꯊꯥꯖꯗꯕꯒꯤ ꯃꯑꯣꯡ ꯇꯧꯗꯨꯅ ꯍꯣꯏ, ꯑꯩꯁꯨ ꯇꯧꯔꯛꯀꯅꯤ ꯍꯥꯏꯅ ꯈꯜꯂꯤ꯫ ꯅꯤꯛ ꯒꯦꯠꯁꯕꯤꯗ ꯒꯨꯗ ꯕꯥꯏ ꯍꯥꯏꯔꯝꯗꯨꯅ ꯃꯈꯥꯗ ꯀꯨꯝꯊꯔꯛꯏ꯫ ꯅꯤꯛ ꯈꯔ ꯆꯠꯂꯕ ꯃꯇꯨꯡꯗ, ꯖꯦ, ꯃꯈꯣꯏꯁꯤꯡꯁꯦ ꯐꯠꯇꯕ ꯉꯥꯛꯇꯅꯤ꯫ ꯅꯪꯗꯤ ꯃꯒꯨꯟ ꯂꯩꯕ ꯃꯤꯅꯤ, ꯅꯪꯅ ꯄꯨꯜꯂꯤꯕꯁꯤꯡꯗꯨꯗꯤ ꯐꯠꯇꯕ ꯃꯤ ꯉꯥꯛꯇꯅꯤ ꯍꯥꯏꯗꯨꯅ ꯈꯨꯠ ꯊꯥꯡꯒꯠꯂꯤ꯫ ꯒꯦꯠꯁꯕꯤꯅꯁꯨ ꯅꯣꯛꯐꯦꯠ ꯇꯧꯅ ꯈꯨꯠ ꯊꯥꯡꯒꯠꯂꯛꯏ꯫ ꯒꯦꯠꯁꯕꯤ ꯏꯔꯣꯏꯔꯤꯉꯩ ꯃꯇꯝꯗ ꯐꯣꯟ ꯑꯃ ꯂꯥꯛꯏ꯫ ꯒꯦꯠꯁꯕꯤ ꯍꯔꯥꯎꯅ ꯄꯨꯈ꯭ꯔꯤꯗꯒꯤ ꯀꯥꯈꯠꯂꯛꯏ꯫ ꯍꯣꯔꯖꯣꯛꯅ ꯐꯣꯟ ꯑꯗꯨ ꯄꯥꯏꯗꯨꯅ, ꯅꯪꯅ ꯐꯣꯟ ꯇꯧꯔꯛꯄꯁꯦ ꯒꯦꯠꯁꯕꯤꯅ ꯁꯣꯏꯗꯅ ꯍꯔꯥꯎꯒꯅꯤ꯫ ꯑꯁꯨꯝꯅ ꯋꯥꯔꯤ ꯁꯥꯟꯅꯔꯤꯉꯩ ꯃꯇꯝꯗ ꯋꯤꯜꯁꯟꯅ ꯒꯦꯠꯁꯕꯤꯗ ꯇꯨꯡꯂꯣꯝꯗꯒꯤ ꯅꯣꯡꯃꯩꯅ ꯀꯥꯞꯂꯛꯏ꯫ ꯒꯦꯠꯁꯕꯤ ꯗꯦꯁꯤꯒꯤ ꯌꯨꯝ ꯌꯦꯡꯗꯨꯅ ꯗꯦꯁꯤ ꯀꯧꯗꯨꯅ ꯄꯨꯈ꯭ꯔꯤꯗ ꯑꯃꯨꯛ ꯇꯥꯈꯤ꯫ ꯋꯤꯜꯁꯟꯁꯨ ꯃꯁꯥ ꯃꯊꯟꯇ ꯀꯥꯞꯇꯨꯅ ꯁꯤꯖꯤꯟꯅꯕ ꯇꯧꯖꯈꯤ꯫ ꯐꯣꯟ ꯇꯧꯔꯛꯂꯤꯕꯗꯨ ꯗꯦꯁꯤ ꯑꯣꯏꯔꯝꯗ꯭ꯔꯦ, ꯅꯤꯛ ꯑꯣꯏꯔꯝꯃꯤ꯫ ꯅꯤꯛꯁꯨ ꯃꯈꯣꯜ ꯑꯗꯨ ꯇꯥꯔꯗꯨꯅ ꯀꯩꯗꯧꯔꯒꯦ ꯍꯥꯏꯅ ꯄꯥꯈꯠꯇꯨꯅ ꯌꯥꯝꯅ ꯀꯟꯅ ꯍꯪꯂꯛꯈꯤ꯫ ꯋꯤꯜꯁꯟꯗꯨ ꯃꯁꯥ ꯃꯊꯟꯇ ꯅꯣꯡꯃꯩꯅ ꯀꯥꯞꯇꯨꯅ ꯁꯤꯖꯒꯦ ꯇꯧꯕꯗꯨ ꯍꯣꯔꯖꯣꯛꯅ ꯍꯥꯟꯅ ꯀꯥꯞꯇꯨꯅ ꯍꯥꯠꯈꯤ꯫ ꯅꯤꯛꯅ ꯑꯩ ꯅꯤꯡꯁꯤꯡꯂꯤ, ꯒꯦꯠꯁꯕꯤ ꯁꯤꯕ ꯃꯇꯝꯗ ꯄꯨꯂꯤꯁ ꯀꯌꯥ ꯑꯃꯅ ꯗ꯭ꯔꯤꯜ ꯇꯧꯕ, ꯐꯣꯇꯣꯒ꯭ꯔꯥꯐꯔꯁ, ꯇꯦꯕ꯭ꯂꯣꯏꯗ ꯔꯤꯄꯣꯔꯇꯔꯁ ꯀꯌꯥ ꯑꯃ ꯄꯨꯟꯈꯤ꯫ ꯈꯕꯔꯒꯤ ꯍꯦꯗꯂꯥꯏꯟꯁꯤꯡꯁꯨ ꯑꯋꯥꯕ ꯉꯥꯛꯇ ꯉꯥꯏꯈꯤ, ꯒꯦꯠꯁꯕꯤ ꯁꯤꯕꯒꯤ ꯉꯥꯛꯇ ꯉꯥꯏꯈꯤ꯫ ꯃꯍꯥꯛꯅ ꯃꯔꯇꯜ ꯒꯥꯔꯤꯅ ꯊꯣꯝꯗꯨꯅ ꯆꯦꯟꯈꯤꯕꯗꯒꯤ ꯊꯣꯛꯄꯅꯤ ꯍꯥꯏꯅ꯫ ꯑꯗꯨꯝꯅ ꯄꯥꯎ ꯐꯣꯡꯅꯔꯛꯄꯗꯨꯗ ꯅꯤꯛ ꯀꯔꯤꯁꯨ ꯍꯥꯏꯅꯅꯕ ꯑꯃꯠꯇ ꯂꯩꯈꯤꯗꯦ꯫ ꯑꯗꯨꯕꯨ ꯃꯈꯣꯏ ꯃꯌꯥꯝꯅ ꯍꯥꯏꯔꯤꯕꯁꯤꯡꯗꯨ ꯑꯔꯥꯟꯕ ꯉꯥꯛꯇꯅꯤ꯫ ꯗꯦꯁꯤ ꯍꯣꯏꯗ ꯅꯤꯛꯅ ꯐꯣꯟ ꯇꯧꯗꯨꯅ ꯑꯩ ꯃꯍꯥꯛꯀꯤ ꯃꯔꯤ ꯃꯇꯥꯅꯤ, ꯗꯦꯁꯤꯒ ꯋꯥꯔꯤ ꯁꯥꯟꯅꯕ ꯌꯥꯒꯗ꯭ꯔꯥ ꯍꯥꯏꯅ ꯐꯣꯟ ꯇꯧꯈꯤ꯫ ꯑꯗꯨꯕꯨ ꯃꯍꯥꯛꯀꯤ ꯃꯤꯅ ꯐꯣꯟ ꯄꯥꯏꯔꯛꯇꯨꯅ ꯃꯈꯣꯏ ꯃꯐꯝ ꯑꯁꯤꯗꯩꯁꯤꯗ ꯂꯩꯇ꯭ꯔꯦ ꯍꯥꯏꯅ ꯈꯨꯝꯂꯛꯈꯤ꯫ ꯅꯤꯛꯅ ꯅꯪꯅ ꯃꯉꯣꯟꯗ ꯍꯥꯏꯌꯨ, ꯍꯌꯦꯡ ꯒꯦꯠꯁꯕꯤꯒꯤ ꯃꯊꯧ ꯃꯉꯝ ꯄꯥꯡꯊꯣꯛꯂꯒꯅꯤ ꯍꯥꯏꯅ꯫ ꯐꯣꯟ ꯄꯥꯏꯔꯛꯂꯤꯕ ꯅꯨꯄꯥꯗꯨꯅ ꯃꯈꯣꯏ ꯆꯠꯈ꯭ꯔꯦ꯫ ꯅꯤꯛꯅ ꯃꯈꯣꯏ ꯀꯗꯥꯏꯗ ꯆꯠꯈ꯭ꯔꯤꯕ, ꯀꯔꯝꯕ ꯃꯇꯝꯗ ꯑꯃꯨꯛ ꯍꯜꯂꯛꯀꯗꯧꯔꯤꯕ? ꯐꯣꯟ ꯄꯥꯏꯔꯛꯂꯤꯕ ꯅꯨꯄꯥꯗꯨꯅ ꯃꯈꯣꯏ ꯑꯃꯨꯛ ꯍꯟꯅ ꯍꯜꯂꯛꯂꯔꯣꯏ ꯍꯥꯏꯅ ꯈꯨꯝꯂꯛꯈꯤ꯫ ꯅꯤꯛꯅ ꯅꯪ ꯃꯍꯥꯛꯇ ꯍꯥꯏꯌꯨ, ꯃꯍꯥꯛ ꯃꯐꯝ ꯑꯁꯤꯗꯩꯁꯤꯗ ꯂꯥꯛꯄ ꯌꯥꯎꯕ ꯁꯣꯏꯗꯅ ꯄꯥꯝꯒꯅꯤ꯫ ꯃꯉꯣꯟꯗ ꯃꯦꯁꯦꯖ ꯄꯤꯌꯨ, ꯅꯠꯇ꯭ꯔꯒ ꯑꯩ ꯃꯥꯒ ꯋꯥꯔꯤ ꯁꯥꯟꯅꯒꯦ꯫" ꯇꯣꯝꯅ ꯉꯛ ꯍꯥꯏꯔꯛꯄꯗꯒꯤ ꯐꯣꯟ ꯄꯥꯏꯔꯤꯕ ꯅꯨꯄꯥꯗꯨꯅ ꯃꯈꯥ ꯇꯥꯅ ꯃꯈꯣꯏꯒ ꯄꯥꯎ ꯐꯥꯎꯅꯕ ꯉꯝꯂꯔꯣꯏ ꯍꯥꯏꯅ ꯈꯨꯝꯂꯛꯈꯤ꯫ ꯗꯦꯁꯤ ꯑꯃꯁꯨꯡ ꯇꯣꯝ ꯃꯈꯣꯏ ꯃꯤꯒꯤꯗꯃꯛꯇ ꯀꯔꯤꯁꯨ ꯈꯟꯗꯕꯅꯤ꯫ ꯃꯈꯣꯏꯒꯤ ꯄꯣꯠꯆꯩ ꯑꯃꯁꯨꯡ ꯃꯈꯣꯏꯒ ꯂꯩꯃꯤꯟꯅꯔꯝꯕ ꯃꯤꯁꯤꯡ ꯂꯣꯏꯅ ꯍꯨꯟꯗꯣꯛꯂꯝꯗꯨꯅ ꯃꯈꯣꯏꯒꯤ ꯍꯥꯟꯅꯒꯤ ꯃꯐꯝꯗꯨꯗ ꯑꯃꯨꯛ ꯍꯟꯈꯤ꯫ ꯒꯦꯠꯁꯕꯦꯒꯤ ꯃꯊꯧ ꯃꯉꯝ ꯂꯣꯏꯁꯤꯟꯕ ꯃꯇꯝꯗ ꯃꯤꯑꯣꯏ ꯀꯌꯥ ꯑꯃ ꯂꯥꯛꯈꯤ, ꯑꯗꯨꯕꯨ ꯗꯦꯁꯤꯒꯤ ꯃꯐꯝꯗꯒꯤ ꯒꯦꯠꯁꯕꯦꯒꯤꯗꯃꯛꯇ ꯂꯩ ꯑꯃ ꯐꯥꯎꯕ ꯊꯥꯗꯈꯤꯗꯦ꯫ ꯒꯦꯠꯁꯕꯦ ꯁꯤꯈ꯭ꯔꯕ ꯃꯇꯨꯡꯗ ꯅꯤꯛ ꯑꯃꯨꯛ ꯍꯟꯅ ꯅ꯭ꯌꯨ ꯌꯣꯔꯛ ꯍꯩꯅꯍꯟꯗꯕ ꯍꯧꯈ꯭ꯔꯦ꯫ ꯃꯍꯥꯛꯅ ꯅ꯭ꯌꯨ ꯌꯣꯔꯛꯀꯤ ꯑꯔꯣꯏꯕ ꯅꯨꯃꯤꯗꯥꯡ ꯑꯃꯗ ꯒꯦꯠꯁꯕꯦꯒꯤ ꯌꯨꯝꯗ ꯂꯥꯛꯈꯤ, ꯑꯗꯨꯕꯨ ꯋꯨꯜꯐꯁꯥꯏꯟꯒꯤ ꯃꯤꯑꯣꯏꯁꯤꯡꯅ ꯃꯐꯝ ꯑꯗꯨꯗ ꯂꯩꯔꯝꯕ ꯈꯨꯗꯤꯡꯃꯛ ꯂꯣꯏꯅ ꯄꯨꯈ꯭ꯔꯦ꯫ ꯑꯁꯨꯝꯅ ꯃꯍꯥꯛꯀꯤ ꯋꯥꯔꯤꯗꯨ ꯏꯕ ꯂꯣꯏꯁꯤꯟꯗꯨꯅ ꯐꯥꯖꯤꯜꯂꯤ꯫ ꯂꯥꯏꯔꯤꯛ ꯑꯗꯨꯒꯤ ꯃꯃꯤꯡꯅ ꯒꯦꯠꯁꯕꯦ ꯕꯥꯏ ꯅꯤꯛ ꯀꯦꯔꯥꯋꯦ, ꯑꯗꯨꯒ ꯑꯃꯨꯛ ꯗ ꯒ꯭ꯔꯦꯠ ꯍꯥꯞꯆꯤꯟꯗꯨꯅ ꯗ ꯒ꯭ꯔꯦꯠ ꯒꯦꯠꯁꯕꯦ ꯍꯥꯏꯅ ꯑꯃꯨꯛ ꯊꯣꯟꯈꯤ꯫